ꯃꯆꯥ ꯀꯥꯏꯅ ꯃꯩꯁꯛꯅ ꯂꯥꯡꯇꯛꯅꯅ ꯂꯩꯔꯤꯉꯩꯗ ꯁꯣꯡꯄꯥꯗꯨ ꯃꯥꯂꯦꯝ ꯇꯥꯏꯕꯪꯄꯥꯜ ꯑꯁꯤꯗ ꯑꯃꯨꯛ ꯍꯟꯅ ꯍꯤꯡꯂꯨꯕꯒꯤ ꯃꯊꯧ ꯇꯥꯗꯦ꯫ ꯃꯍꯥꯛꯀꯤ ꯂꯣꯏꯅꯕꯤ ꯑꯣꯏꯔꯤꯕꯤ ꯁꯣꯡꯅꯨ ꯑꯗꯨꯁꯨ ꯃꯇꯝ ꯈꯔꯒꯤ ꯃꯃꯥꯡꯗ ꯂꯩꯈꯤꯗꯕꯒꯤ ꯆꯩꯅꯥꯈꯣꯜ ꯑꯗꯨ ꯀꯣꯛꯇ꯭ꯔꯤꯉꯩꯗ ꯃꯆꯥꯅꯨꯄꯥ ꯇꯣꯝꯄꯣꯛ ꯆꯣꯊꯦ ꯑꯁꯤꯕꯨ ꯃꯤ ꯃꯔꯛ ꯁꯥ ꯃꯔꯛ ꯃꯈꯨꯠ ꯏꯁꯥꯡ ꯁꯥꯡꯕ ꯖꯤꯕ ꯈꯔ ꯑꯃꯅ ꯐꯥꯔꯒ ꯄꯨꯈꯤꯕꯗꯨꯗ ꯃꯍꯥꯛ ꯑꯗꯨ ꯊꯃꯣꯏ ꯑꯗꯨ ꯐꯥꯖꯤꯟꯕ ꯉꯝꯗꯅ ꯋꯥꯡꯂꯕ ꯆꯤꯡꯗꯣꯟꯗꯨꯗꯒꯤ ꯂꯣꯈꯥ ꯇꯝꯅ ꯆꯣꯡꯊꯔꯒꯦ ꯍꯥꯏꯗꯨꯅ ꯁꯦꯝ ꯁꯥꯈ꯭ꯔꯦ꯫ ꯊꯪꯅꯕ ꯃꯤꯀꯨꯞꯇ ꯐꯜ ꯂꯥꯎꯅ ꯆꯣꯡꯊꯈꯤꯔꯝꯃꯤ꯫ ꯑꯗꯨꯕꯨ ꯑꯁꯣꯝꯗꯅ ꯆꯣꯊꯦ ꯑꯗꯣ ꯂꯥꯏ ꯈꯨꯠꯁꯥꯡꯕꯤꯒꯨꯝꯂꯕ ꯃꯈꯨꯠ ꯃꯁꯥ ꯏꯁꯥꯡ ꯁꯥꯡꯕꯤ ꯅꯨꯄꯤꯒꯤ ꯁꯕꯟ ꯃꯥꯟꯕꯗꯨꯅ ꯁꯣꯔꯣ ꯁꯣꯔꯣ ꯂꯥꯛꯇꯨꯅ ꯆꯤꯡꯁꯤꯜꯂꯒ ꯎꯃꯪ ꯑꯗꯨꯒꯤ ꯎꯔꯤ ꯋꯥꯔꯤꯗꯨꯅ ꯊꯜꯂꯕ ꯃꯐꯝ ꯑꯃꯗ ꯄꯨꯁꯤꯟꯈ꯭ꯔꯦ꯫ ꯃꯁꯥ ꯄꯨꯝꯅꯃꯛꯇ ꯎꯔꯤ ꯋꯥꯔꯤꯅ ꯌꯣꯝꯁꯤꯜꯂꯒ ꯂꯩꯈꯤꯔꯝꯃꯤ꯫ ꯑꯗꯨꯕꯨ ꯉꯥꯏꯍꯥꯛꯀꯤ ꯃꯇꯨꯡ ꯁꯣꯡꯄꯥ ꯑꯗꯨ ꯃꯃꯤꯠ ꯑꯗꯨ ꯄꯥꯡꯊꯣꯔꯛꯂꯝꯃꯤ꯫ ꯃꯍꯥꯛꯅ ꯍꯧꯖꯤꯛ ꯂꯩꯔꯝꯂꯤꯕ ꯃꯐꯝ ꯑꯁꯤꯗꯤ ꯄꯥꯛꯂꯕ ꯂꯝꯄꯥꯛ ꯑꯃꯈꯛꯇ ꯑꯣꯏꯔꯝꯂꯤ꯫ ꯉꯁꯥꯏ ꯃꯍꯥꯛꯅ ꯆꯣꯡꯊꯔꯛꯈꯤꯕꯗꯨꯗꯤ ꯂꯣꯛ ꯑꯃꯒꯤ ꯂꯣꯛꯆꯞ ꯑꯃꯗ ꯆꯣꯡꯊꯔꯛꯈꯤꯕꯅꯤ꯫ ꯋꯥꯡꯂꯕ ꯆꯤꯡꯗꯣꯜ ꯑꯃꯗꯒꯤ ꯃꯃꯤꯠ ꯃꯅꯥꯗꯨ ꯀꯣꯔꯣ ꯀꯣꯔꯣ ꯑꯣꯠꯂꯤ꯫ ꯃꯁꯥ ꯑꯁꯤꯕꯨ ꯍꯤꯡꯂꯤꯕ꯭ꯔꯥ ꯁꯤꯔꯕ꯭ꯔꯥ ꯍꯥꯏꯕꯗꯨ ꯃꯁꯥꯅ ꯈꯪꯖꯔꯝꯗꯦ꯫ ꯃꯆꯤꯜ ꯑꯁꯨ ꯑꯁꯨꯝꯅ ꯁꯣꯜꯂꯝꯃꯤ ꯁꯣꯡꯄꯥ ꯑꯗꯨ, "ꯑꯩꯁꯤꯕꯨ ꯃꯥꯂꯦꯝ ꯇꯥꯏꯕꯪꯄꯥꯜ ꯑꯁꯤ ꯊꯥꯗꯣꯛꯇꯨꯅ ꯀꯔꯝꯕ ꯇꯔꯪ ꯃꯔꯪꯗ ꯑꯃꯨꯛ ꯆꯠꯂꯕꯖꯥꯠꯅꯣ? ꯑꯩ ꯍꯤꯡꯂꯤꯗꯅ ꯁꯤꯗꯤ꯫" ꯑꯣ, ꯃꯈꯨꯠ ꯅꯥꯝꯃꯅ ꯃꯁꯥꯒꯤ ꯃꯐꯥꯏꯒꯜꯗ ꯁꯤꯛꯑꯒ ꯌꯦꯡꯉꯤ꯫ ꯆꯩꯅꯥꯈꯣꯜ ꯑꯗꯨ ꯐꯥꯎꯔꯤ꯫ "ꯑꯩ ꯑꯁꯤꯕꯃꯛꯇꯤ ꯅꯠꯇꯦ, ꯑꯩ ꯍꯤꯡꯂꯤꯗꯅ꯫ ꯑꯗꯨꯒ ꯑꯩꯅ ꯉꯁꯥꯏ ꯆꯣꯡꯊꯔꯛꯈꯤꯕꯗꯨꯅ ꯆꯞꯂꯕ ꯂꯣꯛꯆꯞꯇꯨꯗ ꯆꯣꯡꯊꯔꯛꯈꯤꯕꯅꯤ, ꯋꯥꯡꯂꯕ ꯆꯤꯡꯖꯥꯎꯗꯨꯗꯒꯤ꯫ ꯍꯧꯖꯤꯛ ꯑꯩꯅ ꯇꯥꯔꯛꯂꯤꯕꯁꯤꯅ ꯅꯥꯄꯤꯗꯨꯅ ꯁꯪꯅ ꯍꯧꯔꯕ, ꯃꯣꯟ ꯃꯣꯟ ꯂꯥꯎꯔꯕ ꯂꯝꯄꯥꯛ ꯑꯃꯒꯤ ꯃꯊꯛꯇ꯫ ꯑꯀꯣꯏꯕꯁꯤꯗꯅ ꯁꯪꯕꯥꯅꯔꯕ ꯎꯍꯩ ꯎꯄꯥꯜ ꯀꯌꯥ ꯑꯃꯁꯨ ꯍꯧꯔꯤꯕ꯫ ꯃꯁꯤꯕꯨ ꯀꯔꯤ ꯂꯝꯂꯩ ꯂꯝꯗꯝꯕꯨ ꯀꯧꯕꯖꯥꯠꯅꯣ? ꯑꯩꯗꯤ ꯀꯣꯛꯄꯨ ꯉꯥꯎꯔꯦꯗ꯫" ꯇꯁꯦꯡꯅꯃꯛꯇꯤ ꯃꯍꯥꯛꯅ ꯋꯥꯡꯂꯕ ꯆꯤꯡꯖꯥꯎꯗꯨꯗꯒꯤ ꯆꯣꯡꯊꯔꯛꯄꯗ ꯂꯩꯔꯤꯕ ꯃꯐꯝ ꯑꯁꯤ ꯂꯣꯛꯆꯞ ꯑꯣꯏꯅ ꯎꯔꯕꯁꯨ, ꯑꯗꯨꯃꯛ ꯅꯛꯁꯤꯜꯂꯛꯂꯕ ꯀꯥꯟꯗ ꯄꯥꯛꯂꯕ ꯂꯝꯄꯥꯛ ꯑꯣꯏꯅ ꯎꯔꯤꯕꯅꯤ꯫ ꯃꯤꯠꯅ ꯌꯦꯡꯕꯗꯗꯤ ꯀꯤꯔꯕ, ꯌꯥꯝꯅ ꯂꯨꯔꯕ ꯆꯞꯂꯕ ꯂꯣꯛꯆꯞ ꯑꯃꯒꯨꯝ ꯎꯕ꯫ ꯑꯗꯨ ꯃꯅꯥꯛ ꯌꯧꯁꯤꯜꯂꯨꯔꯕ ꯀꯥꯟꯗ ꯄꯥꯛꯂꯕ ꯅꯥꯄꯤꯅ ꯃꯣꯟ ꯃꯣꯟ ꯂꯥꯎꯔꯕ ꯂꯝꯄꯥꯛ ꯑꯃꯈꯛ ꯑꯣꯏꯅ ꯑꯣꯏꯔꯝꯂꯤ꯫ ꯃꯔꯥꯏꯕꯛ ꯐꯕꯅ ꯁꯣꯡꯄꯥ ꯑꯗꯨ ꯊꯋꯥꯏꯃꯛꯇꯤ ꯍꯤꯡꯍꯧꯔꯤ꯫ ꯃꯍꯥꯛꯀꯤ ꯃꯔꯥꯏꯕꯛ ꯆꯨꯝꯕꯅ ꯃꯄꯨ ꯃꯍꯥꯛꯅ ꯊꯧꯖꯥꯟꯕꯤꯗꯨꯅ ꯃꯍꯥꯛꯀꯤ ꯑꯔꯣꯏꯕ ꯍꯥꯏꯕꯗꯨ ꯑꯣꯏꯍꯟꯗ꯭ꯔꯤꯕꯅꯤ꯫ ꯀꯔꯤꯒꯨꯝꯕ ꯃꯤꯆꯝ ꯑꯃꯅ ꯆꯣꯡꯊꯕ ꯑꯣꯏꯕ ꯇꯥꯔꯕꯗꯤ ꯇꯔꯥꯏꯅ ꯃꯈꯥ ꯑꯁꯤ ꯌꯧꯔꯛꯄꯗ ꯏꯈꯦꯡ ꯇꯥꯅ ꯁꯤꯕ ꯇꯥꯔꯕꯅꯤ꯫ ꯑꯗꯨꯕꯨ ꯁꯣꯡꯄꯥ ꯑꯁꯤ ꯃꯐꯝ ꯑꯁꯤꯕꯨ ꯀꯣꯜꯂꯤꯕ ꯂꯥꯏ ꯑꯁꯤꯅ ꯀꯟꯕꯤꯗꯨꯅ ꯂꯝꯄꯥꯛ ꯑꯁꯤꯗ ꯇꯞꯅ ꯏꯔꯦꯟꯖꯅ ꯊꯥꯗꯔꯛꯈꯤꯕꯅꯤ꯫ ꯃꯃꯤꯠ ꯃꯅꯥꯗꯨ ꯀꯣꯔꯣ ꯀꯣꯔꯣ ꯑꯣꯜꯂꯤ, ꯑꯀꯣꯏꯕꯗꯨꯗ ꯀꯔꯤ ꯀꯔꯤ ꯂꯩꯔꯤꯒꯦ ꯍꯥꯏꯗꯅ꯫ ꯎꯄꯥꯜ ꯎꯄꯥꯜꯁꯤꯡ ꯑꯗꯨ ꯅꯠꯇꯅ ꯀꯅꯥꯁꯨ ꯎꯗꯦ꯫ ꯊꯪꯅꯕ ꯃꯤꯀꯨꯞꯇ ꯃꯍꯥꯛꯀꯤ ꯃꯆꯥꯅꯤꯄꯥ ꯁꯣꯊꯤ ꯑꯗꯨ ꯅꯤꯡꯁꯤꯡꯂꯛꯂꯝꯃꯤ꯫ ꯃꯈꯨꯠ ꯑꯅꯤ ꯑꯗꯨ ꯇꯥꯁꯤꯜꯂꯒ, "ꯏꯄꯥꯒꯤ ꯁꯣꯊꯤ, ꯏꯄꯥꯒꯤ ꯁꯣꯊꯤ" ꯍꯥꯏꯗꯅ ꯃꯥꯏꯀꯩ ꯁꯂꯥꯏ ꯈꯪꯗꯅ ꯂꯥꯎꯔꯤ, ꯈꯣꯡꯂꯤ꯫ ꯇꯁꯦꯡꯅ ꯍꯥꯏꯔꯕꯗ ꯁꯣꯊꯤꯅ ꯂꯩꯔꯤꯕ ꯎꯃꯪ ꯑꯗꯨꯒ ꯃꯐꯝ ꯑꯁꯤꯒꯗꯤ ꯈꯔꯗꯤ ꯊꯥꯞꯅꯔꯤ꯫ ꯃꯐꯝ ꯑꯁꯤꯅ ꯂꯩꯕꯥꯛ ꯂꯩꯔꯣꯜ ꯅꯨꯡꯗꯨ ꯍꯨꯠꯆꯤꯜꯂꯒ ꯂꯩꯕ ꯂꯝꯄꯥꯛ ꯂꯝꯂꯦꯟ ꯑꯃꯈꯛꯅꯤ꯫ ꯑꯗꯨꯒ ꯁꯣꯊꯤꯅ ꯂꯩꯔꯤꯕꯗꯨꯅ ꯂꯩꯔꯣꯜ ꯊꯛꯇ ꯌꯥꯝꯅ ꯇꯥꯝꯂꯕ ꯁꯨꯛꯂꯕ ꯎꯃꯪ ꯑꯃꯒꯤ ꯃꯅꯨꯡꯗ ꯎꯔꯤ ꯋꯥꯔꯤ ꯀꯌꯥꯅ ꯐꯥꯖꯤꯜꯂꯒ ꯊꯝꯂꯤꯕꯅꯤ꯫ ꯎꯄꯥꯏ ꯂꯩꯇꯦ, ꯁꯣꯡꯄꯥ ꯑꯗꯨ ꯀꯔꯝꯕ ꯃꯥꯏꯀꯩꯗ ꯆꯠꯀꯗꯕꯅꯣ ꯍꯥꯏꯕꯗꯨ ꯃꯁꯥ ꯃꯊꯟꯇ ꯃꯤꯠꯌꯦꯡ ꯇꯝꯗꯨꯅ ꯂꯩꯖꯔꯝꯃꯤ꯫ ꯃꯇꯝꯗꯤ ꯑꯗꯨꯃꯛ ꯍꯧꯖꯤꯟꯈꯤ꯫ ꯅꯨꯃꯤꯠ ꯑꯁꯤꯃꯁꯨ ꯑꯗꯨꯃꯛ ꯍꯧꯖꯤꯟꯈ꯭ꯔꯦ꯫ ꯃꯊꯪꯒꯤ ꯅꯨꯃꯤꯠꯀꯤ ꯑꯌꯨꯛ ꯅꯣꯡꯉꯥꯟꯕꯗꯅꯤ꯫ ꯇꯣꯂꯦꯟ ꯍꯣꯏꯒꯤ ꯈꯨꯜ ꯑꯁꯣꯝꯗꯅꯤ꯫ ꯇꯣꯂꯦꯟ ꯃꯍꯥꯛ ꯑꯗꯨꯁꯨ ꯆꯥꯗ ꯊꯛꯇꯅ ꯂꯥꯏꯅꯤꯡ ꯄꯔꯩ ꯆꯦꯠꯂꯨꯕꯒꯤ ꯃꯁꯥꯗꯨ ꯌꯥꯝꯅ ꯆꯣꯛꯊꯔꯤ꯫ ꯑꯆꯥ ꯑꯊꯛ ꯀꯌꯥ ꯃꯃꯥꯡꯗ ꯄꯩꯔꯒ ꯃꯕꯨꯛ ꯄꯦꯟꯅ ꯆꯥꯔꯒ ꯂꯩꯔꯝꯃꯤ꯫ ꯃꯔꯛ ꯑꯁꯤꯗ ꯃꯍꯥꯛꯀꯤ ꯃꯆꯥꯅꯨꯄꯥ ꯂꯥꯏꯉꯝ ꯑꯗꯨ ꯆꯪꯁꯤꯜꯂꯒ ꯃꯄꯥꯅ ꯆꯥꯔꯤꯕꯗꯨ ꯃꯨꯟꯅ ꯌꯦꯡꯉꯤ꯫ ꯇꯣꯂꯦꯟ, "ꯏꯍꯦ, ꯌꯦꯡꯉꯨꯅꯦ ꯇꯧꯔꯤꯕꯁꯤ꯫ ꯑꯩꯗꯤ ꯆꯥꯗ ꯊꯛꯇꯕꯅ ꯏꯁꯥꯁꯦ ꯁꯣꯟꯖꯤꯜꯂꯦ ꯍꯥꯏꯗꯅ ꯆꯥꯔꯤꯕ ꯊꯛꯂꯤꯕ꯫ ꯏꯄꯥꯒꯤ ꯏꯕꯨꯡꯉꯣ ꯇꯣꯝꯄꯣꯛ, ꯅꯪꯁꯨ ꯆꯥꯅꯤꯡꯕ꯭ꯔꯥ? ꯂꯥꯎ, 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 ꯏꯄꯥꯒ ꯆꯥꯃꯤꯟꯅꯁꯤ ꯂꯥꯎ꯫ ꯏꯆꯥꯅ ꯆꯥꯕ ꯍꯩꯒꯗꯕ ꯑꯪꯒꯨꯔ, ꯂꯐꯣꯏ, ꯁꯦꯝꯅꯆꯤꯡꯕꯁꯨ ꯀꯌꯥ ꯑꯃ ꯈꯤꯜꯂꯒ ꯂꯩꯔꯔꯦ꯫ ꯀꯣꯝꯂꯥꯁꯨ ꯌꯥꯎꯏ꯫ ꯃꯁꯤ ꯅꯕꯨꯛ ꯄꯦꯟꯅ ꯆꯥꯔꯨ ꯂꯥꯎꯅꯦ꯫ ꯏꯄꯥꯒꯤ ꯁꯔꯨꯛ ꯏꯆꯥꯗ ꯄꯤꯖꯊꯣꯛꯄꯕꯨ ꯀꯩꯗꯧꯋꯦꯒꯅꯤ?" ꯑꯁꯨꯝꯅ ꯍꯥꯏꯔꯒ ꯇꯣꯂꯦꯟ ꯃꯍꯥꯛꯀꯤ ꯃꯆꯥꯅꯨꯄꯥ ꯑꯄꯤꯁꯛ ꯂꯥꯏꯉꯝ ꯑꯁꯤꯗ ꯑꯌꯥꯝꯕꯅ ꯄꯤꯖꯔꯝꯃꯤ꯫ ꯑꯉꯥꯡ ꯃꯆꯥꯅꯤ ꯍꯥꯏꯖꯕꯒꯤ ꯋꯥꯅꯤ, ꯑꯍꯜ ꯑꯃꯅ ꯆꯥꯕꯒꯨꯝꯅ ꯃꯕꯨꯛ ꯑꯗꯨ ꯊꯟꯅ ꯆꯥꯏ꯫ ꯇꯣꯂꯦꯟꯗꯤ ꯉꯛꯄꯅ ꯈꯝ ꯊꯦꯡꯈ꯭ꯔꯦ꯫ ꯃꯍꯥꯛꯅ ꯇꯪꯈꯥꯏ ꯑꯃ ꯆꯥꯕ ꯍꯧꯔꯛꯄꯗ ꯉꯥꯏꯔꯤꯕ ꯇꯪꯈꯥꯏ ꯑꯃꯗꯤ ꯃꯆꯥꯅꯨꯄꯥ ꯂꯥꯏꯉꯝ ꯑꯁꯤꯅ ꯂꯣꯏꯅꯃꯛ ꯆꯥꯁꯤꯟꯈ꯭ꯔꯕꯅꯤ꯫ ꯇꯣꯂꯦꯟ, "ꯏꯁ, ꯑꯩꯒꯤ ꯏꯆꯥꯅꯨꯄꯥ ꯑꯁꯤꯗ ꯑꯆꯝꯕ ꯅꯠꯇꯦꯅ, ꯃꯁꯤꯗ ꯂꯥꯏꯒ ꯄꯥꯡꯈꯣꯛꯅꯤꯅ ꯆꯥꯔꯤꯕ ꯃꯈꯩ ꯆꯟꯕ꯫ ꯅꯠꯇꯦꯅꯦ ꯏꯕꯨꯡꯉꯣ, ꯅꯍꯥꯛꯄꯨ ꯅꯕꯨꯛ ꯑꯗꯨꯕꯨ ꯊꯟꯗ꯭ꯔꯤꯕ꯭ꯔꯅꯦ? ꯊꯟꯗ꯭ꯔꯕꯗꯤ ꯆꯪꯉꯨ ꯏꯃꯨꯡꯗ, ꯅꯃꯥꯗ ꯀꯔꯤ ꯀꯔꯤ ꯂꯩꯔꯤꯒꯦ ꯆꯥꯒꯦ ꯍꯥꯏꯗꯅ ꯅꯤꯡꯉꯥꯏ ꯇꯧꯔꯨꯆꯣ ꯆꯠꯂꯨ꯫" ꯑꯉꯥꯡ ꯃꯆꯥꯗꯨ ꯃꯉꯛ ꯅꯣꯝꯃꯤ꯫ ꯑꯗꯨꯒ ꯇꯍꯤ ꯇꯍꯤ ꯀꯪꯂꯕ ꯃꯕꯨꯛ ꯑꯗꯨꯗ ꯃꯈꯨꯠ ꯑꯗꯨꯅ ꯑꯃꯨꯛ ꯁꯔ ꯁꯔ ꯅꯥꯜꯂꯤ, ꯃꯕꯨꯛ ꯊꯜꯂꯦ ꯍꯥꯏꯕꯒꯤ ꯃꯇꯥꯒꯨꯝꯅ꯫ ꯇꯣꯂꯦꯟꯅ, "ꯏꯍꯦ, ꯃꯁꯤ ꯑꯉꯥꯡꯁꯤꯃꯗꯤꯀꯣ꯫ ꯐꯔꯦ, ꯐꯔꯦ, ꯑꯗꯨꯗꯤ ꯏꯄꯥꯁꯨꯅꯦ, ꯀꯔꯤ ꯀꯔꯤꯅꯣ ꯇꯧꯒꯗꯕ ꯑꯌꯨꯛꯀꯤ ꯊꯕꯛ ꯏꯪꯈꯥꯡꯁꯤꯡ ꯂꯣꯏꯁꯤꯜꯂꯨꯈꯤꯒꯦ꯫ ꯅꯪꯁꯨ ꯃꯄꯥꯜ ꯏꯄꯥꯜ ꯊꯣꯛꯄ ꯌꯥꯗꯦꯀꯣ, ꯌꯨꯝ ꯑꯁꯤꯗ ꯂꯦꯡꯗꯅ ꯂꯩꯔꯝꯒꯗꯕꯅꯤ꯫ ꯂꯝꯕꯤ ꯂꯝꯖꯥꯎꯗ ꯀꯣꯏꯆꯦꯟ ꯆꯦꯟꯗꯅ ꯁꯥꯟꯅꯔꯝꯂꯕ ꯏꯄꯥꯒꯤ ꯂꯤꯆꯩ ꯃꯔꯨ ꯑꯃ ꯂꯩꯕꯗꯨ ꯈꯪꯉꯤꯗꯅ, ꯃꯗꯨꯅ ꯅꯝꯌꯥꯡꯗꯨꯗ ꯁꯥꯟꯊꯒꯗꯕꯅꯤ꯫ ꯑꯉꯥꯡꯅꯤ ꯍꯥꯏꯗꯨꯅ ꯏꯄꯤꯛ ꯄꯤꯛꯈꯩ꯫ ꯁꯤꯡꯅ ꯁꯤꯡꯂꯤꯕꯗꯤ ꯑꯍꯜ ꯑꯃꯗꯒꯤ ꯍꯦꯜꯂꯤ꯫ ꯃꯄꯥꯡꯒꯜꯅ ꯀꯜꯂꯤꯕꯁꯨ ꯑꯩꯉꯣꯟꯗꯒꯤ ꯍꯦꯟꯅꯕꯨ ꯀꯜꯂꯤꯅꯦ꯫ ꯆꯠꯂꯨ ꯆꯠꯂꯨ, ꯅꯃꯥꯒꯤ ꯅꯥꯛꯇ ꯂꯩꯔꯨ ꯆꯠꯂꯨ꯫ ꯃꯆꯥ ꯂꯥꯏꯉꯝ ꯑꯗꯣ ꯑꯃꯨꯛ ꯊꯥꯖꯤꯟꯈ꯭ꯔꯦ꯫ ꯇꯣꯂꯦꯟ ꯑꯗꯨ ꯋꯥꯈꯜ ꯃꯨꯟꯅ ꯈꯜꯂꯤ꯫ ꯑꯃꯨꯛꯁꯨ ꯃꯈꯣꯏꯒꯤ ꯃꯪꯒꯣꯜꯒꯤ ꯎꯈꯣꯛꯇꯦꯟꯗ ꯉꯥꯊꯗꯨꯅ ꯐꯝꯃꯒ ꯂꯩꯔꯤꯕ ꯄꯥꯎꯃꯩꯒꯤ ꯋꯥꯈꯜꯁꯨ ꯈꯜꯂꯤ꯫ ꯄꯔꯞ ꯄꯔꯞ ꯆꯪꯁꯤꯜꯂꯛꯂꯝꯃꯤ꯫ ꯑꯗꯨꯒ ꯄꯥꯎꯃꯩꯗ ꯑꯁꯨꯝꯅ ꯋꯥꯍꯪꯂꯔꯦ, "ꯇꯥꯗ ꯄꯥꯎꯃꯩ, ꯇꯥꯗꯒꯤ ꯅꯨꯡꯉꯥꯏꯇꯕ ꯀꯔꯤ ꯀꯔꯤ ꯂꯩꯔꯤꯕꯒꯦ? ꯃꯃꯥꯡꯒꯤ ꯃꯇꯝꯗ ꯈꯨꯟ ꯇꯦꯡꯈꯨꯜꯒꯤ ꯋꯥꯊꯣꯛ ꯑꯗꯨꯗꯤ ꯑꯃꯨꯛ ꯃꯈꯥ ꯇꯥꯕꯤꯔꯛꯂꯒꯅꯨ꯫ ꯈꯨꯜ ꯑꯗꯨꯗ ꯂꯩꯕ ꯃꯤꯑꯣꯏꯁꯤꯡꯅ ꯈꯨꯟꯇꯥꯛ ꯂꯥꯟꯁꯤꯗꯨꯅ ꯂꯣꯏꯅꯃꯛ ꯇꯣꯡꯈ꯭ꯔꯦ ꯍꯥꯏꯕ ꯑꯩ ꯄꯥꯎ ꯑꯃ ꯇꯥꯖꯩ꯫ ꯑꯗꯨꯒ ꯇꯥ ꯄꯥꯎꯃꯩꯅ ꯈꯨꯜ ꯑꯗꯨꯗ ꯑꯃꯨꯛ ꯍꯟꯅ ꯂꯩꯁꯤꯜꯂꯨꯕ ꯇꯥꯔꯕꯗꯤ ꯈꯨꯗꯣꯡꯆꯥꯗꯕꯒꯤ ꯈꯨꯗꯣꯡꯆꯥꯗꯕ ꯉꯥꯛꯇ ꯉꯥꯏꯔꯒꯅꯤ꯫ ꯀꯔꯝ ꯇꯧꯁꯤꯒꯦ ꯇꯥꯗ? ꯇꯥꯗꯒꯤ ꯑꯄꯥꯝꯕꯗꯨ ꯍꯦꯛꯇꯃꯛ ꯍꯥꯏꯕꯤꯌꯨ꯫" ꯄꯥꯎꯃꯩ ꯑꯗꯨ ꯃꯄꯤ ꯏꯔꯥ ꯆꯦꯜꯂꯒ ꯃꯈꯨꯠ ꯑꯗꯨꯅ ꯇꯩꯊꯣꯛꯆꯩ꯫ ꯑꯗꯨꯒ ꯀꯔꯤꯒꯨꯝꯕ ꯄꯥꯎꯈꯨꯝ ꯑꯃ ꯄꯤꯒꯦ ꯍꯥꯏꯗꯨꯅ ꯇꯧꯔꯛꯄ ꯃꯇꯝ ꯑꯁꯤꯗ ꯏꯃꯨꯡ ꯑꯁꯣꯝꯗꯒꯤ ꯊꯔꯤꯛ ꯊꯥꯅ ꯂꯥꯛꯅ ꯂꯥꯛꯅ ꯀꯧꯔꯛꯂꯝꯃꯤ꯫ "ꯏꯕꯨꯡꯉꯣ ꯇꯣꯂꯦꯟ, ꯏꯕꯨꯡꯉꯣ ꯇꯣꯂꯦꯟ, ꯅꯪꯕꯨ ꯁꯤꯗ ꯂꯥꯎꯅꯦꯍꯦ꯫ ꯅꯄꯥꯁꯦ ꯁꯣꯔ ꯊꯤꯡꯉꯦ ꯍꯥꯏꯗꯅ ꯐꯃꯨꯡ ꯑꯁꯤꯗ ꯂꯣꯡꯈ꯭ꯔꯥꯛ ꯂꯣꯡꯂꯒ ꯇꯥꯔꯒ ꯂꯩꯔꯦ꯫ ꯑꯃꯨꯛꯇ ꯌꯦꯡꯉꯨ ꯂꯥꯎ꯫" ꯇꯣꯂꯦꯟ ꯑꯗꯨ ꯍꯥꯊꯨ ꯍꯥꯊꯨ ꯃꯃꯥꯒꯤ ꯃꯅꯥꯛꯇ ꯆꯪꯉꯛꯏ꯫ ꯃꯄꯥꯗꯨ ꯁꯣꯔ ꯀꯛ ꯀꯛ ꯊꯤꯡꯅ ꯃꯌꯥ ꯂꯥꯎꯅ ꯀꯥꯊꯣꯛꯂꯒ ꯂꯩꯔꯤꯕꯗꯨ ꯎꯔꯤ꯫ "ꯑꯦ, ꯄꯥꯕ, ꯄꯥꯕꯕꯨ ꯀꯩꯗꯧꯕꯤꯔꯒꯦ? ꯈꯨꯗꯥꯡ ꯃꯤꯍꯨꯜ ꯑꯗꯨ ꯄꯥꯏ ꯂꯩꯒꯦ? ꯏꯁ, ꯃꯁꯤꯗꯤ ꯃꯇꯥ ꯑꯃꯅꯤꯅ꯫ ꯏꯃꯥ, ꯑꯩꯈꯣꯏ ꯄꯥꯕꯒꯤ ꯃꯁꯥꯗ ꯌꯥꯝꯅ ꯂꯤꯔꯕ ꯃꯔꯨ ꯆꯠꯊꯈ꯭ꯔꯕ ꯄꯣꯠꯁꯤ ꯑꯃꯃꯗꯤ ꯂꯩꯔꯤ꯫ ꯃꯁꯤ ꯂꯧꯊꯣꯛꯇꯕꯗꯤ ꯌꯥꯔꯔꯣꯏ꯫ ꯇꯔꯥꯏꯕ ꯑꯃꯗꯤ ꯑꯣꯏꯔꯣꯏꯗꯕꯅꯤ꯫ ꯃꯗꯨꯃꯛꯅ ꯃꯍꯥꯛ ꯍꯧꯖꯤꯛꯇꯗ ꯄꯥꯜꯂꯛꯂꯤꯕꯅꯤ꯫ ꯑꯗꯨꯗꯤ ꯀꯔꯝ ꯇꯧꯁꯤꯒꯦ? ꯃꯉꯣꯟꯗ ꯊꯥꯔꯛꯂꯤꯕ ꯄꯣꯠꯁꯤ ꯑꯃꯁꯤ ꯑꯇꯩ ꯀꯅꯥꯅ ꯑꯣꯏꯔꯝꯂꯣꯏ꯫ ꯃꯃꯥꯡꯒꯤ ꯃꯇꯝꯗ ꯈꯨꯜ ꯑꯁꯤꯗ ꯂꯩꯔꯝꯕ ꯑꯃꯥꯏꯕꯤ ꯁꯨꯟꯗꯔꯤ ꯍꯥꯏꯗꯅ ꯂꯩꯔꯝꯕꯗꯣ, ꯃꯗꯨꯅ ꯑꯣꯏꯒꯅꯤ꯫ ꯅꯠꯇ꯭ꯔꯒꯅ ꯑꯃꯥꯏꯕꯤ ꯑꯃꯨꯔꯦꯡ, ꯃꯈꯣꯏ ꯑꯅꯤꯒꯤ ꯃꯅꯨꯡꯗ ꯑꯃꯅ ꯁꯣꯏꯗꯅ ꯑꯣꯏꯒꯅꯤ꯫ ꯀꯌꯥꯗ ꯀꯟꯅ ꯊꯥꯔꯛꯂꯤꯕ ꯄꯣꯠꯁꯤ ꯑꯃ꯫ ꯃꯔꯛ ꯑꯃ ꯑꯩꯈꯣꯏꯒꯤ ꯏꯃꯨꯡ ꯃꯅꯨꯡ ꯑꯁꯤ ꯈꯠꯅ ꯆꯩꯅꯅꯕꯒꯤꯗꯃꯛꯇ ꯄꯥꯕꯗ ꯍꯤꯒꯥꯏ ꯋꯥ ꯊꯥꯖꯤꯜꯂꯛꯈꯤꯕꯗꯣ, ꯃꯗꯨꯒꯤ ꯍꯤꯒꯥꯏ ꯋꯥ ꯑꯗꯨꯅ ꯄꯣꯠꯁꯤ ꯑꯃ ꯑꯣꯜꯂꯒ ꯃꯍꯥꯛꯀꯤ ꯃꯁꯥ ꯃꯅꯨꯡ ꯑꯁꯤꯗ ꯂꯦꯡꯕ ꯑꯣꯠꯄ ꯉꯝꯗꯅ ꯂꯩꯔꯤꯕꯁꯤꯅꯤ꯫ ꯑꯗꯨꯗꯤ ꯏꯃꯥ, ꯑꯁꯨꯝꯅ ꯇꯧꯔꯁꯤ꯫ ꯉꯁꯤ ꯅꯨꯃꯤꯠ ꯑꯁꯤꯗ ꯄꯥꯕꯁꯤ ꯂꯥꯌꯦꯡ ꯄꯊꯥꯞ ꯆꯠꯊꯔꯒ ꯃꯁꯥꯁꯤ ꯊꯨꯅ ꯐꯒꯠꯅꯕ ꯍꯣꯠꯅꯗꯕ ꯌꯥꯗꯦ꯫ ꯁꯤ, ꯐꯃꯥꯡ ꯑꯁꯣꯝꯗ ꯐꯛ ꯊꯥꯔꯒꯦ, ꯐꯛ ꯑꯁꯤꯗ ꯑꯣꯏꯅ ꯍꯤꯞꯍꯜꯂꯛꯂꯣ꯫ ꯐꯃꯨꯡ ꯑꯁꯤꯗ ꯂꯩꯕꯁꯦ ꯃꯁꯥꯁꯤ ꯇꯅꯞ ꯇꯅꯞꯄꯤ, ꯌꯦꯡꯕ ꯅꯨꯡꯉꯥꯏꯇ꯭ꯔꯦ ꯏꯃꯥ꯫ ꯑꯁꯨꯝꯅ ꯇꯣꯂꯦꯟꯅ ꯐꯛꯁꯥꯡ ꯑꯃ ꯊꯥꯔꯒ ꯃꯄꯥ ꯑꯗꯨꯕꯨ ꯂꯥꯌꯦꯡꯕ ꯍꯧꯔꯛꯂꯝꯃꯤ꯫ ꯈꯣꯏꯖꯨ ꯂꯩꯈꯥꯝꯅꯆꯤꯡꯕ ꯑꯇꯩ ꯄꯣꯠꯂꯝ ꯀꯌꯥꯁꯨ ꯌꯨꯝ ꯍꯤꯡꯒꯣꯜ ꯑꯁꯤꯒꯤ ꯑꯀꯣꯏꯕꯗ ꯊꯥꯔꯤ꯫ ꯇꯣꯂꯦꯟꯅ ꯁꯨꯝ ꯌꯦꯡꯖꯕꯗ ꯃꯄꯥꯒꯤ ꯃꯁꯥꯁꯤꯗ ꯀꯔꯤꯒꯨꯝꯕ ꯅꯨꯡꯗ ꯑꯌꯦꯠꯄ ꯑꯃꯗꯤ ꯂꯩꯔꯦ ꯍꯥꯏꯕꯗꯨ ꯈꯪꯂꯝꯃꯤ꯫ ꯃꯃꯥꯗ ꯌꯦꯡꯂꯒ ꯑꯁꯨꯝꯅ ꯂꯣꯠꯅ ꯍꯥꯏꯔꯛꯂꯝꯃꯤ, "ꯏꯃꯥ, ꯑꯩꯈꯣꯏ ꯄꯥꯕꯒꯤ ꯃꯁꯥꯁꯤꯕꯨ ꯄꯥꯈꯪ ꯅꯍꯥ ꯑꯣꯏꯔꯤꯉꯩ ꯃꯇꯝꯗ ꯏꯃꯥꯅꯒ ꯄꯣꯠꯁꯦꯝꯒ ꯇꯧꯁꯤꯟꯕꯤꯕ ꯂꯩꯈꯤꯕ꯭ꯔꯥ ꯍꯥꯏꯕꯅꯤꯗ꯫ ꯍꯥꯏꯕꯗꯤ ꯅꯝꯂꯩ ꯂꯩꯁꯤꯟꯕ ꯀꯥꯏ ꯍꯥꯏꯅꯕꯗꯣ, ꯅꯤꯄꯥ ꯐꯥꯔꯒ ꯂꯩꯕ ꯀꯥꯏ ꯍꯥꯏꯕꯗꯨ ꯇꯧꯈꯤꯕ꯭ꯔꯥ? ꯑꯩꯈꯣꯏ ꯄꯥꯕꯒꯤ ꯃꯁꯥꯁꯤꯗ ꯁꯨꯝꯅꯒꯤ ꯄꯣꯠꯁꯦꯝ ꯅꯠꯇꯕ ꯑꯇꯣꯞꯄ ꯑꯃꯁꯨ ꯌꯥꯎꯔꯤꯅꯤ꯫" ꯊꯥꯔꯤꯛ ꯊꯥ ꯑꯗꯣ ꯀꯤꯔꯨꯞ ꯀꯤꯔꯨꯞ ꯋꯥ ꯂꯠꯂꯤ ꯂꯠꯂꯤ ꯇꯧꯔꯒ, "ꯀꯩꯁꯨ ꯌꯥꯎꯗꯦꯗ ꯏꯕꯨꯡꯉꯣ꯫ ꯑꯗꯨꯕꯨ ꯋꯥꯅꯦꯅ ꯍꯧꯅꯕ꯭ꯔꯅꯦꯍꯦ ꯅꯪꯕꯣ? ꯈꯔ ꯈꯔ ꯑꯔꯦꯝꯕ ꯋꯥ ꯉꯥꯡꯉꯨ꯫ ꯃꯇꯥꯡ ꯏꯆꯥ ꯍꯦꯛ ꯆꯥꯈꯤꯗ꯭ꯔꯦ ꯑꯉꯥꯡꯅꯤꯅ꯫" ꯇꯣꯝꯕꯨꯡꯒꯤ ꯃꯑꯣꯡ ꯃꯇꯧ, ꯂꯥꯛꯅꯔꯤꯕ ꯃꯑꯣꯡ ꯃꯇꯧ ꯑꯗꯨꯗ ꯇꯣꯂꯦꯟꯗꯨ ꯌꯦꯡꯕ ꯉꯝꯗ꯭ꯔꯗꯨꯅ ꯃꯃꯥꯗ ꯑꯃꯨꯛꯀꯁꯨ ꯑꯁꯨꯝꯅ ꯇꯛꯂꯛꯂꯝꯃꯤ, "ꯏꯃꯥ, ꯑꯁꯦꯡꯕꯗꯨ ꯍꯥꯏꯕꯤꯌꯨ ꯏꯃꯥ꯫ ꯏꯃꯥꯅ ꯑꯁꯦꯡꯕꯗꯨ ꯈꯪꯕ ꯇꯥꯔꯕꯗꯤ ꯀꯔꯤ ꯄꯣꯠꯇꯕꯨ ꯇꯧꯁꯤꯟꯈꯤꯕꯅꯣ ꯍꯥꯏꯕꯗꯨ ꯑꯩꯉꯣꯟꯗ ꯍꯥꯏꯔꯕꯗꯤ ꯑꯩꯅ ꯇꯔꯥꯏꯅ ꯄꯥꯕꯒꯤ ꯃꯁꯥꯗ ꯇꯤꯅꯦꯠ ꯂꯥꯏꯔꯤꯕ ꯄꯨꯝꯕꯁꯤ ꯂꯥꯏꯊꯣꯛꯄ ꯉꯝꯒꯗꯕꯅꯤ, ꯂꯧꯊꯣꯛꯄ ꯉꯝꯒꯗꯕꯅꯤ꯫ ꯍꯥꯏꯔꯣꯅꯦ ꯏꯃꯥ, ꯋꯥ ꯂꯣꯠꯁꯤꯟꯕꯤꯔꯒꯅꯨ꯫ ꯀꯔꯤꯒꯨꯝꯕ ꯄꯥꯕꯅ ꯈꯨꯗꯣꯡꯊꯤꯕ ꯊꯣꯛꯈ꯭ꯔꯕꯗꯤ ꯏꯃꯥ ꯅꯨꯡꯉꯥꯏꯍꯧꯒꯗ꯭ꯔꯥ? ꯃꯗꯨ ꯃꯨꯟꯅ ꯑꯃꯨꯛꯇ ꯈꯪꯕꯤꯌꯨ꯫" ꯊꯥꯔꯤꯛ ꯊꯥꯅ, "ꯐꯔꯦ ꯏꯕꯨꯡꯉꯣ, ꯉꯁꯤꯗꯤ ꯏꯀꯥꯏꯒꯤ ꯋꯥꯡꯃ ꯂꯥꯟꯅ ꯏꯃꯥꯅ ꯍꯦꯛꯇꯃꯛ ꯍꯥꯏꯔꯒꯦ꯫ ꯁꯨꯝꯃꯤ, ꯅꯈꯣꯏ ꯄꯥꯕꯁꯤ ꯑꯩꯅ ꯂꯩꯁꯥꯔꯤꯉꯩ ꯃꯇꯝꯗ ꯑꯩꯅ ꯈ꯭ꯋꯥꯏꯗꯒꯤ ꯉꯥꯎꯖꯕ, ꯑꯩꯅ ꯈ꯭ꯋꯥꯏꯗꯒꯤ ꯄꯥꯝꯖꯕ ꯃꯤꯁꯛꯅꯤ꯫ ꯃꯍꯥꯛ ꯅꯠꯇꯅ ꯑꯩ ꯑꯇꯣꯞꯄ ꯀꯅꯥꯁꯨ ꯌꯦꯡꯈꯤꯗꯦ꯫ ꯑꯩꯅ ꯀꯌꯥꯔꯛ ꯃꯉꯣꯟꯗ ꯅꯨꯡꯁꯤ ꯄꯥꯝꯃꯤ ꯍꯥꯏꯕꯗ ꯃꯍꯥꯛꯅꯁꯨ ꯌꯥꯕꯤꯔꯛꯈꯤꯗꯦ꯫ ꯃꯗꯨꯒꯤ ꯃꯇꯨꯡ ꯑꯩꯈꯣꯏꯒꯤ ꯈꯨꯜ ꯑꯗꯨꯗ ꯏꯅꯦ ꯇꯥꯊꯣꯠ ꯀꯧꯕ ꯌꯥꯝꯅ ꯍꯩꯁꯤꯡꯂꯕꯤ ꯑꯃꯥꯏꯕꯤ ꯑꯃ ꯂꯩꯔꯝꯃꯤ꯫ ꯍꯧꯖꯤꯛꯄꯨꯗꯤ ꯂꯩꯈꯤꯗꯕ ꯀꯨꯏꯔꯦ꯫ ꯃꯇꯝ ꯑꯗꯨꯗ ꯃꯍꯥꯛꯀꯤ ꯃꯇꯦꯡ ꯂꯧꯗꯅ ꯁꯅꯥꯔꯩ ꯐꯥꯏꯕꯣꯛ ꯑꯃ ꯑꯩꯅ ꯍꯦꯛꯑꯦ꯫ ꯁꯅꯥꯔꯩ ꯐꯥꯏꯕꯣꯛ ꯑꯗꯨ ꯃꯍꯥꯛꯅ ꯄꯨꯔꯛꯎ ꯍꯥꯏꯗꯨꯅ ꯃꯅꯥꯛ ꯇꯝꯅ ꯄꯨꯔꯒ ꯆꯠꯂꯤ꯫ ꯃꯗꯨꯗꯒꯤ ꯃꯍꯥꯛꯅ ꯂꯥꯏꯁꯣꯟ ꯇꯤꯁꯣꯟ ꯀꯌꯥ ꯁꯅꯥꯔꯩ ꯐꯥꯏꯕꯣꯛ ꯑꯗꯨꯗ ꯁꯣꯜꯂꯕ ꯃꯇꯨꯡ ꯑꯩꯉꯣꯟꯗ ꯄꯤꯔꯛꯂꯤ꯫ ꯃꯅꯝ ꯑꯃꯨꯛ ꯍꯟꯅ ꯅꯝꯕ ꯌꯥꯔꯣꯏ ꯍꯥꯏꯗꯨꯅ ꯑꯩꯉꯣꯟꯗ ꯍꯥꯏꯔꯛꯈꯤ꯫ ꯃꯗꯨꯒꯤ ꯃꯇꯨꯡ ꯑꯩꯅ ꯃꯇꯥꯡ ꯃꯇꯝ ꯆꯥꯕꯗ ꯅꯪꯒꯤ ꯄꯥꯕꯁꯤ ꯑꯩꯈꯣꯏꯒꯤ ꯈꯨꯜ ꯑꯁꯣꯝꯗ ꯀꯣꯏꯕ ꯂꯥꯛꯄ ꯃꯇꯝꯗ ꯑꯩꯅ ꯀꯧꯁꯤꯜꯂꯒ ꯁꯅꯥꯔꯩꯒꯤ ꯃꯅꯝ ꯑꯁꯤ ꯌꯥꯝꯅ ꯅꯨꯡꯁꯤꯗ꯭ꯔꯥ? ꯑꯃꯨꯛꯇ ꯅꯝꯃꯨ ꯍꯥꯏꯗꯅ ꯅꯝꯍꯟꯈꯤ꯫ ꯃꯔꯝ ꯑꯗꯨꯅꯅꯤ ꯏꯕꯨꯡꯉꯣ, ꯃꯥꯒꯤ ꯃꯁꯥꯗ ꯄꯣꯠꯁꯦꯝ ꯑꯃ ꯂꯩꯔꯤꯕꯁꯤ꯫ ꯏꯃꯥꯅ ꯑꯗꯨꯛ ꯍꯛꯄ ꯊꯕꯛꯇꯤ ꯇꯧꯈꯤꯕ ꯅꯠꯇꯦꯗ, ꯁꯅꯥꯔꯩꯗꯨ ꯈꯛꯇꯅꯤ꯫ ꯇꯣꯂꯦꯟꯅ, ꯏꯃꯥ, ꯑꯗꯣ ꯏꯃꯥꯅ ꯄꯨꯛꯆꯦꯜ ꯄꯤꯛꯄꯀꯣ꯫ ꯏꯃꯥꯗꯒꯤ ꯀꯩꯁꯨ ꯅꯠꯇ꯭ꯔꯕ ꯁꯅꯥꯔꯩꯒꯤ ꯃꯅꯝ ꯄꯥꯕꯗ ꯅꯝꯍꯟꯈꯤꯕꯗꯨꯅ ꯉꯁꯤꯗꯤ ꯄꯥꯕꯁꯤ ꯂꯥꯏꯅꯥ ꯂꯥꯏꯑꯣꯡ ꯈꯪꯗꯅ ꯅꯥꯔꯒ ꯂꯩꯔꯔꯦ꯫ ꯃꯇꯥꯡ ꯃꯇꯝ ꯈꯪꯗ꯭ꯔꯤ꯫ ꯈꯨꯠ ꯊꯦꯛꯂꯒ ꯄꯥꯕ ꯌꯥꯔꯤꯅꯤ ꯏꯃꯥ꯫ ꯃꯗꯨꯒꯨꯝꯂꯕ ꯇꯧꯍꯩꯗꯕ ꯊꯕꯛ ꯑꯗꯨ ꯀꯔꯤꯒꯤꯅꯣ ꯏꯃꯥꯅ ꯇꯧꯔꯤꯕꯗꯤ? ꯄꯣꯠꯁꯦꯝ ꯇꯧꯔꯒ ꯅꯤꯄꯥ ꯐꯥꯕ, ꯂꯥꯏꯁꯣꯟ ꯇꯤꯟꯁꯣꯟ ꯀꯌꯥ ꯁꯣꯜꯂꯒ ꯅꯤꯄꯥ ꯄꯪꯊꯍꯟꯕ ꯍꯥꯏꯕꯁꯤ ꯅꯤꯄꯥꯗꯨꯒꯤ ꯄꯨꯟꯁꯤ ꯑꯗꯨ ꯌꯥꯝꯅ ꯇꯦꯟꯕꯅꯤ ꯏꯃꯥ꯫ ꯏꯃꯥꯅ ꯈꯪꯕꯤꯒꯗꯕꯗꯤ꯫ ꯃꯗꯨꯃꯛꯅ ꯏꯃꯥ, ꯑꯩ ꯀꯩꯗꯧꯒꯗꯕꯅꯣ ꯈꯪꯗ꯭ꯔꯤ꯫ ꯑꯩꯅ ꯈꯪꯖ ꯍꯩꯖꯕ ꯀꯌꯥꯗꯤ ꯃꯍꯥꯛꯁꯨ ꯇꯧꯔꯝꯂꯕꯅꯤ꯫ ꯁꯣꯔ ꯀꯛ ꯀꯛ ꯊꯤꯡꯂꯤꯕ ꯃꯍꯥꯛꯀꯤ ꯃꯁꯥꯗ ꯏꯈꯪ ꯈꯪꯕꯒꯣꯏ ꯇꯧꯔꯤꯕꯗꯨ, ꯃꯗꯨꯃꯗꯤ ꯑꯩꯅ ꯅꯝꯐꯨꯗ ꯐꯥꯟꯈ꯭ꯔꯦ꯫ ꯑꯗꯨꯒ ꯏꯃꯥ, ꯏꯃꯥꯒꯤ ꯃꯆꯤꯜꯗꯁꯨ, ꯃꯍꯥꯛꯀꯤ ꯃꯆꯤꯜꯗꯁꯨ ꯁꯅꯥꯔꯩ, ꯁꯅꯥꯔꯩ ꯍꯥꯏꯗꯨꯅ ꯇꯞꯅ ꯇꯞꯅ ꯁꯣꯟꯕꯒꯨꯝ ꯇꯧꯏ꯫ ꯑꯩ ꯍꯧꯖꯤꯛꯇꯗ ꯅꯤꯡꯁꯤꯡꯂꯛꯂꯤꯕꯅꯤ꯫ ꯉꯁꯥꯏ ꯃꯈꯩ ꯃꯍꯥꯛꯅ ꯁꯣꯜꯂꯤꯕꯗꯨ ꯑꯩ ꯂꯧꯁꯤꯟꯐꯝ ꯈꯪꯗꯦ꯫ ꯀꯔꯝ ꯇꯧꯁꯤ ꯏꯃꯥ? ꯑꯩꯅ ꯁꯨꯝ ꯈꯟꯕꯗ ꯁꯅꯥꯔꯩ ꯐꯥꯏꯕꯣꯛ ꯑꯃ ꯏꯃꯥꯅ ꯍꯧꯖꯤꯛꯃꯛ ꯊꯤꯗꯕ ꯌꯥꯔꯣꯏ꯫ ꯁꯅꯥꯔꯩ ꯐꯥꯏꯕꯣꯛ ꯑꯗꯨ ꯏꯃꯥꯅ ꯐꯪꯕꯒ ꯄꯥꯕꯒꯤ ꯑꯅꯥꯕꯁꯤꯁꯨ ꯈꯨꯗꯛꯇ ꯐꯕ ꯌꯥꯕꯒꯤ ꯈꯨꯗꯣꯡꯆꯥꯕ ꯌꯥꯝꯅ ꯆꯥꯎꯅ ꯋꯥꯡꯅ ꯂꯩꯔꯤꯅꯤ꯫ ꯋꯥꯍꯩ ꯀꯌꯥ ꯑꯁꯤ ꯍꯥꯏꯕꯗꯒꯤ ꯊꯔꯤꯛꯊ ꯃꯈꯣꯏꯒꯤ ꯈꯨꯜ ꯂꯩꯀꯥꯏ ꯑꯁꯤꯒꯤ ꯑꯀꯣꯏꯕꯗ ꯁꯅꯥꯔꯩ ꯍꯧꯕ꯭ꯔꯥ ꯄꯥꯟꯕ꯭ꯔꯥ, ꯁꯅꯥꯔꯩ ꯑꯄꯣꯝꯕ ꯂꯩꯕ꯭ꯔꯥ ꯍꯥꯏꯗꯨꯅ ꯀꯣꯏꯊꯤ ꯊꯤꯕ ꯆꯠꯂꯝꯃꯤ꯫ ꯃꯃꯩꯊꯪꯗꯗꯤ ꯊꯔꯤꯛꯊ ꯑꯗꯣ ꯃꯈꯣꯏꯒꯤ ꯈꯨꯜ ꯑꯁꯤꯒꯤ ꯆꯤꯗꯥꯏ ꯑꯗꯣꯝꯗ ꯂꯩꯕ ꯌꯨꯝ ꯑꯃꯗꯒꯤ ꯁꯅꯥꯔꯩ ꯉꯥꯛꯇ ꯍꯧꯕ ꯀꯣꯟꯊꯣꯡ ꯑꯃ ꯂꯩꯔꯝꯃꯤ꯫ ꯄꯔꯞ ꯄꯔꯞ ꯆꯪꯁꯤꯜꯂꯤ꯫ ꯑꯗꯨꯕꯨ ꯁꯅꯥꯔꯩꯁꯤꯡ ꯑꯗꯨ ꯐꯥꯏꯕꯣꯛ ꯌꯥꯎꯗꯤ ꯎꯗꯦ꯫ ꯃꯨꯟꯅ ꯃꯨꯟꯅ ꯌꯦꯡꯉꯤ, ꯍꯪꯒꯠ ꯍꯟꯗꯥ ꯃꯈꯨꯠ ꯑꯗꯨꯅ ꯍꯥꯏꯗꯣꯛ ꯍꯥꯏꯗꯣꯛꯇꯅ꯫ ꯃꯇꯝ ꯑꯁꯤꯗ ꯃꯄꯨ ꯊꯣꯔꯛꯇꯨꯅ ꯊꯔꯤꯛꯊꯗ ꯑꯁꯨꯝꯅ ꯍꯥꯏꯔꯔꯦ, "ꯏꯕꯦꯝꯃ, ꯅꯪꯅ ꯁꯅꯥꯔꯩ ꯑꯗꯨꯗ ꯀꯔꯤꯅꯣ ꯌꯦꯡꯉꯤꯕꯗꯨꯕ? ꯄꯣꯠꯁꯦꯝꯒ ꯇꯧꯁꯤꯜꯂꯝꯒꯦ ꯍꯥꯏꯕ꯭ꯔꯣ?" ꯊꯔꯤꯛꯊ ꯑꯗꯨ ꯁ꯭ꯋꯥꯏ ꯂꯥꯎꯏ꯫ "ꯍꯦꯔꯥ ꯇꯥꯗ, ꯂꯥꯏ ꯈꯣꯏꯔꯝꯕꯒꯤꯗꯃꯛꯇ ꯁꯅꯥꯔꯩ ꯐꯥꯏꯕꯣꯛ ꯌꯥꯎꯕ꯭ꯔꯥ ꯍꯥꯏꯗꯅ ꯌꯦꯡꯕꯅꯤ꯫ ꯀꯔꯤꯒꯤ ꯄꯣꯠꯁꯦꯝ ꯅꯨꯡꯁꯦꯝ ꯇꯧꯁꯤꯟꯕꯅꯣ? ꯑꯩꯕꯨ ꯌꯥꯝꯅ ꯍꯩꯕꯒꯤ ꯃꯑꯣꯡꯗ ꯈꯟꯕꯤꯔꯤꯕ ꯀꯔꯤꯒꯤꯅꯣ? ꯑꯩꯗꯤ ꯀꯔꯤꯁꯨ ꯈꯪꯖꯕ ꯍꯩꯖꯕ ꯅꯠꯇꯦ ꯂꯥꯏꯒꯤ ꯃꯔꯝꯗ ꯍꯥꯏꯔꯕꯗꯤ꯫" ꯅꯨꯄꯥ ꯑꯗꯨꯅ, "ꯌꯥꯔꯦꯗ, ꯌꯥꯔꯦꯗ ꯏꯕꯦꯝꯃ, ꯑꯩꯈꯣꯏ ꯈꯨꯟ ꯃꯤꯑꯣꯏꯁꯤꯡꯅ ꯂꯣꯏꯅꯃꯛ ꯈꯪꯅꯔꯕ ꯉꯥꯛꯇꯅꯤ꯫ ꯑꯗꯨꯒꯤ ꯃꯍꯨꯠꯇ ꯅꯍꯥꯛꯅ ꯄꯥꯝꯂꯤꯕ ꯁꯅꯥꯔꯩ ꯑꯗꯨ ꯍꯦꯛꯇꯃꯛ ꯍꯦꯛꯂꯒ ꯆꯠꯈ꯭ꯔꯣ꯫ ꯐꯥꯏꯕꯣꯛ ꯑꯣꯏꯔꯤꯅꯤꯅꯦ꯫ ꯐꯥꯏꯕꯣꯛꯇꯤ ꯑꯁꯣꯝꯗ ꯍꯧꯕꯅꯤ ꯇꯨ꯫ ꯌꯦꯠꯀꯤ ꯀꯥꯆꯦꯜ ꯑꯁꯣꯝꯗ ꯃꯄꯨꯡ ꯐꯥꯔꯕ ꯄꯥꯝꯕꯤ ꯑꯃ ꯍꯧꯔꯤꯕꯁꯤ, ꯃꯁꯤꯗ ꯁꯅꯥꯔꯩ ꯐꯥꯏꯕꯣꯛ ꯑꯗꯨ ꯄꯥꯟꯕꯅꯤ꯫ ꯆꯠꯂꯨ, ꯆꯠꯂꯨ, ꯄꯟꯊꯔꯒꯅꯨ꯫ ꯑꯩꯅ ꯁꯨꯝ ꯈꯟꯕꯗ ꯅꯄꯨꯔꯣꯏꯕꯒꯤ ꯃꯇꯦꯡ ꯄꯥꯡꯅꯕꯒꯤꯗꯃꯛꯇ ꯂꯥꯛꯄ ꯃꯥꯜꯂꯤꯗ꯫" ꯊꯔꯤꯛꯊꯥꯅ, "ꯅꯠꯇꯦꯗ ꯇꯥꯗ꯫" ꯊꯔꯤꯛꯊꯥꯁꯨ ꯋꯥ ꯃꯈꯥ ꯇꯥꯔꯝꯗꯕꯤ ꯅꯤꯄꯥꯗꯨꯅ ꯍꯥꯏꯔꯤꯕ ꯃꯥꯏꯀꯩ ꯑꯗꯣꯝꯗ ꯆꯪꯁꯤꯜꯂꯒ ꯁꯅꯥꯔꯩ ꯐꯥꯏꯕꯣꯛ ꯑꯗꯨ ꯍꯦꯛꯂꯒ ꯃꯌꯨꯝ ꯇꯝꯅ ꯌꯥꯝꯅ ꯍꯥꯊꯨ ꯍꯥꯊꯨ ꯂꯥꯛꯑꯝꯃꯤ꯫ ꯃꯌꯨꯝ ꯌꯧꯔꯛꯂꯕ ꯀꯥꯟꯗꯗꯤ ꯃꯍꯥꯛꯀꯤ ꯃꯄꯨꯔꯣꯏꯕ ꯇꯣꯃꯨꯡ ꯑꯗꯨ ꯂꯥꯎ ꯈꯣꯡꯗꯨꯅ ꯇꯧꯕꯒꯤ ꯃꯈꯣꯜ ꯑꯃꯈꯛ ꯇꯥꯔꯛꯂꯝꯃꯤ꯫ ꯄꯔꯞ ꯄꯔꯞ ꯆꯦꯟꯁꯤꯜꯂꯤ꯫ ꯃꯆꯥꯅꯤꯄꯥ ꯇꯣꯂꯦꯟꯅ ꯂꯥꯛꯅꯗꯨꯅ ꯂꯩꯔꯝꯃꯤ꯫ ꯇꯣꯂꯦꯟꯅ, "ꯏꯃꯥ, ꯁꯅꯥꯔꯩ ꯐꯥꯏꯕꯣꯛ ꯑꯗꯨ ꯄꯨꯔꯛꯂꯕ꯭ꯔꯥ?" ꯄꯥꯕꯁꯤꯡ ꯉꯁꯥꯏꯗꯒꯤ ꯂꯥꯎ ꯈꯣꯡꯗꯨꯅ ꯇꯧ ꯑꯉꯥꯡ ꯅꯨꯕꯤꯁꯨ ꯃꯉꯥꯏ ꯃꯦꯟꯃꯥꯟ ꯇꯥꯗ꯭ꯔꯦ꯫ ꯇꯥ ꯄꯥꯎꯃꯩꯁꯨ ꯃꯥꯡꯒꯣꯜꯗ ꯂꯩꯔꯝꯕꯗꯒꯤ ꯃꯀꯣꯛ ꯉꯥꯎꯔꯕ꯭ꯔꯥ ꯈꯪꯗꯦ, ꯌꯦꯅꯈꯥ ꯑꯁꯣꯝꯗ ꯊꯣꯛꯂꯒ ꯇꯨꯃꯤꯟꯅ ꯁꯨꯠ ꯁꯨꯠ ꯂꯥꯎꯅ ꯀꯞꯄꯒ ꯂꯩꯈ꯭ꯔꯦ꯫ "ꯄꯤꯔꯣꯏ ꯏꯃꯥ ꯁꯅꯥꯔꯩ ꯐꯥꯏꯕꯣꯛ ꯑꯗꯣ, ꯑꯩ ꯑꯃꯨꯛꯇꯪ ꯂꯥꯏꯕꯛ ꯌꯦꯡꯖꯒꯦ꯫ ꯃꯇꯝ ꯑꯗꯨꯗ ꯏꯃꯥꯅ ꯇꯥꯟꯅꯈꯤꯕꯤ ꯑꯃꯥꯏꯕꯤ ꯇꯥꯊꯣꯠ ꯍꯥꯏꯗꯨꯅ ꯁꯣꯟꯈꯤꯕ ꯂꯥꯏꯁꯣꯜ ꯑꯗꯣ, ꯀꯔꯤꯒꯨꯝꯕ ꯑꯩꯅ ꯁꯣꯜꯂꯤꯕ ꯂꯥꯏꯁꯣꯜ ꯑꯁꯤꯒ ꯆꯥꯟꯅꯔꯝꯕ ꯇꯥꯔꯕꯗꯤ ꯄꯥꯕꯁꯤ ꯈꯨꯗꯛꯇ ꯐꯒꯅꯤ, ꯑꯗꯨꯕꯨ ꯆꯥꯟꯅꯔꯝꯗꯕ ꯇꯥꯔꯕꯗꯤ ꯏꯃꯥ, ꯄꯥꯕꯁꯤ ꯄꯥꯛ ꯍꯦꯛ ꯐꯧ ꯍꯥꯏꯕ ꯌꯥꯒꯗꯕ ꯃꯥꯟꯗꯦ꯫ ꯄꯤꯔꯣꯏ ꯏꯃꯥ꯫" ꯁꯅꯥꯔꯩ ꯐꯥꯏꯕꯣꯛ ꯑꯗꯨ ꯃꯆꯥ ꯇꯣꯂꯦꯟꯗ ꯄꯤ꯫ ꯃꯆꯥ ꯇꯣꯂꯦꯟꯅ ꯁꯅꯥꯔꯩ ꯐꯥꯏꯕꯣꯛ ꯑꯗꯨ ꯃꯆꯤꯟꯕꯥꯟ ꯃꯌꯥ ꯑꯗꯨꯗ ꯄꯨꯁꯤꯜꯂꯒ ꯃꯍꯥꯛꯅ ꯈꯪꯖ ꯍꯩꯖꯕ ꯂꯥꯏꯁꯣꯟ ꯀꯌꯥ ꯑꯃꯁꯨ ꯇꯠꯇꯅ ꯁꯣꯜꯂꯝꯃꯤ꯫ ꯃꯃꯩ ꯊꯪꯗ ꯁꯣꯟꯕ ꯂꯣꯏꯔ ꯃꯇꯨꯡ ꯃꯍꯥꯛꯀꯤ ꯃꯄꯥ ꯇꯨꯃꯨꯡꯒꯤ ꯃꯅꯥꯇꯣꯟ ꯃꯌꯥ ꯑꯗꯨꯗ ꯊꯥꯡꯖꯤꯜꯂꯒ ꯃꯅꯝ ꯅꯝꯍꯜꯂꯤ꯫ ꯃꯁꯥ ꯄꯨꯝꯅꯃꯛꯇ ꯁꯅꯥꯔꯩ ꯑꯗꯨꯅ ꯂꯣꯏꯅꯃꯛ ꯀꯣꯛꯇꯒꯤ ꯇꯣꯟ ꯐꯥꯎ ꯖꯔ ꯖꯔ ꯍꯥꯏꯗꯨꯅ ꯅꯥꯜꯂꯝꯃꯤ꯫ ꯑꯗꯨꯕꯨ ꯑꯉꯛꯄꯅꯤ, ꯉꯁꯥꯏꯗꯒꯤ ꯂꯥꯎ ꯈꯣꯡꯗꯨꯅ ꯇꯧꯔꯝꯕ ꯇꯨꯃꯨꯡ ꯑꯗꯣ ꯆꯞ ꯂꯦꯞꯈ꯭ꯔꯦ꯫ ꯃꯃꯤꯠ ꯃꯅꯥꯗꯨ ꯆꯞ ꯌꯨꯡꯈꯠꯂꯒ ꯀꯔꯤꯒꯨꯝꯕ ꯋꯥꯍꯩ ꯑꯃꯠꯇꯁꯨ ꯍꯥꯏꯗꯦ, ꯁꯣꯔ ꯊꯤꯡꯕꯒꯨꯝꯅ ꯇꯧꯔꯒ ꯂꯩꯈ꯭ꯔꯦ꯫ ꯃꯇꯧ ꯑꯗꯨꯗ ꯇꯣꯂꯦꯟꯅ ꯈꯪꯂꯤ, ꯃꯍꯥꯛꯅ ꯁꯣꯜꯂꯤꯕ ꯂꯥꯏꯁꯣꯜ ꯑꯁꯤ ꯃꯃꯥꯡꯒꯤ ꯃꯇꯝꯗ ꯇꯥꯊꯣꯠꯅ ꯁꯣꯜꯂꯝꯕ ꯂꯥꯏꯁꯣꯜ ꯑꯗꯨꯒ ꯆꯥꯟꯅꯗ꯭ꯔꯦ ꯍꯥꯏꯕꯗꯨ꯫ ꯀꯔꯤꯒꯨꯝꯕ ꯑꯃꯗꯤ ꯊꯣꯛꯂꯒꯅꯤ ꯍꯥꯏꯕꯗꯨ ꯃꯍꯥꯛꯅ ꯈꯪꯂꯤ꯫ ꯃꯃꯥ ꯊꯔꯤꯛꯊꯥꯗ ꯑꯣꯟꯁꯤꯜꯂꯒ ꯑꯃꯨꯛ ꯃꯨꯟꯅ ꯌꯦꯡꯉꯤ꯫ ꯑꯗꯨꯒ ꯑꯁꯨꯝꯅ ꯍꯥꯏꯔꯛꯂꯝꯃꯤ, "ꯏꯃꯥ, ꯃꯇꯝ ꯑꯗꯨꯗ ꯏꯃꯥꯅ ꯇꯧꯈꯤꯕ ꯄꯨꯝꯅꯃꯛꯇꯣ ꯃꯗꯨ ꯅꯤꯡꯁꯤꯡꯐꯝ ꯊꯣꯛꯇ꯭ꯔꯕ꯭ꯔꯥ? ꯑꯃꯥꯏꯕꯤ ꯇꯥꯊꯣꯠ ꯑꯗꯨꯅ ꯁꯣꯟꯈꯤꯕ ꯂꯥꯏꯁꯣꯟ ꯂꯥꯏꯋꯥ ꯑꯗꯨ ꯏꯃꯥꯁꯨ ꯈꯪꯂꯝꯒꯅꯤꯗ꯫ ꯃꯗꯨ ꯈꯪꯗ꯭ꯔꯕꯗꯤ ꯌꯥꯔꯣꯏꯅꯦ ꯏꯃꯥ꯫ ꯃꯇꯝ ꯑꯁꯨꯛ ꯌꯥꯝꯅ ꯀꯨꯏꯔꯕꯁꯤ ꯅꯁꯥꯗ ꯀꯔꯤꯒꯤ ꯍꯥꯏꯗ꯭ꯔꯤꯕꯅꯣ ꯏꯃꯥ? ꯄꯣꯠꯁꯦꯝ ꯇꯧꯔꯒ ꯐꯥꯕ ꯅꯤꯄꯥ ꯑꯁꯤ ꯄꯨꯟꯁꯤ ꯇꯦꯜꯂꯤ ꯍꯥꯏꯕꯁꯤ ꯏꯃꯥꯁꯨ ꯈꯪꯂꯤꯕ ꯅꯠꯇ꯭ꯔꯣ? ꯄꯥꯕꯁꯤ ꯐꯔꯕꯁꯨ ꯐꯠꯇ꯭ꯔꯕꯁꯨ ꯍꯧꯖꯤꯛ ꯃꯁꯥ ꯑꯁꯤ ꯆꯍꯤ 60 ꯍꯦꯟꯖꯤꯜꯂꯛꯂꯕꯅꯤ꯫ ꯃꯁꯥꯁꯤ ꯌꯦꯡꯉꯨꯗꯅ ꯏꯃꯥ, ꯑꯁ, ꯑꯩ ꯀꯔꯤ ꯍꯥꯏꯒꯗꯕꯅꯣ ꯈꯪꯗ꯭ꯔꯦ꯫ ꯍꯧꯖꯤꯛ ꯍꯣꯔꯦꯜꯒꯤꯗꯤ ꯃꯍꯥꯛ ꯀꯔꯤꯁꯨ ꯇꯧꯔꯛꯂꯣꯏ꯫ ꯃꯍꯥꯛꯅ ꯌꯥꯀꯥꯏꯔꯛꯀꯗꯕ ꯃꯁꯥ ꯑꯁꯤ ꯃꯊꯤ ꯐꯣꯡꯂꯛꯀꯗꯕꯁꯤ ꯑꯍꯤꯡꯒꯤ ꯃꯇꯝꯗꯅꯤ ꯏꯃꯥ꯫ ꯐꯔꯦ, ꯑꯩꯁꯨ ꯌꯦꯡꯕ ꯌꯥꯕ ꯌꯦꯡꯂꯤ꯫ ꯑꯗꯨ ꯎꯄꯥꯏ ꯂꯩꯇ꯭ꯔꯦ ꯏꯃꯥ꯫ ꯑꯃꯥꯏꯕ ꯑꯃꯥꯏꯕꯤ ꯑꯃꯅ ꯁꯣꯟꯕ ꯂꯥꯏꯁꯣꯜ ꯑꯃꯒ ꯑꯩꯅ ꯁꯣꯟꯕ ꯂꯥꯏꯁꯣꯜ ꯑꯁꯤꯒ ꯈꯛ ꯆꯥꯟꯅꯔꯣꯏ꯫ ꯑꯅꯤ ꯑꯁꯤ ꯏꯃꯥ ꯆꯥꯎꯅ ꯈꯦꯠꯅꯕ ꯑꯃ ꯂꯩꯔꯤ꯫ ꯆꯥꯟꯅꯗ꯭ꯔꯃꯛꯇꯤ ꯌꯥꯗꯕ ꯍꯥꯏꯕ ꯑꯃꯁꯨ ꯂꯩꯔꯤꯕꯅꯤ꯫ ꯐꯖꯅ ꯄꯣꯊꯥꯍꯟꯕꯤꯔꯣ ꯄꯥꯕꯁꯤ꯫ ꯄꯥꯕ, ꯐꯃꯨꯡꯗ ꯑꯃꯨꯛ ꯂꯣꯡꯅ ꯍꯤꯞꯄꯁꯤꯁꯤ, ꯃꯈꯥ ꯇꯥꯅ ꯑꯃꯨꯛ ꯃꯊꯥ ꯁꯥꯕꯤꯔꯨꯔꯒꯅꯨ꯫ ꯅꯁꯥ ꯂꯩꯔꯤꯕꯁꯤꯗꯤ꯫ ꯋꯥꯍꯩ ꯀꯌꯥꯁꯤ ꯍꯥꯏꯔꯒ ꯊꯦꯝꯅꯧ ꯇꯧꯗꯨꯅ ꯃꯄꯥ ꯆꯨꯝꯗ꯭ꯔꯤꯡꯅ ꯃꯃꯤꯠ ꯉꯣꯔꯣꯡ ꯉꯣꯔꯣꯡ ꯈꯣꯠꯂꯒ ꯐꯝꯃꯒ ꯂꯩꯔꯝꯕꯗꯣ ꯐꯃꯨꯡ ꯑꯗꯨꯗ ꯂꯣꯡꯈ꯭ꯔꯥꯛ ꯂꯣꯡꯅ ꯍꯤꯞꯄꯟꯈ꯭ꯔꯦ꯫ ꯑꯗꯨꯒ ꯇꯣꯂꯦꯟꯅ ꯊꯧꯒꯜ ꯀꯌꯥꯁꯨ ꯇꯧꯔꯝꯃꯤ꯫ ꯄꯨꯝꯅꯃꯛ ꯂꯣꯏꯔꯕꯗ ꯇꯣꯂꯦꯟ ꯑꯗꯨ ꯃꯄꯥꯟ ꯂꯥꯡꯗ ꯊꯣꯛꯂꯛꯏ꯫ ꯌꯨꯝ ꯑꯗꯨꯒꯤ ꯑꯀꯣꯏꯕꯗ ꯀꯣꯏꯅ ꯀꯣꯏꯅ ꯌꯦꯡꯏ꯫ ꯀꯗꯥꯏ ꯆꯠꯈ꯭ꯔꯕꯅꯣ ꯄꯥꯎꯃꯩ ꯑꯗꯨ ꯍꯥꯏꯗꯅ꯫ ꯄꯥꯎꯃꯩ ꯑꯗꯨ ꯑꯋꯥꯡ ꯊꯪꯕ ꯌꯦꯅꯈꯥ ꯑꯗꯨꯗ ꯃꯈꯨꯠ ꯈꯨꯇꯨꯝ ꯇꯥꯁꯤꯜꯂꯒ ꯃꯁꯥꯗꯨ ꯊꯛ ꯊꯛ ꯅꯤꯛꯑꯒ ꯂꯩꯔꯤꯕꯗꯨ ꯇꯣꯂꯦꯟꯅ ꯎꯔꯤ꯫ ꯇꯣꯂꯦꯟꯅ, "ꯇꯥ ꯄꯥꯎꯃꯩ, ꯇꯥꯗꯅ ꯀꯔꯤꯒꯤꯅꯣ ꯑꯗꯨꯛ ꯍꯛꯆꯤꯟꯅ ꯋꯥꯈꯜ ꯅꯨꯡꯉꯥꯏꯇ꯭ꯔꯤꯕꯗꯨꯕꯣ?" "ꯃꯗꯨꯒꯤ ꯃꯍꯨꯠꯇ ꯇꯥꯗ, ꯁꯦ, ꯅꯅꯥꯎꯒꯤꯅꯤ ꯊꯥꯡꯁꯦ ꯇꯔꯦꯠ ꯆꯪꯅ ꯃꯄꯨ ꯃꯍꯥꯛꯀꯤ ꯃꯐꯝꯗ ꯊꯧꯅꯤ ꯄꯔꯩ ꯁꯤꯠꯂꯤꯕꯁꯤ ꯃꯁꯤꯇ ꯂꯣꯏꯈꯤꯁꯅꯨ꯫ ꯑꯗꯨꯒ ꯇꯥꯗꯒꯤ ꯈꯨꯟꯇꯦꯡ ꯈꯨꯜ ꯑꯗꯨꯗ ꯆꯠꯂꯒ ꯀꯔꯝ ꯇꯧꯔꯤꯕꯒꯦ ꯍꯥꯏꯕꯗꯨ ꯑꯩꯅ ꯁꯣꯏꯗꯅ ꯃꯇꯦꯡ ꯄꯥꯡꯖꯒꯦ꯫ ꯃꯁꯤ ꯐꯥꯎꯕꯗꯤ ꯇꯥꯗꯅ ꯈꯪꯕꯤꯔꯣ꯫ ꯀꯔꯤꯒꯨꯝꯕ ꯌꯥꯏ ꯇꯔꯦꯠ ꯑꯁꯤ ꯑꯩꯅ ꯃꯔꯨ ꯐꯨꯡꯅ ꯃꯥꯡꯍꯟꯗꯕ ꯇꯥꯔꯕꯗꯤ ꯃꯥꯂꯦꯝ ꯄꯨꯝꯕꯁꯤ ꯅꯣꯡꯃ ꯅꯠꯇ꯭ꯔꯒ ꯅꯣꯡꯃꯗꯤ ꯎꯠꯀꯤ ꯃꯄꯩ ꯑꯣꯟꯗꯅ ꯃꯤꯑꯣꯏꯕ ꯍꯥꯏꯕ ꯀꯥꯡꯂꯨꯞ ꯑꯁꯤ ꯁꯣꯏꯗꯅ ꯃꯥꯡꯈꯤꯕ ꯇꯥꯔꯦ ꯇꯥꯗ꯫ ꯃꯁꯤꯃꯛꯀꯤꯅꯤ ꯑꯩꯅ ꯍꯧꯖꯤꯛ ꯀꯟꯅ ꯍꯣꯠꯅꯖꯔꯤꯕꯁꯤ꯫ ꯑꯩꯈꯣꯏꯒꯤ ꯌꯨꯝ ꯑꯁꯤꯒꯤ ꯅꯥꯀꯜꯗ ꯂꯩꯔꯤꯕ ꯁꯟꯖꯤꯡꯒꯤ ꯀꯣꯟꯌꯥꯏ ꯍꯥꯏꯕꯁꯤ ꯌꯥꯏ ꯇꯔꯦꯠꯀꯤ ꯃꯅꯨꯡ ꯈ꯭ꯋꯥꯏꯗꯒꯤ ꯃꯇꯤꯛ ꯃꯌꯥꯏ ꯀꯜꯂꯕ ꯌꯥꯏ ꯑꯃꯈꯛꯅꯤ꯫ ꯃꯁꯤꯒꯤ ꯃꯇꯨꯡ ꯌꯥꯏ ꯇꯝꯕ, ꯌꯥꯏ ꯈꯨꯔꯦꯝꯕ ꯁꯤꯡꯖꯪ, ꯑꯗꯨꯒ ꯌꯥꯏ ꯈꯨꯜ, ꯌꯥꯏ ꯅꯨꯡ, ꯊꯥꯡ ꯌꯥꯏ, ꯅꯨꯡ ꯌꯥꯏ, ꯃꯈꯜ ꯀꯌꯥ ꯑꯃꯁꯨ ꯂꯩꯈ꯭ꯔꯦ꯫ ꯃꯁꯤꯒꯤ ꯃꯅꯨꯡꯗ ꯃꯃꯥꯡꯒꯤ ꯃꯇꯝꯗ ꯇꯥꯗꯅ ꯄꯥꯏꯔꯝ ꯅꯨꯡꯌꯥꯏ ꯍꯥꯏꯕꯗꯨꯁꯨ ꯑꯃꯅꯤ꯫ ꯅꯨꯡꯌꯥꯏ ꯑꯗꯨꯁꯨ ꯃꯐꯝ ꯀꯗꯥꯏꯗ ꯂꯩꯈ꯭ꯔꯤꯕꯅꯣ ꯍꯥꯏꯕꯗꯨ ꯑꯩꯅ ꯁꯣꯏꯗꯅꯃꯛꯀꯤ ꯂꯤꯈꯨꯜ ꯂꯤꯔꯛꯈꯤꯒꯅꯤ꯫ ꯃꯗꯨꯒꯤꯗꯃꯛ ꯇꯥꯗꯅ ꯅꯨꯡꯉꯥꯏꯇꯕ ꯇꯧꯕꯤꯒꯅꯨ꯫ ꯑꯗꯨꯒꯤ ꯃꯍꯨꯠ ꯇꯥꯗ ꯅꯅꯥꯎꯒꯤ ꯌꯨꯝ ꯑꯁꯤꯗ ꯂꯩꯔꯤꯕꯁꯦ ꯍꯔꯥꯎ ꯇꯌꯥꯝꯅ ꯅꯣꯛꯈꯤꯗꯅ ꯑꯗꯨꯃꯛ ꯂꯩꯃꯤꯟꯅꯁꯤꯅꯦ ꯇꯥꯗ꯫ ꯃꯇꯝ ꯀꯨꯏꯅ ꯁꯥꯡꯅ ꯄꯨꯟꯁꯤꯈꯣ꯫ ꯀꯔꯤꯒꯤ ꯋꯥꯈꯜꯅ ꯅꯝꯗꯨꯅ ꯑꯗꯨꯃꯛ ꯎꯪꯂꯒ ꯂꯩꯕꯅꯣ ꯇꯥꯗ?" ꯑꯁꯨꯝꯅ ꯍꯥꯏꯅꯔꯤꯉꯩ ꯁꯩꯔꯛ ꯑꯁꯤꯗ ꯊꯣꯡꯒꯥꯜꯂꯣꯝꯗꯒꯤ ꯑꯃꯣꯔꯦꯡꯒꯤ ꯃꯆꯥꯅꯨꯄꯥ ꯄꯥꯔꯤ ꯑꯗꯣ ꯌꯥꯝꯅ ꯍꯥꯊꯨ ꯍꯥꯊꯨ ꯆꯪꯉꯛꯂꯝꯃꯤ꯫ ꯃꯍꯥꯛꯀꯤ ꯃꯑꯣꯡ ꯃꯇꯧ ꯑꯗꯣ ꯇꯣꯂꯦꯟꯅ ꯀꯔꯤꯒꯨꯝꯕ ꯊꯕꯛ ꯑꯃꯗꯤ ꯇꯧꯔꯒꯦ ꯍꯥꯏꯕꯒꯤ ꯃꯇꯥꯒꯨꯝꯅ ꯃꯨꯛꯆꯠꯅꯔꯒ ꯆꯪꯉꯛꯂꯤꯕꯅꯤ꯫ ꯄꯔꯞ ꯄꯔꯞ ꯆꯪꯉꯛꯏ꯫ ꯁꯨꯃꯥꯡ ꯃꯌꯥꯏꯗꯨꯗ ꯂꯦꯞꯄꯒ ꯑꯃꯥꯏꯕ ꯇꯣꯂꯦꯟꯕꯨ ꯂꯥꯛꯅ ꯂꯥꯛꯅ ꯀꯧꯔꯛꯂꯝꯃꯤ꯫ ꯑꯃꯥꯏꯕ ꯇꯣꯂꯦꯟꯁꯨ ꯑꯋꯥꯡ ꯊꯪꯕ ꯌꯦꯅꯈꯥꯗ ꯂꯩꯔꯝꯕꯗꯒꯤ ꯄꯥꯔꯤꯒꯤ ꯃꯈꯣꯜ ꯇꯥꯕꯗ ꯊꯣꯛꯂꯛꯏ꯫ ꯑꯗꯨꯒ, "ꯏꯕꯨꯡꯉꯣ ꯄꯥꯔꯤ, ꯅꯍꯥꯛꯅ ꯂꯥꯛꯄꯗꯤ ꯀꯔꯤ ꯍꯥꯏꯅꯤꯡꯉꯤ? ꯍꯥꯏꯌꯨꯅꯦ, ꯇꯥꯟꯅꯁꯤꯅꯦ꯫ ꯂꯥꯎ, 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 ꯃꯥꯡꯒꯣꯜ ꯑꯁꯤꯗ ꯐꯝꯁꯤ ꯂꯥꯎ꯫ ꯅꯍꯥꯛꯅ ꯍꯥꯏꯅꯤꯡꯕꯗꯨ ꯅꯍꯥꯛꯀꯤ ꯇꯥꯗ ꯇꯣꯂꯦꯟꯗ ꯍꯦꯛꯇꯃꯛ ꯍꯥꯏꯌꯨ꯫" ꯄꯥꯔꯤꯅ, "ꯇꯥꯗ ꯑꯃꯥꯏꯕ ꯇꯣꯂꯦꯟ, ꯑꯩꯅ ꯂꯥꯛꯆꯔꯤꯕꯁꯤ ꯐꯝꯕ ꯂꯥꯛꯆꯕ ꯅꯠꯇꯦ꯫ ꯇꯥꯗꯒꯤ ꯃꯐꯝꯗ ꯑꯩꯅ ꯀꯔꯤꯒꯨꯝꯕ ꯑꯃꯈꯛ ꯈꯪꯖꯅꯤꯡꯗꯨꯅ ꯂꯥꯛꯆꯕꯅꯤ꯫ ꯏꯃꯥꯅ ꯂꯩꯔꯤꯉꯩ ꯃꯇꯝꯗ ꯇꯥꯗꯒꯤ ꯃꯐꯝꯗ ꯂꯝꯕꯤ ꯂꯝꯇꯥꯛꯄ ꯆꯦ ꯑꯃꯈꯛ ꯄꯤꯔꯝꯃꯤ ꯍꯥꯏꯗꯨꯅ ꯇꯥꯏ꯫ ꯃꯗꯨ ꯑꯩꯉꯣꯟꯗ ꯁꯤꯟꯅꯕꯤꯌꯨ ꯇꯥꯗ꯫ ꯃꯗꯨꯒꯤ ꯃꯇꯦꯡꯅ ꯑꯩꯁꯨ ꯇꯧꯒꯗꯕ ꯊꯧ ꯀꯌꯥ ꯑꯃꯁꯨ ꯂꯩ꯫ ꯆꯦ ꯑꯗꯨ ꯉꯁꯤꯒꯤ ꯅꯨꯃꯤꯠꯇ ꯇꯥꯗꯅ ꯑꯩꯒꯤ ꯏꯐꯝꯗ ꯁꯤꯟꯅꯕꯤꯌꯨ꯫" ꯑꯁꯨꯝꯅ ꯃꯍꯥꯏ ꯍꯦꯛ ꯍꯥꯏꯔꯛꯄꯗ ꯇꯣꯂꯦꯟꯁꯨ ꯈꯪꯁꯥꯎ ꯁꯥꯎꯒꯠꯂꯛꯂꯝꯃꯤ꯫ ꯑꯗꯨꯒ ꯑꯁꯨꯝꯅ ꯈꯨꯝꯃꯤ, "ꯏꯔꯥ ꯏꯕꯨꯡꯉꯣ, ꯅꯪꯒꯤ ꯅꯃꯥꯗꯨꯅ ꯍꯤꯡꯂꯤꯉꯩꯗ ꯑꯩꯉꯣꯟꯗ ꯁꯤꯟꯅꯔꯝꯕ ꯆꯦ ꯑꯗꯨꯗꯤ ꯑꯩꯒꯤ ꯂꯩꯈꯤꯗ꯭ꯔꯕ ꯑꯣꯖꯥ ꯁꯅꯥꯖꯥꯎꯕ ꯌꯨꯝ ꯑꯁꯤꯃꯛꯇꯗ ꯂꯩꯔꯝꯕ ꯃꯍꯥꯛꯅ ꯅꯍꯥꯛꯀꯤ ꯅꯃꯥꯗ ꯁꯤꯟꯅꯔꯝꯂꯒ ꯑꯩꯉꯣꯟꯗ ꯑꯃꯨꯛ ꯁꯤꯟꯅꯧ ꯍꯥꯏꯗꯨꯅ ꯍꯥꯏꯕꯅꯤ꯫ ꯃꯗꯨꯗꯤ ꯅꯍꯥꯛꯀꯤ ꯅꯃꯥꯒꯤ ꯑꯁꯦꯡꯕ ꯄꯣꯠ ꯅꯠꯇꯦꯅꯤ꯫ ꯑꯩꯒꯤ ꯂꯩꯈꯤꯗ꯭ꯔꯕ ꯑꯣꯖꯥ ꯑꯗꯨꯅ ꯑꯩꯉꯣꯟꯗ ꯄꯤꯌꯨ ꯍꯥꯏꯗꯨꯅ ꯁꯤꯟꯅꯔꯝꯕ ꯈꯛꯇꯅꯤ꯫ ꯃꯗꯨ ꯅꯍꯥꯛꯅ ꯄꯥꯝꯂꯤꯕ ꯀꯔꯤꯒꯤꯅꯣ? ꯀꯔꯤ ꯃꯔꯝꯒꯤꯗꯃꯛꯅꯣ? ꯃꯗꯨ ꯑꯩ ꯄꯤꯕ ꯉꯝꯂꯣꯏ꯫ ꯃꯗꯨ ꯇꯥꯕꯨꯅꯨꯡꯗ ꯆꯦꯛꯁꯤꯟꯅ ꯑꯩꯅ ꯂꯣꯠꯇꯨꯅ ꯊꯝꯈ꯭ꯔꯕꯅꯤ꯫" ꯄꯥꯔꯤꯅ, "ꯇꯥ ꯇꯣꯂꯦꯟ, ꯐꯖ ꯐꯖꯅ ꯍꯥꯏꯅꯕꯗꯤ ꯌꯥꯅꯁꯤꯗ꯫ ꯅꯅꯥꯎ ꯑꯩꯒꯤꯁꯨ ꯀꯔꯤꯒꯨꯝꯕ ꯃꯔꯨ ꯑꯣꯏꯔꯕ ꯑꯃꯈꯛ ꯂꯩꯕꯅ ꯍꯥꯏꯖꯕꯅꯤ꯫ ꯇꯥꯗ ꯁꯣꯛꯄꯟꯒꯗꯕ ꯀꯔꯤꯁꯨ ꯇꯧꯔꯛꯂꯣꯏꯅꯦ ꯑꯩꯕꯨ꯫ ꯄꯤꯔꯛꯎ ꯇꯥꯗ, ꯋꯥ ꯌꯥꯝꯅ ꯁꯥꯡꯊꯅꯔꯒꯨꯝꯁꯤ꯫ ꯑꯩꯁꯨ ꯈꯨꯜ ꯑꯁꯤꯒꯤ ꯐꯠꯇꯕ ꯊꯧꯔꯝ ꯑꯃꯠꯇ ꯇꯧꯔꯛꯂꯣꯏꯅꯦ ꯇꯥꯗ꯫ ꯑꯩꯅ ꯇꯧꯖꯔꯤꯕꯁꯤꯗꯤ ꯏꯃꯥ ꯏꯄꯥꯒꯤ ꯂꯤꯈꯨꯜ ꯂꯤꯕ ꯈꯛꯇꯅꯤ꯫ ꯄꯤꯕꯤꯔꯛꯎ ꯇꯥꯗ, ꯆꯦ ꯑꯗꯣ ꯑꯩꯒꯤꯅꯤ ꯍꯥꯏꯕ ꯅꯠꯆꯗꯦ꯫ ꯏꯃꯥꯅ ꯇꯥꯗꯗ ꯁꯤꯟꯅꯈꯤꯕꯗꯣ ꯑꯩ ꯑꯃꯨꯛ ꯁꯤꯖꯤꯟꯅꯒꯦ ꯍꯥꯏꯖꯕ ꯈꯛꯇꯅꯤ꯫ ꯃꯗꯨ ꯄꯤꯒꯦ ꯍꯥꯏꯕꯔꯥ ꯄꯤꯔꯣꯏ ꯍꯥꯏꯕꯔꯥ ꯇꯥꯗ, ꯅꯈꯩ ꯑꯃ ꯁꯦꯡꯅ ꯍꯥꯏꯕꯤꯌꯨ꯫" ꯇꯣꯂꯦꯟ ꯋꯥꯈꯜ ꯉꯥꯏꯍꯥꯛꯇꯪꯗꯤ ꯈꯜꯂꯤ꯫ ꯄꯥꯔꯤꯗ ꯃꯨꯟꯅ ꯌꯦꯡꯉꯤ꯫ ꯄꯥꯔꯤꯒꯤ ꯃꯥꯏꯊꯣꯡ ꯑꯗꯨꯗ ꯇꯥꯔꯤꯕ ꯃꯃꯤ ꯑꯗꯨ ꯇꯣꯂꯦꯟꯅ ꯈꯪꯂꯤ꯫ ꯀꯔꯤꯒꯨꯝꯕ ꯈꯔꯗꯤ ꯑꯍꯣꯡꯕ ꯑꯃꯗꯤ ꯂꯥꯛꯂꯒꯅꯤ ꯍꯥꯏꯕꯗꯨ꯫ ꯑꯗꯨꯕꯨ ꯇꯣꯂꯦꯟ ꯄꯟꯊꯔꯨꯕ ꯇꯧꯗꯦ꯫ ꯅꯤꯡꯉꯥꯏ ꯁꯪꯗꯥꯅꯕ ꯃꯈꯥ ꯇꯥꯅ ꯄꯥꯝꯂꯨꯗꯕꯗꯒꯤ ꯄꯥꯔꯤ ꯑꯁꯤꯅ ꯇꯨꯡꯗ ꯀꯔꯤ ꯑꯣꯏꯔꯛꯀꯗꯕ, ꯀꯔꯤ ꯇꯧꯔꯛꯀꯗꯕ ꯍꯥꯏꯕꯗꯨ ꯃꯍꯥꯛ ꯌꯦꯡꯂꯒꯦ ꯈꯟꯗꯨꯅ ꯂꯝꯕꯤ ꯂꯝ ꯇꯥꯛꯄ ꯆꯦ ꯑꯃ, ꯑꯃꯥꯏꯕ ꯁꯅꯥꯖꯥꯎꯕꯅ ꯑꯃꯣꯔꯦꯡꯗ ꯁꯤꯟꯅꯔꯝꯕꯗꯒꯤ ꯑꯃꯣꯔꯦꯡꯅ ꯃꯉꯣꯟꯗ ꯑꯃꯨꯛ ꯁꯤꯟꯅꯈꯤꯕ ꯆꯦ ꯑꯗꯣ ꯃꯌꯨꯝꯗ ꯄ꯭ꯔꯞ ꯄ꯭ꯔꯞ ꯆꯪꯁꯤꯜꯂꯒ ꯃꯍꯥꯛꯀꯤ ꯀꯥꯒꯤ ꯇꯥꯕꯨꯅꯨꯡꯗ ꯂꯣꯠꯇꯨꯅ ꯊꯝꯂꯤꯕꯗꯨ ꯄꯨꯊꯣꯔꯛꯂꯒ ꯄꯥꯔꯤꯗ ꯄꯤꯔꯝꯃꯤ꯫ ꯃꯗꯨ ꯍꯦꯛ ꯄꯥꯏꯕꯗ ꯄꯥꯔꯤ ꯑꯗꯨ ꯍꯔꯥꯎ ꯃꯃꯣꯟ ꯅꯣꯛꯂꯒ ꯇꯣꯂꯦꯟꯗ ꯋꯥꯍꯩ ꯀꯌꯥ ꯑꯃꯁꯨ ꯍꯥꯏꯔꯝꯃꯤ꯫ "ꯇꯥ ꯇꯣꯂꯦꯟ, ꯌꯥꯝꯅ ꯅꯨꯡꯉꯥꯏꯖꯔꯦ꯫ ꯇꯥꯗꯒꯤ ꯂꯃꯟ ꯃꯄꯣꯛ ꯑꯁꯤꯃꯒꯤ ꯑꯩ ꯁꯤꯡꯕ ꯉꯝꯖꯔꯔꯣꯏ꯫ ꯇꯥꯗꯒꯤ ꯃꯇꯦꯡ ꯂꯥꯛꯂꯕꯁꯨ ꯅꯅꯥꯎꯗ ꯍꯦꯛꯇꯃꯛ ꯍꯥꯏꯕꯤꯌꯨ꯫ ꯃꯃꯥꯡꯒꯤ ꯃꯇꯝꯗ ꯅꯨꯡꯉꯧ ꯑꯗꯨꯒꯤ ꯃꯇꯦꯡ ꯇꯥ ꯇꯣꯂꯦꯟꯅ ꯄꯥꯝꯃꯤ ꯍꯥꯏꯗꯨꯅ ꯂꯥꯛꯈꯤꯕꯗꯣ, ꯃꯗꯨꯒꯤꯗꯃꯛ ꯋꯥꯔꯧꯕꯤꯒꯅꯨꯀꯣ ꯇꯥꯗ꯫ ꯅꯨꯡꯉꯧ ꯑꯗꯨꯒꯤ ꯃꯇꯥꯡꯗ ꯃꯤꯑꯣꯏ ꯀꯅꯥꯗꯁꯨ ꯑꯩꯅ ꯁꯤꯖꯤꯟꯅꯍꯜꯂꯔꯣꯏ, ꯌꯦꯡꯍꯜꯂꯔꯣꯏꯒꯦ ꯍꯥꯏꯗꯅ ꯑꯩꯅ ꯋꯥꯁꯛꯈ꯭ꯔꯕꯅꯤ꯫ ꯑꯗꯨꯗꯤ ꯅꯅꯥꯎ ꯑꯃꯨꯛ ꯌꯧꯖꯔꯒꯦ꯫ ꯃꯇꯥꯡ ꯃꯇꯝ ꯆꯥꯕꯗ ꯇꯥꯗꯒꯤ ꯅꯥꯛꯇ ꯂꯥꯛꯂꯒ ꯑꯃꯨꯛ ꯋꯥ ꯇꯥꯊꯣꯛ ꯇꯥꯁꯤꯟ ꯇꯧꯔꯁꯤ꯫" ꯋꯥꯍꯩ ꯀꯌꯥ ꯑꯁꯤ ꯍꯥꯏꯔꯝꯂꯒ ꯄꯥꯔꯤ ꯑꯗꯨ ꯃꯌꯨꯝ ꯇꯝꯅ ꯑꯗꯨꯃꯛ ꯆꯠꯈꯤꯔꯝꯃꯤ꯫ ꯇꯣꯂꯦꯟꯁꯨ ꯈꯪꯂꯤꯕꯅꯤ ꯅꯍꯥ ꯑꯣꯏꯔꯤꯕ ꯄꯥꯔꯤ ꯑꯁꯤꯅ ꯅꯨꯡꯗ ꯈꯜꯂꯤꯕ ꯋꯥꯈꯜ ꯑꯗꯨ꯫ ꯑꯗꯨꯕꯨ ꯃꯍꯥꯛ ꯆꯥꯡꯌꯦꯡ ꯑꯃꯅꯤ ꯃꯍꯥꯛꯅ ꯄꯥꯔꯤꯗ ꯇꯧꯔꯤꯕꯁꯤ꯫ ꯀꯔꯤꯒꯨꯝꯕ ꯃꯍꯥꯛꯅ ꯂꯝꯕꯤ ꯂꯝ ꯇꯥꯛꯄ ꯄꯤꯔꯤꯕ ꯆꯦ ꯑꯗꯨꯗꯒꯤ ꯃꯍꯥꯛꯅ ꯀꯔꯤꯒꯨꯝꯕ ꯐꯠꯇꯕ ꯊꯕꯛ ꯑꯃ ꯇꯧꯔꯛꯂꯕ ꯇꯥꯔꯕꯗꯤ, ꯇꯣꯂꯦꯟꯅ ꯈꯨꯗꯛꯇ ꯁꯥꯃꯨ ꯃꯌꯨꯡ ꯌꯥꯔꯒ ꯃꯥꯏꯊꯤꯕ ꯄꯤꯕ ꯉꯝꯕꯒꯤ ꯊꯧꯅꯥ ꯄꯥꯡꯒꯜꯁꯨ ꯇꯣꯂꯦꯟ ꯃꯁꯥꯃꯛꯇ ꯌꯥꯎꯖꯔꯤꯕꯅꯤ꯫ ꯅꯍꯥ ꯑꯣꯏꯔꯤꯕ ꯄꯥꯔꯤꯒꯤ ꯃꯁꯥꯗ ꯀꯔꯤ ꯇꯧꯅꯤꯡꯂꯤꯕꯅꯣ, ꯀꯔꯤ ꯑꯄꯥꯝꯕ ꯄꯣꯛꯂꯤꯕꯅꯣ ꯍꯥꯏꯕꯗꯨ ꯌꯦꯡꯅꯤꯡꯕꯒꯤꯗꯃꯛꯇꯅꯤ ꯃꯍꯥꯛꯅ ꯆꯦ ꯑꯗꯨ ꯄꯤꯈ꯭ꯔꯤꯕꯗꯣ꯫ ꯆꯦ ꯑꯗꯨ ꯍꯦꯛ ꯄꯤꯕ ꯂꯣꯏꯕꯒ ꯄꯥꯎꯃꯩꯅ ꯇꯣꯂꯦꯟꯗ, "ꯏꯕꯨꯡꯉꯣ ꯇꯣꯂꯦꯟ, ꯅꯪꯕꯨ ꯉꯥꯎꯔꯕ꯭ꯔꯥ? ꯑꯗꯨꯛ ꯂꯨꯔꯕ ꯂꯝꯕꯤ ꯂꯤꯈꯨꯜ ꯀꯌꯥ ꯇꯥꯛꯂꯤꯕꯁꯤ ꯑꯗꯨ ꯅꯍꯥꯛꯅ ꯀꯔꯤꯒꯤꯅꯣ ꯑꯉꯥꯡ ꯁꯣꯏꯅꯥꯎ ꯑꯁꯤꯗ ꯄꯤꯔꯤꯕꯁꯤ? ꯃꯤꯠꯌꯦꯡ ꯅꯥꯌꯦꯡ ꯑꯃꯗꯨ ꯏꯆꯨꯝ ꯆꯨꯝꯗꯦ꯫ ꯅꯈꯣꯏ ꯈꯨꯜ ꯑꯁꯤꯗ ꯀꯔꯤꯒꯨꯝꯕ ꯈꯔꯗꯤ ꯊꯣꯛꯂꯛꯀꯗꯕ ꯃꯥꯜꯂꯤꯅꯦ ꯏꯕꯨꯡꯉꯣ꯫ ꯑꯁ, ꯑꯩꯗꯤ ꯑꯣꯟꯊꯣꯛꯅ ꯄꯥꯈꯠꯈ꯭ꯔꯦꯗ ꯏꯕꯨꯡꯉꯣ, ꯅꯪꯅ ꯇꯧꯔꯤꯕ ꯊꯕꯛꯁꯦ꯫" ꯇꯣꯂꯦꯟꯅ, "ꯇꯥꯗ, ꯀꯔꯤꯃꯠꯇ ꯈꯟꯕꯤꯒꯅꯨ꯫ ꯇꯧꯕꯇꯕꯨ ꯍꯧꯖꯤꯛ ꯃꯥꯂꯦꯝ ꯇꯥꯏꯕꯪꯄꯥꯜ ꯑꯁꯤ ꯃꯊꯛ ꯃꯈꯥꯗꯪ ꯑꯣꯟꯈ꯭ꯔꯕꯅꯤ꯫ ꯍꯥꯟꯅ ꯂꯩꯔꯝꯕ ꯃꯐꯝꯁꯤꯡ ꯑꯗꯨꯅ ꯅꯥꯀꯜ ꯑꯃꯃꯝꯗ ꯂꯣꯏꯅꯃꯛ ꯂꯩꯅꯈ꯭ꯔꯒ ꯃꯐꯝ ꯍꯣꯡꯗꯨꯅ ꯂꯣꯏꯅꯃꯛ ꯂꯩꯅꯔꯕꯅꯤ꯫ ꯑꯗꯨꯕꯨ ꯇꯧꯕꯇꯕꯨ ꯂꯝꯕꯤ ꯂꯝꯇꯥꯛꯄ ꯆꯦ ꯑꯁꯤꯗꯤ ꯈꯣꯌꯨꯝ ꯂꯥꯏꯒꯤ ꯃꯇꯤꯛ ꯃꯌꯥꯏ ꯆꯦꯟꯕꯅꯤꯅ ꯍꯣꯡꯈ꯭ꯔꯕꯁꯨ ꯍꯣꯡꯅ ꯑꯍꯣꯡꯕ ꯑꯗꯨꯗ ꯑꯗꯨꯃꯛ ꯂꯥꯛꯀꯅꯤ꯫ ꯃꯃꯥꯡꯒꯤ ꯃꯇꯝꯗ ꯑꯃꯥꯏꯕ ꯁꯅꯥꯖꯥꯎꯕꯅ ꯑꯩꯉꯣꯟꯗ ꯍꯥꯏꯔꯝꯈꯤꯕ ꯋꯥ ꯑꯃꯈꯛꯁꯨ ꯂꯩ꯫ ꯃꯗꯨꯃꯛꯅ ꯃꯍꯥꯛꯅ ꯀꯔꯤ ꯇꯧꯔꯛꯀꯦ ꯍꯥꯏꯕꯗꯨ ꯑꯩ ꯌꯦꯡꯅꯤꯡꯕꯗꯅ ꯇꯧꯕꯅꯤ ꯇꯥꯗ꯫ ꯃꯍꯥꯛꯅ ꯐꯅ ꯌꯦꯡꯂꯕꯁꯨ ꯊꯤꯔꯕꯁꯨ ꯂꯝꯕꯤ ꯂꯝꯇꯥꯛꯄ ꯆꯦ ꯑꯁꯤꯗꯤ ꯌꯦꯡꯕꯗ ꯀꯔꯝꯕ ꯂꯝꯕꯤꯅꯣ ꯃꯍꯥꯛꯅ ꯇꯔꯥꯏꯅ ꯈꯪꯕ ꯉꯝꯒꯗꯧꯔꯤꯕꯁꯤ? ꯑꯩꯒꯤ ꯃꯇꯦꯡ ꯅꯠꯇ꯭ꯔꯕꯗꯤ ꯃꯍꯥꯛ ꯉꯝꯂꯣꯏ꯫ ꯑꯩ ꯐꯥꯎꯕ ꯃꯍꯥꯛꯀꯤ ꯂꯝꯕꯤ ꯇꯥꯛꯂꯤꯕ ꯂꯥꯏꯔꯤꯛ ꯑꯗꯨ ꯌꯦꯡꯕ ꯃꯇꯝꯗ ꯂꯝꯕꯤ ꯀꯉꯥꯎꯅꯔꯤꯕꯅꯤ ꯇꯥ ꯐꯥꯎꯕꯩ꯫ ꯃꯗꯨꯒꯤꯗꯃꯛ ꯀꯔꯤꯁꯨ ꯅꯨꯡꯁꯥ ꯊꯤꯕꯤꯔꯨꯒꯅꯨ꯫ ꯃꯗꯨꯒꯤ ꯃꯍꯨꯠꯇ ꯉꯁꯤꯗꯤ ꯏꯆꯤꯜ ꯏꯅꯥꯎ ꯃꯥꯟꯅꯔꯒ ꯈꯨꯟꯈꯥ ꯄꯥꯠ ꯑꯗꯣꯝꯗ ꯆꯠꯂꯨꯁꯤ, ꯉꯥꯌꯥꯝ ꯐꯥꯔꯨꯁꯤ꯫ ꯍꯣꯔꯦꯟ ꯅꯨꯃꯤꯗꯥꯡꯒꯤ ꯆꯔꯥ ꯅꯣꯡꯈꯠꯅꯕꯒꯤꯗꯃꯛꯇ ꯂꯥꯛꯂꯣ ꯇꯥ ꯄꯥꯎꯃꯩ, ꯈꯨꯟꯈꯥ ꯄꯥꯠ ꯑꯗꯣꯝ ꯃꯥꯏꯀꯩ ꯄꯥꯡꯂꯁꯤ꯫" ꯄꯥꯎꯃꯩꯁꯨ ꯍꯔꯥꯎ ꯍꯔꯥꯎ ꯇꯣꯂꯦꯟ ꯍꯥꯏꯔꯤꯕ ꯃꯥꯏꯀꯩ ꯑꯗꯣꯝꯗ ꯄꯥꯡꯂꯛꯂꯝꯃꯤ꯫ ꯈꯨꯟꯈꯥ ꯄꯥꯠꯇ ꯅꯨꯄꯤ ꯀꯌꯥ ꯑꯃꯁꯨ ꯏꯟ ꯆꯤꯡꯗꯨꯅ ꯂꯩꯔꯝꯃꯤ꯫ ꯃꯈꯣꯏꯁꯤꯡꯁꯨ ꯇꯣꯂꯦꯟ ꯑꯃꯗꯤ ꯇꯣꯂꯦꯟꯒ ꯂꯥꯛꯃꯤꯟꯅꯔꯤꯕ ꯅꯤꯄꯥ ꯑꯗꯨ ꯎꯕꯗ ꯉꯁꯥꯏꯗꯒꯤ ꯏꯟ ꯆꯤꯡꯕꯗꯨ ꯐꯅꯗꯤ ꯀꯨꯏꯔꯦ, ꯃꯌꯨꯝ ꯃꯌꯨꯝꯗ ꯀꯥꯟꯅꯔꯒꯦ ꯍꯥꯏꯗꯅ ꯇꯧꯔꯛꯄ ꯇꯟꯖꯥꯒ ꯆꯞ ꯆꯥꯟꯅꯔꯝꯃꯤ꯫ ꯃꯈꯣꯏꯁꯤꯡ ꯑꯗꯨ ꯃꯔꯤ ꯃꯔꯤ ꯂꯣꯏꯅꯃꯛ ꯀꯥꯈꯠꯅꯈ꯭ꯔꯦ꯫ ꯇꯣꯂꯦꯟꯁꯨ ꯃꯈꯣꯏꯅ ꯐꯥꯈꯤꯕ ꯉꯥꯁꯤꯡ ꯑꯗꯨ ꯇꯣꯡꯒꯣꯜ ꯑꯗꯨꯗ ꯌꯦꯡꯂꯨꯕꯗ ꯊꯟꯀꯣꯛ ꯇꯧꯔꯒ ꯐꯥꯅꯈꯤꯕ ꯉꯥꯛꯇꯅꯤ꯫ ꯑꯗꯨꯕꯨ ꯇꯣꯂꯦꯟ ꯅꯤꯡꯉꯥꯟꯅꯕ ꯇꯧꯗꯦ꯫ ꯄꯥꯠ ꯑꯁꯤꯗ ꯂꯦꯝꯂꯩ ꯉꯥꯔꯤ ꯃꯇꯤꯛ ꯆꯥꯅ ꯂꯩꯔꯝꯈꯤꯒꯅꯤ ꯈꯟꯗꯅ ꯃꯍꯥꯛ ꯄꯥꯠ ꯑꯗꯨꯒꯤ ꯑꯊꯦꯟꯕ ꯃꯐꯝ ꯈꯔꯗ ꯀꯨꯝꯊꯈ꯭ꯔꯦ꯫ ꯃꯈꯨꯠꯇ ꯂꯣꯡꯍꯨꯞ ꯄꯥꯏꯔꯒ ꯉꯥ ꯐꯥꯕ ꯍꯧꯔꯛꯂꯝꯃꯤ꯫ ꯂꯣꯡꯍꯨꯞꯅ ꯉꯥ ꯀꯨꯞ ꯀꯨꯞꯇꯅ ꯉꯥꯖꯥꯎ ꯀꯌꯥꯁꯨ ꯐꯥꯔꯝꯃꯤ꯫ ꯄꯥꯎꯃꯩ ꯑꯗꯨꯗꯤ ꯃꯗꯨꯒ ꯍꯩꯖꯕ ꯅꯠꯇꯦ꯫ ꯂꯩꯔꯥꯏ ꯃꯄꯥꯜ ꯑꯗꯨꯗ ꯐꯝꯃꯒ ꯇꯣꯂꯦꯟꯅ ꯇꯧꯔꯤꯕꯗꯣ ꯑꯉꯛꯄ ꯐꯪꯅ ꯃꯃꯤꯠ ꯂꯥꯎꯊꯣꯛꯂꯒ ꯌꯦꯡꯉꯒ ꯂꯩꯔꯝꯃꯤ꯫ ꯃꯇꯝ ꯇꯟꯖꯥ ꯑꯁꯤꯗ ꯀꯔꯣꯝꯗꯒꯤꯅꯣ ꯈꯪꯍꯧꯗꯦ, ꯌꯥꯝꯅ ꯍꯧꯕ ꯈꯣꯟꯖꯦꯜ ꯑꯃꯈꯛ ꯇꯣꯂꯦꯟꯒꯤ ꯅꯥꯄꯗ ꯇꯥꯔꯛꯂꯝꯃꯤ꯫ ꯇꯣꯂꯦꯟ ꯑꯃꯨꯛꯁꯨ ꯈꯜꯂꯤ, "ꯀꯗꯥꯏꯗꯒꯤ ꯑꯍꯧꯕ ꯃꯈꯣꯜꯅꯣꯅꯦ? ꯑꯩꯈꯣꯏꯒꯤ ꯈꯨꯜ ꯑꯁꯤꯗꯤ ꯀꯗꯥꯏꯗꯒꯤꯅꯣ ꯃꯁꯛ ꯈꯪꯗꯕ ꯃꯈꯣꯜ ꯀꯌꯥ ꯍꯟꯗꯛ ꯅꯧꯅ ꯇꯥꯔꯤꯕꯁꯤꯕꯨ? ꯃꯃꯥꯡꯒꯤ ꯃꯇꯝꯗ ꯃꯨꯔꯕ ꯆꯥꯎꯔꯕ ꯂꯤꯜ ꯑꯗꯨꯒꯤ ꯃꯈꯣꯜꯁꯨ ꯇꯥꯈ꯭ꯔꯦ꯫ ꯃꯗꯨꯃꯛꯁꯨ ꯑꯩꯅ ꯄꯔꯥ ꯑꯃ ꯇꯝꯕꯤꯗꯨꯅ ꯑꯐꯕ ꯂꯥꯏ ꯑꯣꯜꯂꯒ ꯆꯠꯈ꯭ꯔꯕꯅꯤ꯫ ꯑꯗꯨꯒ ꯍꯧꯖꯤꯛ ꯑꯃꯨꯛ ꯀꯟꯅ ꯂꯥꯎꯅ ꯈꯣꯡꯕꯒꯤ ꯃꯈꯣꯜ ꯑꯃ ꯇꯥꯔꯤꯕꯁꯤꯕꯨ ꯀꯔꯤ ꯖꯤꯕ ꯑꯣꯏꯕꯖꯥꯠꯅꯣ? ꯇꯥ ꯄꯥꯎꯃꯩ, ꯍꯧꯖꯤꯛ ꯇꯥꯈꯤꯕ ꯃꯈꯣꯜ ꯑꯗꯨꯕꯨ ꯀꯔꯝꯕ ꯖꯤꯕꯒꯤ ꯃꯈꯣꯜ ꯑꯣꯏꯕꯖꯥꯠꯅꯣ? ꯇꯥꯗꯅ ꯈꯪꯕꯤꯕ ꯂꯩꯕ꯭ꯔꯥ?" ꯄꯥꯎꯃꯥꯏ ꯑꯗꯨꯗꯤ ꯃꯛꯂꯥꯛ ꯑꯗꯨ ꯊꯛ ꯊꯛ ꯅꯤꯛꯂꯦꯕꯅꯤ, ꯋꯥ ꯉꯥꯡꯐꯝ ꯊꯣꯛꯇ꯭ꯔꯤ꯫ ꯃꯈꯣꯜ ꯑꯗꯨ ꯇꯥꯔꯨꯕꯗꯒꯤ ꯃꯍꯥꯛꯅ ꯈꯪꯖꯕ ꯃꯈꯣꯜ ꯑꯃꯗꯤ ꯑꯣꯏꯔꯤꯕꯅꯤ꯫ ꯇꯣꯂꯦꯟꯁꯨ ꯂꯣꯡ ꯎꯞꯄ ꯌꯥꯕ ꯎꯞꯂꯕ ꯃꯇꯨꯡ, ꯉꯥꯖꯥꯎ ꯀꯌꯥ ꯐꯥꯔꯕ ꯃꯇꯨꯡ, ꯄꯥꯠ ꯑꯗꯨꯒꯤ ꯄꯥꯠꯄꯥꯜ ꯇꯝꯅ ꯐꯔꯞ ꯐꯔꯞ ꯀꯥꯈꯠꯂꯛꯂꯝꯃꯤ꯫ ꯑꯗꯨꯒ ꯄꯥꯎꯃꯥꯏꯗ, "ꯑꯦ, ꯇꯥ ꯄꯥꯎꯃꯥꯏ, ꯇꯥꯗꯗꯤ ꯀꯔꯤꯒꯤꯅꯣ ꯅꯛꯂꯥꯛ ꯑꯗꯨꯛ ꯌꯥꯝꯅ ꯅꯤꯛꯂꯤꯕꯗꯤ? ꯀꯔꯤꯅꯣ ꯇꯥꯗꯅ ꯍꯦꯛꯇꯃꯛ ꯍꯥꯏꯕꯤꯌꯨꯅꯦ꯫ ꯍꯧꯖꯤꯛ ꯇꯥꯈ꯭ꯔꯤꯕ ꯃꯈꯣꯜ ꯑꯗꯨꯕꯨ ꯀꯔꯤ ꯖꯤꯕꯅꯣ ꯍꯥꯏꯕꯅꯤꯅꯦ ꯇꯥꯗ?" ꯄꯥꯎꯃꯥꯏꯅ, "ꯏꯕꯨꯡꯉꯣ, ꯑꯩ ꯏꯁꯥꯁꯤ ꯍꯦꯛꯇꯃꯛ ꯅꯤꯛꯄꯗ ꯂꯣꯏꯔꯕꯅꯤ꯫ ꯅꯪ ꯇꯁꯦꯡꯅꯃꯛ ꯈꯪꯗꯕ꯭ꯔꯅꯦ ꯏꯕꯨꯡꯉꯣ? ꯑꯩ ꯏꯁꯥꯁꯦ ꯇꯣꯜ ꯍꯥꯏꯅꯔꯦ꯫ ꯆꯨꯝꯅ ꯂꯦꯞ ꯐꯥꯎꯕ ꯉꯝꯗ꯭ꯔꯦ꯫ ꯑꯩ ꯂꯩꯔꯥꯏ ꯃꯄꯥꯜ ꯑꯁꯤꯗ ꯉꯥꯏꯍꯥꯛꯇ ꯑꯣꯏꯔꯕꯁꯨ ꯍꯤꯞꯈꯤ꯫ ꯑꯗꯨ ꯋꯥ ꯑꯗꯨ ꯇꯞꯅ ꯍꯥꯏꯈꯤꯀꯣ, ꯁꯣꯔ ꯑꯁꯤ ꯆꯅꯤꯡ ꯇꯥꯅ ꯑꯃꯨꯛꯇ ꯍꯣꯟꯈꯤꯒꯦ꯫" ꯄꯥꯎꯃꯥꯏ ꯑꯗꯣ ꯄꯥꯠꯀꯤ ꯄꯥꯠꯄꯥꯜ ꯑꯗꯨꯗ ꯂꯣꯡꯈ꯭ꯔꯥꯛ ꯂꯣꯡꯅ ꯍꯤꯞꯄꯤ, ꯁꯣꯔ ꯆꯥꯎꯅ ꯆꯥꯎꯅ ꯍꯣꯜꯂꯤ꯫ ꯇꯣꯂꯦꯟꯗꯤ ꯃꯍꯥꯛꯀꯤ ꯃꯑꯣꯡ ꯃꯇꯧ ꯑꯗꯨꯗ ꯀꯔꯤꯅꯣ ꯑꯉꯛꯄ ꯑꯃꯗꯤ ꯄꯣꯛꯏ꯫ ꯄꯥꯎꯃꯥꯏꯅ ꯑꯁꯨꯝꯅ ꯑꯃꯨꯛ ꯍꯥꯏꯔꯛꯏ, "ꯏꯕꯨꯡꯉꯣ, ꯍꯧꯖꯤꯛꯇ ꯈꯣꯡꯈ꯭ꯔꯤꯕ ꯃꯈꯣꯜ ꯑꯗꯨꯅꯤꯅꯦ꯫ ꯅꯣꯡꯆꯨꯞ ꯆꯤꯡꯁꯥꯡꯗ ꯂꯩꯔꯤꯕ ꯅꯣꯡꯁꯥ ꯑꯆꯧꯕꯅ ꯃꯌꯥ ꯂꯥꯎꯅ ꯀꯥꯊꯣꯛꯂꯒ ꯈꯣꯡꯂꯤꯕꯅꯤꯅꯦ꯫ ꯃꯗꯨꯅ ꯈꯣꯡꯂꯤꯕꯗꯨ ꯀꯔꯤꯒꯨꯝꯕ ꯁꯈꯤꯅꯥ ꯑꯃꯗꯤ ꯄꯤꯔꯤꯕꯅꯤ꯫ ꯑꯋꯥ ꯑꯅꯥ ꯇꯥꯔꯒꯅꯤ, ꯇꯨꯔꯩ ꯔꯩ ꯆꯜꯂꯒꯅꯤ꯫ ꯃꯤꯑꯣꯏꯕꯁꯤꯡꯒꯤ ꯃꯊꯛꯇ ꯈꯣꯌꯨꯝ ꯂꯥꯏꯒꯤ ꯑꯍꯛꯄ ꯆꯩꯔꯥꯛ ꯑꯃ ꯂꯩꯔꯒꯅꯤ ꯍꯥꯏꯅ ꯇꯥꯛꯂꯤꯕꯅꯤ꯫ ꯅꯣꯡꯆꯨꯞ ꯃꯥꯏꯀꯩ ꯉꯥꯛꯄ ꯆꯥꯎꯔꯕ ꯅꯣꯡꯁꯥꯗꯨꯅ ꯃꯌꯥ ꯂꯥꯎꯅ ꯀꯥꯊꯣꯛꯂꯒ ꯈꯣꯡꯂꯤꯕꯅꯤꯅꯦ꯫ ꯄꯟꯊꯕ ꯇꯧꯔꯣꯏꯁꯤ ꯏꯕꯨꯡꯉꯣ, ꯑꯩꯈꯣꯏ ꯅꯈꯣꯏꯒꯤ ꯈꯨꯟꯈꯥ ꯄꯥꯠ ꯑꯁꯤꯗꯒꯤ ꯌꯨꯝ ꯄꯥꯡꯕ ꯃꯥꯏꯀꯩ ꯑꯁꯣꯝꯗ ꯀꯥꯔꯁꯤ꯫ ꯉꯁꯤꯒꯤ ꯅꯨꯃꯤꯠ ꯑꯁꯤ ꯑꯩ ꯏꯁꯥꯁꯤ ꯌꯥꯝꯅ ꯅꯨꯡꯉꯥꯏꯇ꯭ꯔꯤ꯫ ꯑꯩ ꯀꯔꯤꯒꯨꯝꯕ ꯑꯃ ꯏꯇꯧ ꯇꯧꯏꯅꯦ ꯏꯕꯨꯡꯉꯣ꯫" ꯋꯥꯍꯩ ꯀꯌꯥꯁꯦ ꯍꯥꯏꯕꯗꯒꯤ ꯇꯣꯂꯦꯟꯁꯨ ꯄꯟꯊꯕ ꯇꯧꯔꯨꯗ꯭ꯔꯤ꯫ ꯃꯍꯥꯛꯅ ꯐꯥꯔꯛꯂꯤꯕ ꯉꯥꯁꯤꯡ ꯑꯗꯨꯒ ꯂꯣꯏꯅꯅ ꯄꯥꯎꯃꯥꯏ ꯃꯈꯣꯏ ꯑꯅꯤꯃꯛꯇꯨ ꯃꯌꯨꯝ ꯇꯝꯅ ꯑꯗꯨꯃꯛ ꯀꯥꯈꯤꯔꯝꯃꯤ꯫ ꯅꯨꯡꯊꯤꯜ ꯅꯨꯃꯤꯗꯥꯡ ꯋꯥꯏꯔꯝꯒꯤ ꯄꯨꯡ 3ꯒ ꯇꯥꯁꯤꯜꯂꯛꯄ ꯃꯇꯝꯗ ꯅꯥꯀꯜ ꯑꯃꯔꯣꯝꯗꯅ ꯀꯝꯗꯧꯔꯤ? ꯋꯥꯡꯂꯕ ꯆꯤꯡꯖꯥꯎꯗꯨꯗꯒꯤ ꯁꯤꯖꯔꯒꯦ ꯍꯥꯏꯗꯨꯅ ꯇꯥꯔꯛꯈ꯭ꯔꯒ ꯁꯣꯡꯄꯥ ꯑꯗꯣ ꯂꯣꯛꯆꯞ ꯑꯗꯨꯒꯤ ꯃꯅꯨꯡ ꯍꯟꯖꯤꯟꯅ ꯂꯩꯕ ꯑꯔꯣꯠꯄ ꯃꯐꯝ ꯂꯝꯄꯥꯛ ꯑꯃꯗ ꯇꯥꯔꯒ ꯂꯩꯔꯤ꯫ ꯉꯁꯥꯏꯗꯒꯤ ꯃꯍꯥꯛꯅ ꯂꯝꯄꯥꯛ ꯑꯁꯤꯒꯤ ꯑꯀꯣꯏꯕꯗ ꯀꯣꯏꯅ ꯀꯣꯏꯅ ꯆꯠꯂꯤ꯫ ꯑꯗꯨꯕꯨ ꯂꯝꯕꯤ ꯊꯣꯛꯐꯝ ꯑꯃꯠꯇ ꯐꯪꯂꯝꯗꯦ꯫ ꯃꯗꯨꯒꯤ ꯃꯍꯨꯠꯇ ꯆꯥꯎꯔ ꯆꯥꯎꯔꯕ ꯎꯖꯥꯎ ꯎꯄꯥꯜ ꯎꯍꯩ ꯀꯌꯥ ꯄꯥꯟꯕ ꯉꯥꯛꯇꯅꯤ ꯃꯍꯥꯛꯅ ꯊꯦꯡꯅꯔꯤꯕꯁꯤ꯫ ꯅꯨꯃꯤꯠꯀꯤ ꯃꯉꯥꯜꯁꯨ ꯃꯊꯛ ꯂꯣꯛꯆꯞ ꯑꯗꯣꯝꯗꯒꯤ ꯍꯥꯏꯊꯔꯛꯂꯤꯕ ꯈꯛꯇꯅꯤ ꯐꯪꯂꯤꯕ꯫ ꯍꯧꯖꯤꯛ ꯅꯨꯡꯊꯤꯜ ꯅꯨꯃꯤꯗꯥꯡ ꯋꯥꯏꯔꯝꯒꯤ ꯃꯇꯝ ꯑꯣꯏꯕꯅꯤꯅ, ꯆꯤꯡꯈꯥꯗ ꯂꯩꯕꯅꯤꯅ ꯃꯉꯥꯜ ꯑꯃꯠꯇ ꯐꯪꯈꯤꯗ꯭ꯔꯦ꯫ ꯃꯝꯁꯨꯞ ꯃꯝꯁꯨꯞ ꯇꯧꯔꯤ꯫ ꯃꯈꯨꯠ ꯑꯅꯤꯃꯛꯇꯨ ꯀꯣꯟꯁꯤꯜꯂꯒ ꯂꯥꯛ ꯂꯥꯛꯇꯨꯅ ꯀꯧꯔꯤ꯫ ꯃꯍꯥꯛꯅ ꯉꯁꯥꯏꯅ ꯎꯈ꯭ꯔꯕꯅꯤ ꯃꯆꯥꯅꯤꯄꯥ ꯁꯣꯡꯄꯥ ꯑꯗꯨ꯫ ꯈꯟꯁꯨ ꯈꯟꯈ꯭ꯔꯕꯅꯤ ꯁꯤꯔꯝꯂꯒꯅꯤ ꯍꯥꯏꯕꯗꯨ꯫ ꯑꯗꯨꯕꯨ ꯀꯔꯤꯗꯤ ꯎꯄꯥꯏ ꯂꯩ, ꯃꯆꯥꯅꯨꯄꯥꯒꯤ ꯃꯤꯡꯂꯦꯟ ꯀꯧꯕ ꯅꯠꯇꯅ꯫ ꯍꯧꯖꯤꯛꯇꯗ ꯁꯣꯡꯄꯥ ꯑꯗꯨ ꯃꯍꯥꯛꯀꯤ ꯋꯥꯈꯜꯗ ꯀꯔꯤꯒꯨꯝꯕ ꯑꯃ ꯈꯪꯅꯤꯡ ꯅꯤꯡꯁꯤꯡꯉꯛꯑꯝꯃꯤ꯫ ꯑꯩꯅ ꯍꯧꯖꯤꯛ ꯂꯩꯔꯤꯕ ꯃꯐꯝ ꯑꯁꯤ, ꯑꯀꯣꯏꯕꯒꯤ ꯐꯤꯕꯝ ꯑꯁꯤꯅ ꯀꯌꯥꯗ ꯐꯖꯈ꯭ꯔꯕ꯫ ꯂꯝꯂꯛꯇ ꯂꯩꯕ ꯖꯤꯕ ꯈꯔ ꯑꯃꯁꯨ ꯑꯗꯨꯃꯛ ꯎꯏ꯫ ꯂꯝꯍꯨꯏ ꯀꯩꯁꯥꯜꯅꯆꯤꯡꯕ ꯈꯔ ꯑꯃꯅ ꯂꯥꯛ ꯂꯥꯛꯇꯨꯅ ꯈꯣꯡꯕꯒꯤ ꯃꯈꯣꯜꯁꯨ ꯇꯥꯔꯤꯕ꯫ ꯑꯗꯨꯃꯛꯄꯨ ꯑꯉꯛꯄꯅꯤ, ꯃꯐꯝ ꯑꯁꯤꯗ ꯂꯩꯔꯤꯕ ꯖꯤꯕꯁꯤꯡ ꯑꯁꯤ ꯃꯤꯑꯣꯏꯕ ꯑꯃ ꯂꯥꯛꯂꯦ ꯍꯥꯏꯕꯒꯤ ꯃꯤꯅꯤꯜ ꯈꯣꯜ ꯇꯥꯗꯕ꯭ꯔꯥ ꯈꯪꯗꯦ꯫ ꯑꯩꯉꯣꯟꯗ ꯑꯣꯟꯁꯤꯜꯂꯒ ꯁꯔꯥꯛ ꯇꯝꯕꯗꯤ ꯂꯥꯏꯔꯗꯅ ꯃꯈꯣꯏꯒꯤ ꯊꯣꯛꯄ ꯅꯥꯄꯤ ꯍꯅꯧ ꯆꯥꯔꯒ ꯂꯩꯕ ꯑꯣꯏꯅ ꯇꯧꯏꯅꯤ꯫ ꯎꯍꯩ ꯋꯥꯍꯩ ꯆꯥꯔꯒ ꯁꯥꯍꯤꯡ ꯆꯥꯕ ꯍꯩꯇꯕ ꯖꯥꯠꯅꯤꯗ ꯃꯐꯝ ꯑꯁꯤꯗ ꯂꯩꯔꯤꯕ ꯂꯝꯍꯨꯏ ꯀꯩꯁꯥꯜꯁꯤꯡ ꯑꯁꯤ꯫ ꯑꯗꯨꯗꯤ, ꯑꯣ, ꯑꯥꯗ ꯃꯉꯥꯜ ꯅꯥꯏꯅ ꯀꯔꯤꯒꯨꯝꯕ ꯂꯝꯕꯤ ꯑꯃꯈꯛ ꯂꯩꯔꯤꯕꯁꯤ ꯃꯥꯏꯀꯩ ꯑꯁꯣꯝꯗ ꯑꯩ ꯆꯪꯁꯤꯟꯕ ꯃꯊꯧ ꯇꯥꯏ꯫ ꯃꯁꯤꯗ ꯆꯪꯁꯤꯜꯂꯒ ꯀꯔꯤ ꯀꯔꯝꯕ ꯑꯃꯨꯛ ꯂꯩꯒꯦ ꯍꯥꯏꯕꯗꯨ ꯌꯦꯡꯕ ꯇꯥꯔꯦꯗꯅ꯫ ꯃꯐꯝ ꯑꯁꯤꯗꯒꯤ ꯑꯩꯅ ꯊꯣꯛꯀꯗꯕ ꯂꯝꯕꯤ ꯂꯩꯈꯣꯜ ꯉꯁꯥꯏꯗꯒꯤ ꯊꯤꯔꯕꯁꯨ ꯈꯖꯤꯛ ꯐꯥꯎ ꯐꯪꯕ ꯉꯝꯕ ꯅꯠꯇꯦ꯫ ꯃꯉꯥꯜ ꯅꯥꯏꯔꯤꯕ ꯎꯄꯥꯜ ꯎꯄꯥꯜ ꯀꯌꯥꯅ ꯃꯇꯥꯏ ꯃꯇꯥꯏꯗ ꯍꯧꯔꯤꯕ ꯂꯝꯕꯤ ꯃꯆꯥ ꯃꯥꯅ ꯂꯩꯔꯤꯕ ꯁꯣꯝꯗ ꯑꯩ ꯍꯦꯛꯇꯃꯛ ꯆꯪꯁꯤꯜꯂꯒꯦ꯫ ꯑꯗꯨꯒ ꯀꯔꯤ ꯂꯩꯔꯝꯒꯦ ꯍꯥꯏꯕꯗꯨ ꯑꯩ ꯀꯨꯞꯊꯅ ꯌꯦꯡꯕ ꯇꯥꯕꯅꯤ꯫ ꯅꯤꯄꯥꯗꯤ ꯅꯤꯄꯥ ꯊꯣꯛꯅ ꯍꯤꯡꯒꯗꯕꯅꯤ, ꯀꯩꯗꯧꯅꯨꯡꯗ ꯅꯤꯡꯍꯟꯅꯔꯣꯏꯗꯕꯅꯤ꯫ ꯑꯩꯒꯤ ꯂꯥꯏꯕꯛꯇ ꯇꯝꯂꯝꯗꯅ ꯏꯆꯥ ꯅꯤꯄꯥ ꯑꯗꯨꯁꯨ ꯁꯦꯠꯅ ꯈꯥꯏꯅꯔꯦ꯫ ꯃꯗꯨꯒꯤꯁꯨ ꯃꯊꯛꯇ ꯑꯩꯒꯤ ꯅꯨꯄꯤ ꯑꯗꯨꯁꯨ ꯑꯗꯨꯃꯛ ꯁꯦꯠꯅ ꯈꯥꯏꯅꯈ꯭ꯔꯦ꯫ ꯃꯗꯨꯃꯛꯄꯨ ꯑꯩ ꯊꯋꯥꯏ ꯌꯥꯎꯔꯤ ꯍꯛꯆꯥꯡ ꯑꯁꯤꯗ ꯑꯩ ꯅꯤꯡꯍꯟꯅꯕ ꯌꯥꯗꯦ꯫ ꯏꯆꯥꯒꯤ ꯈꯣꯡꯒꯨꯜ ꯑꯩ ꯁꯣꯏꯗꯅ ꯂꯤꯈꯤꯒꯅꯤ꯫ ꯋꯥꯍꯩ ꯀꯌꯥ ꯑꯁꯤ ꯍꯥꯏꯔꯒ ꯃꯍꯥꯛ ꯑꯗꯨ ꯇꯞꯅ ꯇꯞꯅ ꯑꯗꯨꯃꯛ ꯃꯉꯥꯜ ꯅꯥꯏꯅ ꯐꯨꯗꯣꯔꯛꯂꯤꯕ ꯂꯝꯕꯤ ꯑꯗꯣꯝꯗ ꯆꯪꯁꯤꯟꯈꯤꯔꯝꯃꯤ꯫ ꯃꯉꯥꯜ ꯑꯗꯨ ꯅꯨꯃꯤꯠꯇꯒꯤ ꯐꯨꯗꯣꯔꯛꯄ ꯃꯉꯥꯜꯁꯨ ꯅꯠꯄ ꯅꯠꯇꯦ꯫ ꯀꯗꯥꯏꯗꯒꯤ ꯐꯨꯗꯣꯔꯛꯂꯤꯕ ꯃꯉꯥꯜꯅꯣ ꯍꯥꯏꯕꯗꯤ ꯃꯍꯥꯛ ꯃꯁꯥꯃꯛꯅꯁꯨ ꯈꯪꯖꯕ ꯅꯠꯇꯦ꯫ ꯆꯨꯝꯗ꯭ꯔꯤꯡꯅ ꯑꯗꯨꯃꯛ ꯆꯪꯏ꯫ ꯅꯛꯁꯤꯜꯂꯛꯂꯕ ꯀꯥꯟꯗ ꯎꯔꯦ, ꯃꯍꯥꯛꯅ ꯉꯁꯥꯏꯗꯒꯤ ꯃꯉꯥꯜ ꯅꯥꯏꯅ ꯎꯔꯤꯕꯗꯨ ꯌꯥꯝꯅ ꯐꯖꯔꯕ, ꯃꯁꯛ ꯃꯁꯥ ꯈꯪꯗꯕ ꯄꯥꯝꯕꯤ ꯑꯃꯈꯛ ꯑꯣꯏꯔꯝꯃꯤ꯫ ꯄꯥꯝꯕꯤ ꯑꯗꯨꯒꯤ ꯃꯅꯥ ꯑꯃꯗꯤ ꯄꯥꯜꯂꯤꯕ ꯎꯍꯩꯁꯤꯡ ꯑꯗꯨ ꯅꯨꯃꯤꯠꯀꯨꯝꯅ ꯃꯉꯥꯜ ꯅꯥꯏꯅ ꯐꯨꯗꯣꯛꯏ꯫ ꯑꯗꯨꯕꯨ ꯃꯩꯁꯥꯗꯤ ꯀꯔꯤꯃꯠꯇ ꯐꯪꯕ ꯅꯠꯇꯦ꯫ ꯃꯗꯨꯕꯨ ꯎꯔꯨꯕꯗ ꯁꯣꯡꯄꯥ ꯑꯗꯨ ꯉꯛꯄꯅ ꯈꯝ ꯊꯦꯡꯈ꯭ꯔꯦ꯫ ꯃꯃꯥꯡꯒꯤ ꯃꯇꯝꯗ ꯃꯍꯥꯛꯅ ꯂꯥꯏꯔꯤꯛ ꯀꯌꯥ ꯄꯥꯕꯗ ꯌꯥꯎꯈꯤꯕ ꯄꯣꯠꯁꯛ ꯑꯗꯨ ꯉꯁꯤꯗꯤ ꯊꯦꯡꯅꯔꯦ ꯍꯥꯏꯗꯨꯅ ꯃꯍꯥꯛ ꯍꯔꯥꯎꯖꯕꯅ ꯂꯣꯏꯔꯝꯃꯤ꯫ ꯑꯣ, ꯃꯁꯤꯗꯤ ꯆꯨꯝꯃꯤꯗꯅ꯫ ꯃꯃꯥꯡꯒꯤ ꯃꯇꯝꯗ ꯑꯩꯅ ꯄꯥꯈꯤꯕ ꯃꯅꯤ ꯃꯨꯛꯇꯥ ꯍꯥꯏꯕ ꯂꯥꯏꯔꯤꯛ ꯑꯗꯨꯗ ꯌꯥꯎꯈꯤꯕ ꯃꯅꯤ ꯄꯔꯦꯡ ꯄꯔꯦꯡ ꯄꯥꯜꯂꯕ ꯃꯅꯤ ꯄꯥꯝꯕꯤ ꯍꯥꯏꯕꯗꯨ ꯃꯁꯤꯅꯤꯗꯅ꯫ ꯃꯁꯤꯕꯨ ꯇꯁꯦꯡꯅꯃꯛ ꯇꯥꯏꯕꯪ ꯃꯤꯑꯣꯏꯕꯅ ꯆꯪꯁꯤꯜꯂꯒ ꯄꯥꯏꯕ ꯊꯦꯡꯕ ꯌꯥꯕ ꯖꯥꯠꯂꯥ? ꯀꯌꯥꯗ ꯐꯖꯈ꯭ꯔꯕ ꯃꯉꯥꯜ ꯀꯌꯥꯅ ꯐꯨꯗꯣꯛꯂꯤꯕ ꯃꯅꯤ ꯆꯔꯣꯡ ꯆꯔꯣꯡꯁꯤ ꯍꯦꯛꯂꯒ ꯏꯌꯨꯝ ꯃꯣꯡꯕ ꯏꯔꯥꯟꯌꯥꯏꯗ ꯄꯨꯔꯕꯗꯤ ꯑꯩꯕꯨ ꯀꯌꯥꯒꯤ ꯃꯇꯤꯛ ꯈꯨꯟꯖꯥ ꯃꯤꯌꯥꯝꯅ ꯁꯤꯡꯊꯥꯅꯕꯤꯒꯗꯕ꯫ ꯑꯗꯨꯒꯤꯁꯨ ꯃꯊꯛꯇ ꯀꯪꯂꯩꯄꯥꯛ ꯑꯁꯤꯗ ꯑꯩꯒꯨꯝꯅ ꯏꯅꯥ ꯀꯩꯔꯥꯛ ꯈꯨꯟꯕ ꯌꯣꯏꯇꯣꯡ ꯈꯝꯗꯣꯡꯕꯗꯤ ꯇꯥꯡꯅꯁꯨ ꯊꯣꯛꯂꯒꯅꯤ꯫ ꯃꯤꯇꯩ ꯅꯤꯡꯊꯧ ꯃꯔꯜ ꯃꯊꯨꯝ ꯌꯥꯝꯅ ꯄꯥꯏꯔꯕ ꯀꯌꯥ ꯀꯌꯥ ꯂꯩꯔꯤꯕꯁꯤꯗꯒꯤ ꯑꯩꯅ ꯍꯦꯟꯕꯁꯨ ꯌꯥꯏꯗꯅ꯫ ꯃꯅꯤ ꯄꯥꯝꯕꯤꯁꯤꯗꯒꯤ ꯃꯅꯤ ꯄꯔꯦꯡ ꯄꯔꯦꯡ ꯄꯥꯜꯂꯤꯕꯁꯤ ꯍꯦꯛꯂꯒ ꯑꯩꯒꯤ ꯅꯥꯀꯜꯒꯤ ꯁꯦꯠꯂꯤꯕ ꯈꯨꯗꯩ ꯑꯁꯤꯗ ꯌꯦꯞꯁꯤꯟꯈ꯭ꯔꯒꯦ꯫ ꯑꯗꯨꯒ ꯑꯔꯩꯕ ꯃꯈꯩꯅ, ꯑꯌꯥꯕ ꯃꯈꯩꯅ ꯑꯩꯒꯤ ꯐꯨꯔꯤꯠ ꯈꯥꯎꯁꯤꯗ ꯅꯝꯁꯤꯟ ꯅꯝꯁꯤꯟꯗꯨꯅ ꯄꯨꯈ꯭ꯔꯒ ꯂꯣꯏꯔꯦ꯫ ꯀꯌꯥꯗ ꯐꯖꯈ꯭ꯔꯕꯅꯣ꯫ ꯄ꯭ꯔꯞ ꯄ꯭ꯔꯞ ꯆꯪꯁꯤꯜꯂꯛꯏ꯫ ꯃꯉꯥꯜ ꯅꯥꯏꯅ ꯐꯨꯗꯣꯛꯂꯤꯕ ꯃꯅꯤ ꯄꯥꯝꯕꯤ ꯆꯔꯣꯡ ꯆꯔꯣꯡ ꯄꯥꯜꯂꯤꯕꯁꯤꯡ ꯑꯗꯨ ꯍꯦꯛꯀꯦ ꯍꯥꯏꯗꯨꯅ ꯃꯍꯥꯛꯅ ꯇꯧꯏ꯫ ꯇꯁꯦꯡꯅꯃꯛꯇꯤ ꯃꯍꯥꯛꯅ ꯎꯔꯤꯕꯁꯤ ꯈꯣꯌꯨꯝ ꯂꯥꯏ ꯀꯌꯥꯅ ꯌꯥꯇꯥꯗꯨꯅ ꯂꯩꯔꯕ, ꯀꯥꯏꯗꯣꯡꯗꯨꯅ ꯂꯩꯔꯕ ꯃꯅꯤ ꯄꯥꯝꯕꯤ ꯑꯃꯈꯛꯅꯤ꯫ ꯃꯃꯥꯡꯒꯤ ꯃꯇꯝꯗ ꯃꯅꯤ ꯄꯥꯝꯕꯤ ꯑꯁꯤ ꯇꯥꯏꯕꯪ ꯃꯤꯔꯝꯂꯦꯟꯗ ꯂꯩꯕ ꯅꯠꯇꯦ꯫ ꯁꯣꯔꯥꯔꯦꯟꯒꯤ ꯂꯩꯕꯥꯛꯇ ꯁꯅꯥꯒꯤ ꯂꯩꯀꯣꯜꯗ ꯍꯧꯕ ꯃꯅꯤ ꯄꯥꯝꯕꯤ ꯑꯗꯨꯅꯤ꯫ ꯇꯣꯂꯦꯟꯅ ꯃꯈꯨꯠꯇ ꯌꯥꯏ ꯈꯣꯔꯦꯝꯕ ꯁꯤꯡꯖꯪ ꯄꯥꯏꯔꯒ ꯃꯥꯂꯦꯝ ꯇꯥꯏꯕꯪ ꯄꯥꯜ ꯑꯁꯤꯕꯨ ꯃꯊꯛ ꯃꯈꯥ ꯑꯣꯟꯈꯤꯕ ꯃꯇꯝ ꯑꯗꯨꯗ ꯃꯅꯤ ꯄꯥꯝꯕꯤ ꯑꯁꯤ ꯂꯩꯔꯣꯜ ꯂꯩꯈꯥꯅꯨꯡ ꯑꯁꯤꯗ ꯑꯃꯨꯛ ꯁꯥꯐꯣꯡꯂꯛꯇꯨꯅ ꯂꯥꯛꯈꯤꯕꯅꯤ, ꯃꯐꯝ ꯍꯣꯡꯂꯛꯈꯤꯕꯅꯤ꯫ ꯄꯔꯞ ꯄꯔꯞ ꯆꯪꯁꯤꯜꯂꯒ ꯃꯍꯥꯛꯅ ꯃꯅꯤ ꯑꯗꯨ ꯊꯠꯀꯦ ꯍꯥꯏꯗꯨꯅ ꯇꯧꯔꯛꯄ ꯃꯇꯝ ꯑꯁꯤꯗ ꯀꯅꯥꯒꯨꯝꯕ ꯃꯁꯛ ꯃꯁꯥꯗꯤ ꯎꯗꯕ ꯑꯃꯅ ꯃꯊꯕꯥꯛ ꯃꯄꯥꯗꯨꯗ ꯈꯣꯡꯄꯥꯛꯅ ꯀꯥꯎꯊꯣꯔꯛꯄꯒꯨꯝ ꯇꯧꯏ꯫ ꯁꯣꯡꯄꯥꯗꯨ ꯐꯅ ꯁꯥꯡꯅ ꯄꯥꯏꯊꯣꯛꯏ꯫ ꯏꯛ ꯍꯥꯏꯗꯨꯅ ꯁꯣꯔ ꯈꯪꯊꯤꯡ ꯊꯤꯡꯏ꯫ ꯉꯥꯏꯍꯥꯛꯇꯪꯗꯤ ꯃꯃꯥꯏ ꯃꯃꯤꯠ ꯑꯗꯨ ꯉꯥꯡꯁꯪ ꯉꯥꯡꯏ꯫ ꯊꯪꯅꯕ ꯃꯤꯀꯨꯞꯇ ꯐꯨꯛ ꯂꯥꯎꯅ ꯍꯧꯒꯠꯂꯛꯂꯒ ꯑꯀꯣꯏꯕꯗꯨꯗ ꯀꯅꯥ ꯂꯩꯒꯦ ꯍꯥꯏꯗꯨꯅ ꯀꯣꯏꯌꯦꯡ ꯌꯦꯡꯏ꯫ ꯑꯗꯨꯕꯨ ꯀꯅꯥꯁꯨ ꯂꯩꯕ ꯎꯗꯦ꯫ ꯃꯍꯥꯛ ꯃꯊꯟꯇꯅꯤ ꯃꯐꯝ ꯑꯁꯤꯗ ꯂꯩꯔꯤꯕꯗꯨ꯫ ꯑꯣ, ꯍꯧꯖꯤꯛ ꯑꯩꯉꯣꯟꯗ ꯈꯣꯡꯄꯥꯛꯅ ꯀꯟꯅ ꯀꯥꯎꯔꯛꯄꯒꯨꯝ ꯇꯧꯈ꯭ꯔꯤꯕꯗꯨꯕꯨ, ꯃꯗꯨꯕꯨ ꯇꯥꯏꯕꯪ ꯀꯅꯥ ꯑꯣꯏꯔꯤꯕ? ꯀꯅꯥ ꯀꯅꯥ ꯂꯩꯕꯒꯦ ꯃꯐꯝ ꯑꯁꯤꯗ? ꯅꯔꯤꯜ ꯂꯩꯔꯕꯗꯤ ꯊꯣꯛꯂꯧ, ꯁꯥꯃꯨ ꯃꯌꯣꯡ ꯌꯥꯁꯤ꯫ ꯃꯗꯨꯗꯤ ꯅꯠꯇ꯭ꯔꯗꯅ ꯍꯨꯔꯥꯟ ꯂꯣꯅꯥꯗ ꯑꯩꯉꯣꯟꯗꯕꯨ ꯈꯣꯡꯄꯥꯛꯅ ꯀꯥꯎ ꯁꯥꯔꯤꯕ꯫ ꯀꯅꯥ ꯀꯅꯥ ꯂꯩꯕꯒꯦ? ꯊꯣꯛꯂꯧꯅꯦ꯫ ꯑꯩꯅ ꯃꯅꯤ ꯄꯥꯝꯕꯤ ꯑꯁꯤ ꯆꯔꯣꯡ ꯆꯔꯣꯡ ꯍꯦꯛꯂꯒ ꯏꯌꯨꯝ ꯃꯣꯡꯕ ꯏꯔꯥꯟꯌꯥꯏꯗ ꯄꯨꯕꯗ ꯅꯈꯣꯏꯒꯤ ꯅꯇꯤꯛ ꯅꯄꯥ ꯀꯔꯤ ꯂꯩ? ꯊꯣꯛꯂꯛꯎ, ꯆꯥꯡꯌꯦꯡꯅꯁꯤ꯫ ꯑꯁꯨꯝꯅ ꯁꯣꯡꯄꯥꯅ ꯃꯈꯧ ꯄꯣꯡꯅ ꯍꯥꯏꯔꯛꯄ ꯃꯇꯝ ꯑꯁꯤꯗ ꯃꯅꯤ ꯄꯥꯝꯕꯤ ꯃꯉꯥꯜ ꯅꯥꯏꯔꯕꯗꯨꯒꯤ ꯃꯔꯨꯝꯗꯒꯤ ꯃꯁꯤ ꯁꯤꯔꯣꯡ ꯄꯥꯜꯂꯕ, ꯍꯦꯛ ꯌꯦꯡꯕꯗ ꯏꯔꯣꯏꯒꯨꯝꯅ ꯇꯧꯔꯕ, ꯇꯥꯏꯕꯪ ꯃꯤꯑꯣꯏꯕꯒꯨꯝꯅꯁꯨ ꯃꯥꯟꯕ ꯑꯃꯈꯛ ꯊꯣꯛꯂꯛꯂꯝꯃꯤ꯫ ꯌꯥꯊꯤꯜ ꯑꯗꯨ ꯑꯗꯨꯛꯀꯤ ꯃꯇꯤꯛ ꯁꯥꯡꯏ꯫ ꯃꯈꯣꯡ ꯈꯣꯡꯃꯥꯡꯗꯨꯅ ꯂꯩꯕꯥꯛꯇꯨꯗ ꯒꯣꯔꯣ ꯒꯣꯔꯣ ꯍꯣꯠꯂꯒ ꯁꯣꯡꯄꯥꯅ ꯂꯩꯔꯤꯕ ꯃꯥꯏꯀꯩ ꯑꯗꯣꯝꯗ ꯐꯜ ꯂꯥꯎꯅ ꯆꯣꯡꯁꯤꯜꯂꯛꯂꯝꯃꯤ꯫ ꯁꯣꯡꯄꯥꯗꯨ ꯑꯍꯜꯒꯤ ꯃꯇꯝ ꯑꯣꯏꯕꯅꯤꯅ ꯎꯄꯥꯏ ꯂꯩꯇꯦ꯫ ꯇꯨꯡ ꯑꯣꯜꯂꯒ ꯃꯆꯥꯅꯤꯄꯥ ꯁꯣꯊꯦꯕꯨ ꯀꯧꯅ ꯀꯧꯅ ꯀꯣꯏꯆꯦꯟ ꯆꯦꯜꯂꯛꯂꯝꯃꯤ꯫ ꯑꯁꯨꯝꯅ ꯃꯍꯥꯛꯅ ꯆꯦꯜꯂꯛꯄꯗ ꯃꯃꯩ ꯊꯪꯗꯗꯤ ꯃꯍꯥꯛꯀꯤ ꯃꯃꯥꯡꯗ ꯆꯥꯎꯔꯕ ꯀꯣꯝ ꯑꯃꯈꯛ ꯂꯩꯔꯤꯕꯗꯨ ꯃꯍꯥꯛ ꯎꯔꯨꯗꯦ꯫ ꯀꯣꯝ ꯑꯗꯨꯗ ꯖꯔ ꯖꯔ ꯍꯥꯏꯗꯅ ꯅꯥꯟꯊꯈꯤꯔꯝꯃꯤ꯫ ꯀꯣꯝ ꯑꯗꯨꯒꯤ ꯃꯄꯥꯜ ꯑꯗꯨꯗ ꯃꯁꯤ ꯁꯤꯔꯣꯡ ꯄꯥꯜꯂꯕ ꯇꯥꯏꯕꯪ ꯃꯤꯒꯨꯝꯂꯕ ꯀꯩꯒꯨꯝꯂꯕꯗꯣ ꯂꯦꯞꯄꯒ ꯀꯟꯅ ꯀꯟꯅ ꯈꯣꯡꯂꯒ ꯂꯩꯍꯧꯔꯤ꯫ ꯅꯥꯟꯊꯗꯨꯅ ꯑꯁꯨꯝ ꯂꯥꯛꯄꯗ ꯍꯧꯖꯤꯛꯇꯤ ꯂꯩꯔꯣꯜ ꯂꯩꯈꯥꯅꯨꯡꯗ ꯂꯥꯛꯂꯤ ꯁꯣꯡꯄꯥꯗꯨ꯫ ꯍꯧꯖꯤꯛ ꯃꯍꯥꯛꯅ ꯂꯥꯛꯂꯤꯕꯁꯤꯗꯤ ꯑꯇꯩ ꯃꯐꯝ ꯑꯃꯗ ꯅꯠꯇꯦ, ꯇꯥꯏꯕꯪ ꯃꯤꯑꯣꯏꯕꯁꯤꯡꯅ ꯍꯥꯏꯅꯔꯤꯕ, ꯇꯠꯇꯅ ꯁꯣꯟꯅꯔꯤꯕ ꯑꯍꯜ ꯂꯃꯟ ꯀꯌꯥꯒꯤ ꯋꯥꯔꯤꯗ ꯌꯥꯎꯔꯤꯕ ꯈꯣꯌꯨꯝ ꯑꯁꯤ ꯊꯦꯜ, ꯊꯣꯉꯥꯛ ꯑꯁꯤ ꯊꯦꯜ, ꯊꯣꯉꯥꯛ ꯑꯁꯤ ꯂꯥꯏꯔꯦꯝꯕꯤꯅ ꯂꯩꯕ ꯑꯁꯤ ꯂꯝ ꯍꯥꯏꯕꯗꯨꯅꯤ ꯃꯍꯥꯛꯅ ꯍꯧꯖꯤꯛ ꯌꯧꯔꯛꯂꯤꯕꯁꯤ꯫ ꯑꯁꯨꯛꯀꯤ ꯃꯇꯤꯛ ꯐꯅ ꯁꯥꯡꯅ ꯃꯍꯥꯛ ꯃꯐꯝ ꯑꯁꯤꯗ ꯆꯤꯠꯊꯗꯅ ꯇꯥꯔꯛꯂꯤꯕꯅꯤ꯫ ꯄꯨꯡꯖꯥ ꯀꯌꯥꯅꯤ ꯂꯦꯞꯇꯅ ꯃꯍꯥꯛꯅ ꯇꯥꯔꯛꯈꯤꯕ ꯑꯁꯤ ꯊꯦꯜ ꯑꯁꯤ ꯂꯝ ꯑꯁꯤꯗ ꯃꯍꯥꯛꯅ ꯍꯦꯛ ꯇꯥꯔꯕ ꯃꯤꯀꯨꯞꯇ ꯃꯐꯝ ꯈꯨꯗꯤꯡꯃꯛ ꯑꯗꯨ ꯂꯥꯔꯕ ꯃꯩ ꯏꯁꯤꯡꯒꯨꯝꯂꯕ ꯀꯌꯥ ꯑꯃꯅ ꯄꯥꯛꯇꯛꯅꯅ ꯆꯦꯜꯂꯤꯕ ꯃꯗꯨꯕꯨ ꯑꯍꯥꯟꯕꯗ ꯎꯔꯨꯕꯗ ꯁꯣꯡꯄꯥ ꯃꯁꯥꯃꯛꯇꯣ ꯊꯋꯥꯏꯒ ꯍꯛꯆꯥꯡꯒ ꯈꯥꯏꯅꯔꯕ꯭ꯔꯥ ꯍꯥꯏꯗꯅ ꯈꯟꯖꯔꯝꯃꯤ꯫ ꯃꯁꯥ ꯃꯃꯥꯏ ꯑꯗꯨꯗ ꯄꯣꯞ ꯄꯣꯞ ꯊꯥꯖꯤꯟꯗꯨꯅ ꯌꯦꯡꯕꯗ ꯆꯩꯅꯥꯈꯣꯜ ꯊꯣꯔꯛꯄꯗꯒꯤ ꯃꯍꯥꯛ ꯑꯁꯤ ꯇꯁꯦꯡꯅ ꯍꯤꯡꯂꯤ, ꯁꯤꯗ꯭ꯔꯤ ꯍꯥꯏꯕꯗꯨ ꯈꯪꯂꯛꯂꯝꯃꯤ꯫ ꯄꯟꯊꯕ ꯇꯧꯔꯨꯗꯨꯅ ꯃꯍꯥꯛ ꯂꯝꯕꯤ ꯑꯃ ꯂꯩꯔꯤꯕꯗꯣꯝꯗ ꯁꯨꯝꯗ꯭ꯔꯤꯡꯅ ꯆꯪꯂꯛꯂꯝꯃꯤ꯫ ꯅꯥꯀꯜ ꯑꯣꯏ ꯌꯦꯠꯇ ꯂꯥꯞꯇꯛ ꯂꯥꯞꯇꯛꯅ ꯁꯤꯈ꯭ꯔꯕ ꯇꯥꯏꯕꯪ ꯃꯤꯑꯣꯏꯕꯒꯤ ꯊꯋꯥꯏ ꯃꯤꯔꯦꯜ ꯀꯌꯥ ꯃꯁꯥꯅ ꯇꯧꯖꯈꯤꯕꯗꯨꯒꯤ ꯃꯍꯩ ꯂꯥꯔꯕ ꯏꯁꯤꯡꯒꯨꯝꯅ ꯆꯦꯜꯂꯤꯕ ꯃꯩ ꯃꯍꯤ ꯑꯗꯨꯗ ꯅꯝꯁꯤꯟ ꯅꯝꯁꯤꯟꯗꯨꯅ ꯃꯈꯣꯏꯒꯤ ꯃꯔꯥꯜ ꯃꯁꯥꯅ ꯌꯥꯖꯅꯕꯒꯤꯗꯃꯛꯇ ꯍꯣꯠꯅꯔꯤꯕꯗꯨ ꯃꯃꯤꯠ ꯊꯤꯠꯅ ꯎꯔꯔꯦ꯫ ꯃꯍꯥꯛꯅ ꯁꯨꯝ ꯅꯥꯀꯜ ꯅꯥꯀꯜꯗ ꯌꯦꯡꯂꯒ ꯆꯪꯂꯛꯄꯗ ꯃꯍꯥꯛꯀꯤ ꯃꯃꯥꯡ ꯆꯕꯨꯛ ꯑꯁꯤꯗ ꯃꯀꯣꯛ ꯑꯍꯨꯝ ꯂꯣꯡꯕ, ꯈꯨꯠꯁꯥ 10 ꯄꯥꯟꯕ, ꯆꯨꯝꯗ꯭ꯔꯤꯡꯅ ꯇꯥꯏꯕꯪ ꯃꯤꯑꯣꯏꯕ ꯅꯤꯄꯥꯒꯤ ꯁꯕꯥꯟ ꯃꯥꯟꯕ ꯑꯃꯈꯛ, ꯋꯥꯡ ꯆꯥꯎꯔꯕ ꯑꯃꯈꯛ ꯂꯦꯞꯄꯒ ꯂꯩꯔꯝꯃꯤ꯫ ꯁꯣꯡꯄꯥꯗꯨ ꯃꯗꯨꯒ ꯎꯔꯨꯕ ꯅꯠꯇꯦ, ꯄꯔꯞ ꯄꯔꯞ ꯆꯪꯁꯤꯜꯂꯛꯂꯝꯃꯤ꯫ ꯃꯃꯥꯡꯗ ꯂꯦꯞꯂꯤꯕ ꯋꯥꯡ ꯆꯥꯎꯔꯕ ꯅꯤꯄꯥꯒꯤ ꯁꯕꯥꯟ ꯃꯥꯟꯕ ꯑꯁꯤ ꯂꯥꯏ ꯑꯗꯨꯅ ꯑꯁꯨꯝꯅꯕꯨ ꯍꯥꯏꯔꯛꯂꯝꯃꯤ, "ꯍꯥꯏ ꯇꯥꯏꯕꯪ ꯃꯤꯑꯣꯏꯕ, ꯁꯣꯡꯄꯥ ꯀꯣꯂꯣꯏꯅꯕ, ꯅꯍꯥꯛꯀꯤ ꯅꯃꯥꯡꯗ ꯂꯩꯔꯤꯕ ꯑꯩ ꯑꯁꯤ ꯀꯔꯤꯒꯤ ꯅꯍꯥꯛꯅ ꯎꯗꯕ꯭ꯔꯥ? ꯑꯩ ꯑꯁꯤ ꯀꯅꯥꯅꯣ ꯅꯪ ꯈꯪꯂꯕ꯭ꯔꯥ?" ꯁꯣꯡꯄꯥꯗꯨ ꯈꯪꯄ꯭ꯔꯦꯛ ꯈꯪꯅ ꯐꯟ ꯂꯥꯎꯅ ꯆꯣꯡꯊꯣꯛꯏ꯫ ꯍꯟꯅ ꯌꯦꯡꯂꯨꯕꯗ ꯎꯔꯦ꯫ ꯃꯃꯤꯠ ꯑꯗꯨ ꯑꯃꯨꯛꯀ ꯅꯣꯏꯔꯒ ꯌꯦꯡꯉꯤ꯫ ꯀꯔꯦꯝ ꯀꯊꯥꯏꯅꯕꯒꯤ ꯃꯑꯣꯡꯗ ꯑꯁꯤ ꯂꯥꯏ ꯑꯗꯨꯅꯗꯤ ꯎꯔꯨꯔꯦ꯫ ꯃꯍꯥꯛꯅ ꯃꯃꯤꯠꯀ ꯅꯣꯏꯁꯤꯜꯂꯛꯄꯗꯨꯗ ꯑꯁꯤ ꯂꯥꯏꯅ ꯑꯃꯨꯛ ꯑꯁꯨꯝꯅ ꯃꯈꯥ ꯇꯥꯔꯛꯂꯝꯃꯤ, "ꯇꯨꯃꯤꯠ ꯀꯨꯝꯂꯕ ꯇꯥꯏꯕꯪ ꯃꯤꯑꯣꯏꯕ ꯅꯪꯅ ꯑꯩꯕꯨ ꯀꯔꯦꯝ ꯀꯊꯥꯏꯅꯕꯗꯤ ꯅꯪ ꯍꯧꯖꯤꯛꯃꯛ ꯎꯠ ꯑꯣꯜꯍꯜꯂꯨ ꯍꯥꯏꯕ꯭ꯔꯥ? ꯅꯊ꯭ꯋꯥꯏ ꯃꯤꯔꯦꯜ ꯑꯗꯨ ꯅꯨꯃꯤꯠ ꯊꯥꯅ ꯂꯩꯔꯤ ꯃꯈꯩ ꯑꯣꯠꯈꯥꯏꯔꯒ ꯊꯝꯃꯨ ꯍꯥꯏꯕ꯭ꯔꯥ? ꯏꯌꯥ ꯆꯠꯆꯥ!" ꯁꯣꯡꯄꯥ ꯈꯨꯔꯨ ꯈꯨꯗꯛ ꯄꯨꯟ ꯃꯈꯨꯠ ꯑꯅꯤ ꯂꯣꯟꯅꯗꯨꯅ ꯑꯁꯨꯝ ꯍꯥꯏꯖꯔꯛꯂꯝꯃꯤ꯫ "ꯍꯦ, ꯑꯁꯤ ꯂꯝꯗꯝ ꯑꯁꯤꯕꯨ ꯀꯣꯜꯂꯤꯕ ꯑꯁꯤ ꯂꯥꯏ, ꯅꯆꯥ ꯅꯅꯥꯏ ꯑꯣꯏꯕ ꯑꯩꯅ ꯈꯪꯗꯕ ꯀꯌꯥ ꯇꯧꯈ꯭ꯔꯕꯁꯨ ꯉꯥꯛꯄꯤꯌꯨꯀꯣ꯫ ꯅꯆꯥꯗꯤ ꯃꯪꯂ ꯇꯥꯏꯕꯪꯂ ꯍꯥꯏꯕꯗꯨ ꯃꯦꯟ ꯇꯥꯖꯗ꯭ꯔꯤ꯫ ꯃꯪꯂꯥꯂ ꯍꯥꯏꯗꯨꯅ ꯈꯟꯖꯔꯨꯕꯅꯤ꯫ ꯑꯩꯅ ꯍꯦꯛ ꯃꯐꯝ ꯑꯁꯤ ꯎꯖꯕꯃꯛꯇꯗ ꯑꯩ ꯏꯁꯥꯃꯛꯁꯤ ꯁꯤꯔꯕ꯭ꯔꯥ ꯍꯥꯏꯗꯨꯅ ꯈꯟꯖꯔꯨꯕꯅꯤ꯫ ꯅꯍꯥꯛꯇꯤ ꯂꯪꯉꯣ ꯂꯪꯗꯥ ꯌꯥꯝꯕ ꯂꯥꯏꯅꯤꯗꯣ, ꯃꯗꯨꯒꯤꯗꯃꯛ ꯅꯍꯥꯛꯄꯨ ꯑꯁꯤ ꯂꯥꯏ ꯀꯣꯂꯣꯏꯅꯕꯅꯤ꯫ ꯂꯌꯥꯝꯅꯕꯨ ꯀꯤꯅꯕꯅꯤ꯫ ꯅꯍꯥꯛꯀꯤ ꯃꯤꯡꯂꯦꯟ ꯇꯥꯕꯗ ꯂꯩꯀꯨꯠ ꯂꯩꯔꯥꯏꯗ ꯂꯩꯕ ꯁꯔꯣꯏ ꯉꯥꯔꯣꯏ ꯀꯌꯥꯁꯨ ꯃꯁꯥ ꯊꯛ ꯊꯛ ꯅꯤꯛꯄꯅꯤꯗꯣ꯫ ꯑꯩꯕꯨ ꯑꯃꯨꯛꯇ ꯀꯟꯕꯤꯌꯨ, ꯑꯩꯕꯨ ꯃꯤꯔꯝꯂꯦꯟꯗ ꯍꯜꯍꯟꯕꯤꯌꯨꯗꯣ ꯑꯁꯤ ꯂꯥꯏ꯫" ꯑꯁꯨꯝꯅ ꯋꯥꯍꯩ ꯀꯌꯥꯁꯤ ꯍꯥꯏꯔꯒ ꯃꯈꯨꯠ ꯑꯅꯤ ꯂꯣꯟꯅꯗꯨꯅ ꯈꯨꯔꯨꯝꯖꯔꯛꯂꯕꯗ, ꯑꯁꯤ ꯏꯊꯦꯜꯒꯤ ꯑꯁꯤ ꯂꯥꯏꯔꯦꯝꯕ ꯂꯥꯏ ꯑꯁꯤꯅ, ꯑꯁꯤ ꯅꯤꯡꯊꯧ ꯑꯁꯤꯅ ꯑꯁꯨꯝꯅꯕꯨ ꯍꯥꯏꯔꯛꯂꯝꯃꯤ꯫ "ꯍꯥꯏ ꯍꯥꯏ, ꯇꯥꯏꯕꯪ ꯑꯣꯏꯕ, ꯅꯍꯥꯛꯀꯤ ꯅꯕꯨꯛꯆꯦꯜ ꯁꯦꯡꯕ ꯅꯇꯧ ꯑꯗꯨꯗ ꯑꯩꯍꯥꯛ ꯄꯦꯜꯂꯤ꯫ ꯅꯍꯥꯛ ꯃꯇꯝ ꯈꯔ ꯑꯃꯗꯤ ꯃꯐꯝ ꯑꯁꯤꯗ ꯇꯧꯔꯤꯕ ꯄꯨꯝ ꯑꯁꯤ ꯌꯦꯡꯖꯈꯣ꯫ ꯃꯗꯨꯒ ꯅꯍꯥꯛ ꯅꯌꯨꯝ ꯃꯣꯡꯕ ꯅꯔꯥꯟ ꯌꯥꯏ ꯃꯤꯔꯝꯂꯦꯟꯗ ꯑꯩꯅ ꯊꯤꯟꯕꯤꯒꯅꯤ꯫ ꯉꯁꯤꯃꯛ ꯅꯍꯥꯛꯅ ꯃꯐꯝ ꯑꯁꯤꯗ ꯊꯨꯡꯂꯨꯔꯕꯅꯤꯅ ꯅꯍꯥꯛꯀꯤꯗꯃꯛ ꯃꯄꯨꯡ ꯐꯥꯅ ꯊꯧꯒꯜ ꯇꯧꯍꯟꯒꯅꯤ꯫ ꯏꯅꯥ ꯏꯆꯦꯜ ꯀꯌꯥ ꯑꯁꯤꯅ ꯈꯨꯗꯛꯇ ꯅꯌꯨꯝ ꯅꯔꯥꯟ ꯌꯥꯏ ꯃꯤꯔꯝꯂꯦꯟꯗ ꯍꯟꯒꯦ ꯍꯥꯏꯕꯗꯤ ꯈꯛ ꯑꯣꯏꯊꯣꯛꯂꯔꯣꯏ꯫ ꯂꯥꯎ, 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 ꯑꯩꯒꯤ ꯇꯨꯡ ꯏꯜꯂꯛꯂꯣ꯫ ꯅꯍꯥꯛꯀꯤꯗꯃꯛ ꯁꯦꯝ ꯁꯥꯗꯨꯅ ꯆꯥꯅ ꯊꯛꯅꯕ ꯀꯌꯥꯁꯨ ꯑꯩꯒꯤ ꯏꯅꯥꯏ ꯀꯌꯥꯅ ꯁꯦꯝꯍꯜꯂꯔꯗꯅ ꯉꯁꯥꯏꯗꯒꯤ ꯊꯝꯂꯕꯅꯤ꯫ ꯅꯍꯥꯛ ꯂꯥꯛꯀꯅꯤ ꯍꯥꯏꯕꯁꯤ ꯑꯩꯗꯤ ꯉꯔꯥꯡꯅ ꯈꯪꯂꯕꯅꯤꯅꯦ꯫ ꯂꯥꯛꯂꯣ, ꯂꯥꯛꯂꯣ, ꯁꯣꯡꯄꯥ, ꯅꯍꯥꯛꯀꯤꯗꯃꯛ ꯂꯩꯔꯔꯤ꯫ ꯑꯗꯨꯒ ꯑꯃꯅ, ꯅꯍꯥꯛꯀꯤ ꯂꯩꯈꯤꯗ꯭ꯔꯕ ꯁꯣꯡꯅꯨ ꯑꯗꯣ, ꯃꯗꯨꯒ ꯎꯅꯕꯒꯤ ꯑꯌꯥꯕꯗꯨꯁꯨ ꯅꯍꯥꯛꯀꯤ ꯅꯐꯝꯗ ꯑꯩꯅ ꯄꯤꯔꯒꯅꯤ꯫ ꯑꯗꯨꯒ ꯃꯃꯥꯡꯒꯤ ꯃꯇꯝꯗ ꯂꯩꯈꯤꯗ꯭ꯔꯕ ꯃꯤꯑꯣꯏ ꯀꯌꯥ ꯅꯈꯣꯏꯒꯤ ꯈꯨꯜꯗꯨꯗꯒꯤ ꯅꯍꯥꯛꯅ ꯊꯦꯡꯅꯅꯤꯡꯕ, ꯎꯅꯅꯤꯡꯕ ꯂꯩꯔꯕꯁꯨ ꯑꯩꯅ ꯇꯔꯥꯏꯅ ꯎꯅꯍꯜꯂꯒꯅꯤ꯫ ꯃꯔꯝꯗꯤ ꯑꯁꯤ ꯂꯥꯏ ꯑꯩꯒꯤ ꯑꯁꯤ ꯂꯝꯗꯝ ꯊꯣꯉꯥꯛ ꯑꯁꯤ ꯏꯊꯦꯜ ꯂꯝꯗꯝ ꯑꯁꯤꯕꯨ ꯇꯥꯏꯕꯪ ꯃꯤꯑꯣꯏꯕ ꯑꯃꯗꯤ ꯖꯤꯕ ꯄꯥꯟꯕ ꯑꯃꯠꯇꯅ ꯅꯨꯃꯤꯠ ꯊꯥꯅ ꯍꯦꯛ ꯂꯩꯔꯛꯄ ꯃꯇꯝꯗꯒꯤ ꯉꯁꯤ ꯐꯥꯎꯕ ꯌꯧꯔꯛꯄ ꯉꯝꯗ꯭ꯔꯤ꯫ ꯑꯗꯨꯕꯨ ꯅꯍꯥꯛꯇꯤ ꯅꯍꯥꯛꯅ ꯃꯃꯥꯡꯒꯤ ꯃꯇꯝꯗ ꯀꯔꯤ ꯇꯧꯖꯔꯨꯕꯅꯣ ꯈꯪꯗꯦ, ꯈꯣꯌꯨꯝ ꯃꯄꯨ ꯃꯍꯥꯛꯅ ꯆꯥꯟꯕꯤꯗꯨꯅ ꯇꯥꯏꯕꯪ ꯍꯛꯆꯥꯡꯒ ꯊꯋꯥꯏꯒ ꯌꯥꯎꯅ ꯌꯥꯎꯅ ꯑꯩꯒꯤ ꯅꯥꯛꯇ ꯌꯧꯔꯛꯄ ꯉꯝꯕꯅꯤ꯫ ꯃꯗꯨꯃꯛꯅ ꯅꯍꯥꯛꯅ ꯑꯄꯥꯝꯕ ꯈꯨꯗꯤꯡꯃꯛ ꯑꯩꯅ ꯃꯇꯦꯡ ꯄꯥꯡꯍꯟꯗꯨꯅ ꯌꯦꯡꯍꯟꯒꯅꯤ꯫ ꯃꯗꯨꯒꯤꯗꯃꯛ ꯀꯔꯤꯁꯨ ꯅꯨꯡꯁꯥ ꯊꯤꯒꯅꯨ꯫ ꯂꯥꯎ, ꯂꯥꯎ, ꯂꯥꯎ꯫ ꯑꯩꯒꯤ ꯅꯥꯀꯜ ꯌꯦꯠ ꯊꯪꯕꯗ ꯂꯩꯔꯤꯕ ꯁꯅꯥ ꯐꯝꯕꯥꯜ ꯃꯌꯥꯝ ꯑꯁꯤꯒꯤ ꯃꯔꯛꯇ ꯅꯍꯥꯛꯅ ꯑꯄꯥꯝꯕ ꯑꯃ ꯈꯜꯂꯒ ꯐꯝꯃꯨ, ꯐꯝꯗꯦꯡꯉꯨ꯫ ꯅꯍꯥꯛꯅ ꯆꯥꯅꯤꯡꯕ ꯃꯊꯦꯜ ꯂꯨꯈꯣꯏ 108ꯁꯨ ꯑꯩꯅ ꯊꯧꯒꯜ ꯇꯧꯍꯜꯂꯒꯅꯤ꯫ "ꯀꯅꯥ ꯀꯅꯥ ꯂꯩ? ꯇꯥꯔꯤꯕ꯭ꯔꯥ? ꯑꯩꯅ ꯉꯁꯥꯏꯗꯒꯤ ꯅꯈꯣꯏꯗ ꯍꯥꯏꯈꯤꯕ ꯃꯌꯥꯝ ꯑꯗꯨ ꯃꯊꯪ ꯃꯅꯥꯎ ꯅꯥꯏꯅ ꯄꯨꯊꯣꯔꯛꯂꯨ꯫ ꯉꯁꯤ ꯁꯪꯅ ꯃꯤꯔꯝꯂꯦꯟꯗꯒꯤ ꯑꯁꯤ ꯂꯝꯗꯝ ꯐꯠꯇ꯭ꯔꯕ ꯃꯤꯑꯣꯏꯕ ꯀꯌꯥꯒꯤ ꯊꯋꯥꯏ ꯃꯤꯔꯦꯜꯕꯨ ꯂꯥꯛꯅ ꯐꯅ ꯇꯧꯕ ꯃꯐꯝ ꯑꯁꯤꯗ ꯇꯥꯏꯕꯪ ꯃꯤꯑꯣꯏꯕ ꯍꯛꯆꯥꯡꯒ ꯊꯋꯥꯏꯒ ꯌꯥꯎꯅ ꯌꯧꯔꯛꯂꯤꯕꯁꯤꯒꯤ ꯊꯧꯒꯜ ꯃꯇꯤꯛ ꯆꯥꯅ ꯇꯧꯒꯗꯕꯅꯤ꯫ ꯃꯕꯨꯛ ꯄꯦꯜꯍꯜꯂꯨ꯫ ꯃꯍꯥꯛꯅ ꯄꯦꯟꯗꯦ ꯍꯥꯏꯔꯛꯂꯕꯗꯤ ꯅꯈꯣꯏꯁꯤꯡꯁꯨ ꯃꯤꯠꯅ ꯀꯨꯞꯄꯗ ꯑꯩꯅ ꯎꯠ ꯑꯣꯜꯍꯟꯒꯅꯤ ꯍꯥꯏꯕꯁꯤ ꯀꯩꯗꯧꯅꯨꯡꯗ ꯀꯥꯎ ꯐꯗꯦ꯫" ꯋꯥꯍꯩ ꯀꯌꯥ ꯑꯁꯤ ꯍꯥꯏꯔꯒ ꯑꯁꯤ ꯂꯥꯏ ꯑꯁꯤꯅ ꯃꯈꯣꯏ ꯃꯌꯥꯝ ꯑꯗꯨꯗ, ꯃꯅꯥꯏ ꯃꯌꯥꯝ ꯑꯗꯨꯗ ꯊꯧꯒꯜꯂꯝꯃꯤ꯫ ꯉꯥꯏꯍꯥꯛꯀꯤ ꯃꯇꯨꯡ ꯄꯔꯦꯡ ꯁꯥꯅ ꯆꯥꯅ ꯊꯛꯅꯕ ꯃꯊꯦꯜ ꯂꯨꯀꯣꯏ ꯁꯨꯅ ꯄꯨꯊꯣꯔꯛꯂꯝꯃꯤ꯫ ꯃꯊꯦꯜꯁꯤꯡ ꯑꯗꯨ ꯑꯁꯨꯝ ꯁꯨꯝ ꯌꯦꯡꯕꯗ ꯆꯣꯡꯄꯥꯅ ꯈꯪꯗꯕ ꯀꯌꯥ ꯑꯃꯁꯨ ꯌꯥꯎꯏ꯫ ꯃꯊꯦꯜ 108 ꯑꯗꯨ ꯃꯍꯥꯛꯅ ꯈꯪꯗꯕ ꯀꯌꯥ ꯑꯗꯨꯒꯤ ꯃꯔꯛꯇ ꯑꯁꯤ ꯂꯥꯏ ꯑꯗꯨꯗ ꯑꯁꯨꯝꯅ ꯃꯍꯥꯛꯅ ꯍꯪꯖꯔꯛꯂꯝꯃꯤ꯫ "ꯍꯦ ꯈꯣꯌꯨꯝ ꯂꯥꯏ, ꯑꯊꯣꯏꯕꯗꯒꯤ ꯑꯊꯣꯏꯕ ꯑꯁꯤ ꯂꯥꯏ, ꯅꯅꯥꯏ ꯑꯩꯗꯤ ꯑꯩꯅ ꯆꯥꯒꯗꯧꯔꯤꯕ ꯃꯊꯦꯜ ꯑꯁꯤ ꯀꯔꯤꯅꯣ ꯈꯪꯖꯗ꯭ꯔꯕꯗꯤ ꯆꯥꯕꯗꯤ ꯍꯪꯒꯣꯏꯖꯩꯗꯣ꯫ ꯑꯩ ꯍꯪꯖꯒꯦ, ꯅꯅꯥꯏꯗ ꯃꯃꯨꯠ ꯁꯦꯡꯅ ꯇꯥꯛꯄꯤꯌꯨꯗꯣ꯫" ꯑꯁꯤ ꯂꯥꯏ ꯑꯗꯨꯅ, "ꯍꯪꯉꯨꯅꯦ, ꯍꯪꯉꯨꯅꯦ, ꯅꯍꯥꯛꯅ ꯀꯔꯤ ꯆꯥꯅꯤꯡꯕ, ꯅꯍꯥꯛꯅ ꯀꯔꯤ ꯊꯛꯅꯤꯡꯕ ꯍꯥꯏꯕꯗꯨꯁꯨ ꯑꯩꯅ ꯈꯪ꯫ ꯅꯍꯥꯛꯅ ꯈꯪꯅꯤꯡꯂꯤꯕ ꯃꯊꯦꯜ ꯂꯨꯀꯣꯏ ꯀꯌꯥ ꯑꯗꯨꯁꯨ ꯑꯃꯠꯇ ꯆꯤꯠꯊꯗꯅ ꯑꯩꯉꯣꯟꯗ ꯍꯪꯉꯨ, ꯑꯩ ꯄꯥꯎꯈꯨꯝꯒꯦ꯫" ꯁꯣꯡꯄꯥꯅ, "ꯑꯩꯒꯤ ꯃꯥꯡꯗ ꯂꯩꯔꯤꯕ ꯑꯉꯥꯡꯕ ꯏꯒꯨꯝꯅ ꯃꯍꯤ ꯆꯦꯜꯂꯕ ꯆꯒꯞ ꯆꯒꯞ ꯂꯥꯎꯔꯕ ꯃꯊꯦꯜ ꯑꯁꯤꯅ ꯀꯔꯤ ꯃꯊꯦꯜ ꯀꯧꯏ? ꯑꯩꯉꯣꯟꯗ ꯇꯥꯛꯄꯤꯌꯨꯗꯣ꯫" ꯑꯁꯤ ꯂꯥꯏ ꯑꯗꯨ ꯃꯈꯧ ꯄꯣꯡꯅ ꯅꯣꯛꯂꯒ ꯑꯁꯨꯝꯅ ꯍꯥꯏꯔꯛꯂꯝꯃꯤ, "ꯏꯅꯥꯏ ꯁꯣꯡꯄꯥ, ꯅꯣꯛꯀꯗꯕꯗ ꯉꯥꯏꯔꯦꯗꯀꯣ ꯑꯩꯗꯤ꯫ ꯃꯗꯨꯅꯤꯅꯦ ꯍꯩ, ꯇꯥꯏꯕꯪ ꯃꯤꯑꯣꯏꯕꯅ ꯆꯍꯤ ꯆꯥ ꯀꯌꯥ ꯍꯣꯠꯅꯗꯨꯅ ꯃꯊꯦꯜ ꯑꯁꯤꯗꯕꯨ ꯆꯥꯒꯦ ꯍꯥꯏꯗꯨꯅ ꯍꯣꯠꯅꯈꯤꯕꯅꯤ꯫ ꯃꯤꯇꯩ ꯅꯤꯡꯊꯧ ꯃꯌꯥꯝ ꯑꯃꯅ ꯃꯁꯤꯒꯤ ꯃꯊꯦꯜ ꯑꯁꯤꯗꯕꯨ ꯆꯥꯒꯦ ꯍꯥꯏꯗꯨꯅ ꯈꯣꯌꯨꯝ ꯂꯥꯏ ꯀꯌꯥꯕꯨ ꯆꯦꯠꯅ ꯊꯧꯅꯤ ꯄꯔꯩ ꯆꯦꯠꯅ ꯅꯤꯡꯖꯈꯤꯕ ꯉꯥꯛꯇꯅꯤ꯫ ꯑꯗꯨꯕꯨ ꯆꯥꯕ ꯐꯪꯈꯤꯗꯦ꯫ ꯃꯁꯤꯅꯤ ꯈꯣꯌꯨꯝ ꯂꯥꯏꯔꯝꯂꯦꯟꯗ ꯐꯪꯕ ꯑꯁꯦꯡꯕ ꯁꯅꯥꯒꯤ ꯁꯅꯥꯀꯣꯛ ꯍꯥꯏꯕꯗꯣ꯫ ꯁꯅꯥꯀꯣꯛꯀꯤ ꯁꯅꯥ ꯑꯅꯧꯕ ꯃꯄꯥꯜꯅ ꯁꯥꯕ ꯁꯅꯥꯀꯣꯛꯀꯤ ꯁꯅꯥ ꯑꯅꯧꯕ ꯃꯄꯥꯜꯅꯤ ꯃꯁꯤꯒꯤ ꯑꯦꯟꯁꯥꯡ ꯑꯁꯤ꯫ ꯆꯒꯞ ꯆꯒꯞ ꯁꯣꯏꯔꯒ ꯃꯍꯤ ꯑꯁꯤꯅ ꯉꯥꯡꯇꯛ ꯇꯧꯔꯒ ꯊꯣꯛꯂꯤꯕꯁꯤꯅ ꯁꯅꯥ ꯑꯅꯧꯕ ꯁꯅꯥ ꯑꯁꯦꯡꯕ ꯃꯍꯥꯛꯀꯤ ꯃꯁꯨꯝꯅꯤꯗꯣ꯫ ꯌꯥꯇꯣꯜ ꯇꯪꯂꯒ ꯑꯃꯨꯛꯇ ꯌꯦꯡꯉꯨ, ꯃꯍꯥꯎ ꯀꯌꯥꯃꯨꯛ ꯂꯩꯒꯦ ꯍꯥꯏꯕꯗꯣ꯫ ꯁꯅꯥ ꯑꯁꯦꯡꯕ ꯁꯅꯥ ꯉꯧ ꯊꯣꯡꯕ ꯍꯥꯏꯗꯅ ꯈꯣꯌꯨꯝ ꯂꯥꯏ ꯄꯨꯝꯅꯃꯛꯅ ꯈꯪꯅꯕꯅꯤ꯫ ꯆꯥꯔꯣ, ꯆꯥꯔꯣ꯫ ꯁꯣꯡꯄꯥꯗꯣ ꯁꯅꯥꯉꯧ ꯊꯣꯡꯕꯗꯨꯗ ꯃꯈꯨꯠ ꯑꯗꯨꯅ ꯂꯨꯞꯄꯒ ꯌꯦꯡꯉꯤ꯫ ꯍꯥꯏꯐꯦꯠꯇꯪ ꯂꯩꯇꯣꯜ ꯑꯗꯨꯗ ꯊꯦꯡꯂꯨꯕꯗ ꯑꯁꯨꯛꯀꯤ ꯃꯇꯤꯛ ꯃꯍꯥꯛ ꯍꯥꯎꯕꯅ ꯂꯣꯏꯈ꯭ꯔꯦ꯫ ꯃꯍꯥꯛꯅ ꯍꯦꯛ ꯄꯣꯛꯂꯛꯄꯗꯒꯤ ꯃꯁꯤꯒꯨꯝꯅ ꯍꯥꯎꯕ ꯑꯣꯏꯅꯕ ꯃꯊꯦꯜꯗꯤ ꯑꯃꯨꯛꯇ ꯐꯥꯎꯕ ꯆꯥꯔꯛꯇ꯭ꯔꯤ ꯍꯥꯏꯗꯨꯅ ꯃꯄꯨꯛꯅꯤꯡꯗ ꯈꯟꯖꯔꯝꯃꯤ꯫ ꯋꯥꯈꯜ ꯂꯧꯁꯤꯡ ꯊꯣꯛꯏ꯫ ꯁꯥ ꯃꯄꯥꯡꯒꯜ ꯑꯗꯨ ꯍꯦꯟꯒꯠꯂꯛꯄꯒꯨꯝ ꯇꯧꯏ꯫ ꯃꯊꯦꯜ ꯂꯨꯀꯣꯏ ꯑꯗꯨ ꯁꯤꯠ ꯅꯥꯟꯅ ꯍꯦꯛ ꯆꯥꯊꯣꯛꯂꯤ꯫ ꯆꯥꯛꯂꯨꯛ ꯑꯣꯏꯅ ꯂꯩꯔꯤꯕꯗꯨꯗꯤ ꯃꯍꯥꯛ ꯈꯨꯇꯣꯜꯕꯨ ꯇꯪꯂꯨꯗꯦ꯫ ꯃꯊꯪꯒꯤ ꯃꯊꯦꯜ ꯑꯗꯨ ꯑꯃꯨꯛ ꯌꯦꯡꯅ ꯑꯁꯨꯝꯅ ꯍꯥꯏꯔꯛꯂꯝꯃꯤ꯫ "ꯑꯁꯤ ꯂꯥꯏ ꯀꯧꯕ ꯏꯕꯨꯡꯉꯣ, ꯂꯥꯌꯥꯝꯂꯛꯇꯒꯤ ꯑꯊꯣꯏꯕ꯫ ꯃꯊꯪꯒꯤ ꯄꯥꯇ꯭ꯔ ꯑꯁꯤꯗ ꯌꯥꯎꯔꯤꯕ ꯁꯪꯕꯥꯟꯅꯔꯕ ꯃꯊꯦꯜ ꯑꯣꯏꯕꯁꯤꯕꯨ ꯀꯔꯤꯅꯣ? ꯍꯦꯛ ꯌꯦꯡꯕꯗꯗꯤ ꯍꯪꯒꯣꯏꯖꯩꯗꯣ꯫ ꯃꯁꯤꯅ ꯀꯔꯝꯕ ꯄꯣꯠꯁꯛꯅ ꯁꯥꯕ, ꯀꯔꯝꯕ ꯑꯦꯟꯁꯥꯡꯕꯨ ꯑꯣꯏꯔꯤꯕ? ꯑꯩꯉꯣꯟꯗ ꯃꯃꯨꯠ ꯁꯦꯡꯅ ꯍꯥꯏꯕꯤꯌꯨꯗꯣ ꯂꯥꯏꯅꯤꯡꯊꯧ꯫" ꯑꯁꯤ ꯂꯥꯏ ꯑꯗꯨ ꯅꯣꯛꯂꯒ, "ꯏꯕꯨꯡꯉꯣ ꯁꯣꯡꯄꯥ, ꯅꯪꯁꯦ ꯈꯪꯗꯕꯗꯒꯤꯗꯤ ꯈꯪꯗꯕ ꯖꯥꯠꯅꯤꯗꯀꯣ꯫ ꯃꯗꯨꯅꯤꯅꯦꯍꯦ, ꯑꯇꯩ ꯀꯔꯤ ꯅꯠꯇꯦ꯫ ꯅꯍꯥꯛ ꯃꯃꯥꯡꯒꯤ ꯃꯇꯝꯗ ꯇꯥꯈ꯭ꯔꯕ꯭ꯔꯥ? ꯈꯣꯌꯨꯝ ꯂꯥꯏꯔꯝꯂꯦꯟ ꯁꯣꯔꯥꯔꯦꯟꯒꯤ ꯏꯪꯈꯣꯜꯗ ꯍꯧꯕ, ꯌꯥꯝꯅ ꯇꯥꯡꯅ ꯍꯧꯕ ꯌꯥꯏꯁꯪ ꯍꯥꯏꯕ ꯄꯥꯝꯕꯤ ꯑꯗꯨ ꯃꯗꯨꯅꯤꯅꯦ꯫ ꯌꯥꯏꯁꯪ ꯄꯥꯝꯕꯤ ꯍꯥꯏꯕꯁꯤ ꯈꯣꯌꯨꯝ ꯂꯥꯏ ꯃꯔꯛꯇꯒꯤꯁꯨ ꯈ꯭ꯋꯥꯏꯗꯒꯤ ꯄꯥꯝꯅꯕ, ꯈ꯭ꯋꯥꯏꯗꯒꯤ ꯀꯜꯂꯛꯅꯕ ꯄꯣꯠꯁꯛ ꯑꯃꯅꯤ꯫ ꯇꯥꯏꯕꯪ ꯃꯥꯂꯦꯝ ꯄꯥꯜ ꯑꯁꯤꯕꯨ ꯁꯦꯝꯕꯤꯔꯛꯄ ꯇꯔꯪ ꯃꯔꯪ ꯑꯣꯏꯔꯤꯕ ꯏꯕꯨꯡꯉꯣ ꯃꯍꯥꯛꯅ ꯈꯣꯌꯨꯝ ꯂꯥꯏ ꯑꯩꯈꯣꯏꯒꯤ ꯏꯐꯝꯗ ꯄꯥꯝꯕꯤ ꯑꯃꯈꯛꯇꯪ ꯄꯤꯕꯅꯤ꯫ ꯄꯥꯝꯕꯤ ꯑꯗꯨꯕꯨ ꯑꯩꯅ ꯅꯍꯥꯛ ꯑꯁꯤꯕꯨ ꯑꯊꯣꯏꯕꯅꯤ, ꯅꯍꯥꯛꯅ ꯅꯉꯣꯟꯗ ꯌꯥꯇꯣꯟ ꯇꯥꯡꯍꯟꯒꯦ ꯍꯥꯏꯗꯨꯅ ꯁꯣꯔꯥꯔꯦꯟꯒꯤ ꯍꯩꯀꯣꯜ ꯂꯩꯀꯣꯜꯗ ꯍꯧꯕꯗꯨꯗꯒꯤ ꯑꯩ ꯃꯀꯥ ꯑꯃꯈꯛ ꯍꯦꯛꯂꯛꯂꯒ ꯊꯣꯡꯕꯅꯤ꯫ ꯃꯗꯨꯃꯛꯅ ꯃꯍꯥꯛꯀꯤ ꯃꯆꯨꯝꯁꯨ ꯁꯪꯇ꯭ꯔꯤꯛ ꯁꯪꯂꯤꯕꯅꯤ꯫ ꯃꯁꯤꯕꯨ ꯅꯍꯥꯛꯅ ꯆꯥꯔꯕꯗꯤ ꯅꯄꯥꯡꯒꯜ ꯁꯥ ꯃꯄꯥꯡꯒꯜ ꯑꯗꯨ ꯑꯃꯨꯛꯀ ꯍꯦꯟꯅ ꯀꯟꯈꯠꯂꯒꯅꯤ꯫ ꯃꯗꯨꯒꯤꯁꯨ ꯃꯊꯛꯇ ꯍꯌꯦꯡ ꯅꯪꯅ ꯁꯤꯔꯕ ꯀꯥꯟꯗ ꯑꯁꯤ ꯂꯥꯏ ꯑꯩꯅꯁꯨ ꯇꯥꯏꯕꯪ ꯃꯤꯑꯣꯏꯕ ꯅꯍꯥꯛ ꯑꯁꯤꯕꯨ ꯇꯔꯦꯠꯂꯛ ꯅꯤꯄꯥꯒꯤ ꯃꯄꯣꯛꯇ ꯄꯣꯛꯍꯟꯕ ꯉꯝꯒꯅꯤꯗꯣ꯫ ꯃꯗꯨꯕꯨ ꯂꯩꯇꯣꯜ ꯇꯪꯂꯒ ꯑꯃꯨꯛꯇ ꯌꯦꯡꯉꯨ, ꯀꯌꯥꯃꯨꯛ ꯌꯥꯝꯅ ꯃꯍꯥꯎ ꯂꯩ ꯍꯥꯏꯕꯗꯨ ꯌꯦꯡꯖꯧ꯫" ꯑꯁꯨꯝꯅ ꯑꯁꯤ ꯂꯥꯏ ꯑꯗꯨꯅ ꯍꯥꯏꯔꯛꯄꯗꯒꯤ ꯌꯥꯏꯁꯪ ꯃꯀꯥꯅ ꯊꯣꯡꯂꯕ ꯑꯦꯟꯁꯥꯡ ꯑꯗꯨ ꯍꯥꯏꯐꯦꯠꯇꯪ ꯃꯍꯥꯛ ꯈꯨꯇꯣꯟ ꯂꯨꯞꯄꯒ ꯌꯦꯡꯂꯨꯕꯗ ꯀꯌꯥꯒꯤ ꯃꯇꯤꯛ ꯍꯥꯎꯔꯝꯂꯕ ꯃꯁꯥꯗꯨ ꯇꯔ ꯍꯦꯛ ꯆꯤꯡꯁꯤꯜꯂꯤ꯫ ꯍꯥꯎꯕꯒꯤ ꯆꯥꯡꯗ ꯃꯁꯝ ꯃꯅꯥ ꯑꯗꯨ ꯇꯨꯒ ꯆꯞ ꯆꯞ ꯌꯨꯡꯕꯅꯤ꯫ ꯃꯍꯥꯎ ꯑꯗꯨ ꯇꯪꯂꯨꯕꯗ ꯃꯗꯨꯕꯨꯁꯨ ꯃꯍꯥꯛ ꯁꯤꯠ ꯅꯥꯟꯅ ꯄꯥꯇ꯭ꯔ ꯑꯗꯨ ꯂꯦꯛꯊꯣꯛꯃꯩ ꯆꯥꯊꯣꯛꯂꯤ꯫ ꯃꯗꯨꯒ ꯑꯍꯨꯝꯁꯨꯕꯗ ꯂꯩꯔꯤꯕꯁꯤꯅ ꯑꯁꯨꯛꯀꯤ ꯃꯇꯤꯛ ꯐꯖꯔꯕ ꯇꯟꯗꯟ ꯃꯆꯨ ꯑꯣꯏꯅ ꯇꯧꯔꯕ ꯑꯦꯟꯁꯥꯡ꯫ ꯄꯥꯇ꯭ꯔ ꯑꯗꯨꯗ ꯌꯥꯝꯅꯒ ꯌꯥꯎꯕ ꯅꯠꯇꯦ, ꯇꯪꯈꯥꯏ ꯈꯔ ꯂꯥꯟꯊꯔꯒ ꯌꯥꯎꯔꯒ ꯂꯩꯔꯝꯃꯤ꯫ ꯃꯗꯨꯕꯨ ꯎꯕꯗ ꯑꯃꯨꯛ ꯑꯁꯤ ꯂꯥꯏꯒꯤ ꯃꯐꯝꯗ ꯁꯣꯡꯄꯥꯅ ꯍꯪꯖꯔꯛꯂꯝꯃꯤ꯫ "ꯍꯦ ꯑꯁꯤ ꯂꯥꯏ ꯀꯧꯕ ꯂꯥꯏꯅꯤꯡꯊꯧ, ꯃꯁꯤꯒꯤ ꯑꯍꯨꯝꯁꯨꯕ ꯄꯥꯇ꯭ꯔ ꯑꯁꯤꯗ ꯌꯥꯎꯔꯤꯕꯁꯤꯕꯨ, ꯃꯁꯤꯕꯨ ꯀꯔꯤ ꯃꯊꯦꯜ ꯀꯧꯕꯒꯦ? ꯍꯦꯛ ꯌꯦꯡꯕꯗ ꯃꯁꯤꯗꯤ ꯇꯥꯏꯕꯪ ꯃꯤꯑꯣꯏꯕꯅ ꯆꯥꯕꯗ ꯁꯤꯒꯗꯕ ꯍꯨꯕꯨ ꯃꯥꯜꯂꯤꯗ꯫ ꯍꯥꯏꯕꯤꯌꯨꯗꯣ ꯃꯌꯦꯛ ꯁꯦꯡꯅ, ꯅꯅꯥꯏ ꯀꯔꯤꯁꯨ ꯈꯪꯖꯗ꯭ꯔꯕ ꯑꯄꯪꯕ ꯑꯩꯉꯣꯟꯗ꯫" ꯑꯁꯤ ꯂꯥꯏ ꯑꯗꯨ ꯅꯣꯛꯐꯦꯠ ꯇꯧꯔꯒ ꯑꯃꯨꯛ ꯑꯁꯨꯝꯅ ꯍꯥꯏꯖꯔꯛꯂꯝꯃꯤ꯫ "ꯍꯥꯏ ꯍꯥꯏ, ꯅꯃꯨ ꯇꯥꯏꯕꯪ ꯏꯕꯨꯡꯉꯣ ꯁꯣꯡꯄꯥ, ꯇꯥꯏꯕꯪ ꯃꯤꯑꯣꯏꯕ ꯂꯛꯇꯒꯤ ꯂꯥꯏꯕꯛ ꯐꯔꯕꯣ? ꯃꯗꯨꯗꯤ ꯀꯔꯤꯁꯨ ꯅꯠꯇꯦꯅꯦ꯫ ꯅꯥꯕꯨꯡꯉꯣ, ꯑꯩꯒꯤ ꯍꯩꯀꯣꯜ ꯂꯩꯀꯣꯜꯗ ꯁꯥꯠꯄ ꯃꯃꯥꯡꯒꯤ ꯃꯇꯝꯗ ꯑꯩꯅ ꯆꯥꯗ ꯊꯛꯇꯅ ꯆꯍꯤ 120 ꯁꯨꯞꯅ ꯇꯥꯏꯕꯪ ꯁꯦꯝꯕ ꯃꯄꯨ ꯃꯍꯥꯛꯀꯤ ꯃꯐꯝꯗ ꯊꯧꯅꯤ ꯄꯔꯩ ꯆꯦꯠꯂꯕ ꯃꯇꯝꯗ ꯄꯥꯝꯕꯤ ꯑꯗꯨ ꯑꯩꯒꯤ ꯏꯐꯝꯗ ꯃꯄꯨ ꯃꯍꯥꯛꯅ ꯁꯤꯟꯅꯕꯤꯔꯛꯈꯤꯕꯅꯤꯗꯣ꯫ ꯄꯥꯝꯕꯤ ꯑꯗꯨꯒꯤ ꯃꯃꯤꯡ ꯌꯥꯏꯄꯨꯡ ꯍꯥꯏꯗꯨꯅ ꯀꯧꯏꯗꯣ꯫ ꯃꯥꯂꯦꯝ ꯇꯥꯏꯕꯪꯄꯥꯜ ꯑꯁꯤꯗ ꯂꯩꯔꯤꯕ ꯌꯥꯏ ꯄꯨꯝꯅꯃꯛꯇꯒꯤ ꯃꯗꯨꯅ ꯈ꯭ꯋꯥꯏꯗꯒꯤ ꯑꯊꯣꯏꯕ ꯌꯥꯏꯅꯤ꯫ ꯃꯗꯨꯒꯤ ꯃꯁꯥ ꯃꯔꯦꯟ ꯉꯥꯛꯇꯅꯤꯅꯦ ꯍꯧꯖꯤꯛ ꯌꯥꯏ ꯌꯥꯏ ꯍꯥꯏꯗꯅ ꯅꯈꯣꯏꯅ ꯈꯪꯅꯔꯤꯕꯗꯣ꯫ ꯌꯥꯏ ꯇꯝꯕ, ꯌꯥꯏ ꯈꯨꯔꯦꯝꯕ ꯁꯤꯡꯖꯪ, ꯅꯨꯡꯌꯥꯏ, ꯊꯥꯡꯌꯥꯏ, ꯁꯦꯟꯖꯦꯡꯒꯤ ꯀꯣꯟꯌꯥꯏ, ꯌꯥꯏꯊꯧꯄꯥꯠ ꯄꯨꯝꯅꯃꯛ ꯑꯗꯣ ꯌꯥꯏꯄꯨꯡ ꯍꯥꯏꯔꯤꯕ ꯄꯥꯝꯕꯤ ꯑꯁꯤꯗꯒꯤ ꯃꯁꯥ ꯃꯔꯦꯟ ꯑꯣꯏꯅ ꯊꯣꯛꯈꯤꯕ ꯉꯥꯛꯇꯅꯤ꯫ ꯃꯍꯥꯛꯀꯤ ꯂꯥꯡꯑꯣꯜ ꯂꯥꯡꯗꯥꯏ ꯉꯥꯛꯇꯅꯤ꯫ ꯃꯗꯨꯕꯨ ꯅꯍꯥꯛꯅ ꯀꯔꯤꯒꯨꯝꯕ ꯆꯥꯕ ꯇꯥꯔꯕꯗꯤ, ꯃꯇꯨꯡ ꯇꯥꯕꯗ ꯌꯥꯏ ꯇꯔꯦꯠ ꯍꯥꯏꯔꯤꯕꯁꯤꯡ ꯑꯗꯨꯅ ꯅꯉꯣꯟꯗ ꯁꯝꯅꯥ ꯑꯃ ꯐꯥꯎꯕ ꯁꯣꯛꯍꯟꯕ ꯉꯝꯂꯣꯏ꯫ ꯑꯗꯨꯕꯨ ꯇꯧꯕꯇꯕꯨ ꯅꯍꯥꯛꯅ ꯃꯈꯣꯏꯁꯤꯡ ꯑꯗꯨꯗ ꯈꯨꯠ ꯊꯥꯕꯁꯨ ꯉꯝꯃꯣꯏ꯫ ꯁꯥꯃꯨ ꯃꯌꯣꯡ ꯌꯥꯒꯦ ꯍꯥꯏꯗꯨꯅꯁꯨ ꯈꯟꯒꯅꯨ꯫ ꯃꯈꯣꯏꯅꯁꯨ ꯅꯍꯥꯛꯄꯨ ꯎꯕꯗ ꯃꯃꯥꯏ ꯂꯩꯗꯅ ꯁꯃꯥꯏ ꯂꯩꯗꯅ ꯑꯗꯨꯃꯛ ꯆꯠꯀꯅꯤ ꯏꯕꯨꯡꯉꯣ꯫ ꯃꯁꯤꯃꯗꯤ ꯅꯍꯥꯛ ꯊꯥꯖꯧꯀꯣ꯫ ꯋꯥꯍꯩ ꯀꯌꯥꯁꯤ ꯍꯥꯏꯔꯛꯄꯗ ꯆꯣꯡꯄꯥ ꯃꯁꯥꯗꯨ ꯁ꯭ꯋꯥꯏ ꯂꯥꯎꯏ꯫ ꯄꯟꯊꯕ ꯇꯧꯗꯦ, ꯃꯍꯥꯛ ꯇꯅꯟ ꯃꯆꯨꯒꯤ ꯑꯦꯟꯁꯥꯡ ꯌꯥꯏꯄꯨꯡ ꯃꯀꯥꯅ ꯊꯣꯡꯂꯕꯗꯨ ꯃꯍꯥꯛ ꯃꯕꯨꯛ ꯄꯦꯟꯅ ꯆꯥꯊꯣꯛꯈ꯭ꯔꯦ꯫ ꯃꯗꯨꯒꯤ ꯃꯇꯨꯡ ꯂꯦꯝꯍꯧꯔꯤꯕ ꯃꯊꯦꯜ ꯀꯌꯥ ꯑꯗꯨꯁꯨ ꯂꯦꯞꯄ ꯂꯩꯇꯅ ꯃꯍꯥꯛ ꯃꯕꯨꯛ ꯄꯦꯟꯅ ꯆꯥꯔꯝꯃꯤ꯫ ꯂꯨꯛ ꯑꯗꯨ ꯄꯨꯝꯅꯃꯛ ꯍꯥꯔꯝꯃꯤ꯫ ꯄꯨꯝꯅꯃꯛ ꯂꯣꯏꯔꯕꯗ ꯃꯕꯨꯛ ꯑꯗꯨ ꯇꯍꯤ ꯇꯍꯤ ꯍꯀꯥꯝ ꯆꯜꯂꯛꯂꯝꯃꯤ꯫ ꯇꯨꯝꯅꯤꯡꯉꯤ ꯍꯥꯏꯗꯨꯅ ꯑꯁꯤ ꯂꯥꯏꯗ ꯍꯥꯏꯔꯝꯃꯤ꯫ ꯑꯁꯤ ꯂꯥꯏ ꯏꯕꯨꯡꯉꯣ ꯃꯍꯥꯛꯅ, "ꯊꯤꯗ ꯅꯍꯥꯛ ꯑꯁꯤꯗꯤ ꯏꯕꯨꯡꯉꯣ꯫ ꯅꯣꯡ ꯐꯥꯗꯣꯛ ꯂꯥꯛꯄꯅꯤ꯫ ꯇꯥꯏꯕꯪ ꯃꯤꯑꯣꯏꯕ ꯂꯛꯇꯒꯤ ꯅꯍꯥꯛꯀꯤ ꯅꯔꯥꯏꯕꯛ ꯑꯁꯤꯃꯨꯛ ꯐꯕ ꯑꯅꯤ ꯁꯨꯔꯔꯣꯏ꯫ ꯂꯥꯎ, ꯂꯥꯎ, ꯂꯥꯎ꯫ ꯅꯍꯥꯛꯀꯤꯗꯃꯛ ꯄꯣꯊꯥꯅꯕꯒꯤꯗꯃꯛ ꯁꯅꯥꯒꯤ ꯐꯃꯨꯡ ꯑꯩꯅ ꯊꯦꯜꯂꯒ ꯊꯝꯂꯤꯕꯁꯤ, ꯃꯁꯤꯗ ꯄꯣꯊꯥꯔꯔꯣ꯫ ꯅꯍꯥꯛꯅ ꯂꯩꯅꯤꯡꯂꯤꯕ ꯃꯈꯩ ꯃꯐꯝ ꯑꯁꯤꯗ ꯂꯩꯕ ꯌꯥꯒꯅꯤ꯫ ꯅꯍꯥꯛꯅ ꯄꯣꯊꯥꯕ ꯂꯣꯏꯔꯒ ꯃꯤꯀꯞ ꯊꯣꯛꯂꯛꯄꯗ ꯂꯩꯈꯤꯗ꯭ꯔꯕꯤ ꯅꯍꯥꯛꯀꯤ ꯂꯣꯏꯅꯕꯤ ꯁꯣꯡꯅꯨ ꯑꯗꯨꯁꯨ ꯑꯩꯅ ꯁꯣꯏꯗꯅꯃꯛꯀꯤ ꯎꯅꯍꯜꯂꯒꯗꯕꯅꯤ꯫ ꯆꯠꯂꯣ, ꯆꯠꯂꯣ, ꯄꯣꯊꯥꯔꯨꯔꯣ ꯁꯅꯥꯒꯤ ꯐꯝꯕꯥꯛ ꯊꯛ ꯑꯁꯤꯗ꯫" ꯋꯥꯍꯩ ꯀꯌꯥ ꯑꯁꯤ ꯍꯥꯏꯔꯒ ꯑꯁꯤ ꯂꯥꯏ ꯑꯁꯤꯅ ꯇꯔꯥꯝ ꯇꯔꯥꯝ ꯑꯣꯛꯇꯨꯅ ꯁꯣꯡꯄꯥ ꯑꯗꯣ ꯁꯅꯥꯒꯤ ꯐꯃꯨꯡ ꯑꯗꯨꯗ ꯄꯣꯊꯥꯍꯟꯈ꯭ꯔꯤ꯫ ꯃꯕꯨꯛ ꯇꯍꯤ ꯇꯍꯤ ꯀꯪꯅ ꯑꯗꯨꯃꯛ ꯈ꯭ꯔꯣꯛ ꯈ꯭ꯔꯣꯛ ꯅꯥꯈꯣꯛꯂꯒ ꯇꯨꯝꯈ꯭ꯔꯤ꯫ ꯃꯆꯥ ꯁꯤꯈ꯭ꯔꯦ, ꯃꯥꯡꯈ꯭ꯔꯦ ꯍꯥꯏꯕꯒꯤ ꯑꯋꯥꯕ ꯄꯨꯝꯅꯃꯛꯇꯨ ꯃꯐꯝ ꯑꯁꯤ ꯌꯧꯔꯛꯄꯗ ꯃꯍꯥꯛ ꯄꯨꯡꯀꯥꯎ ꯀꯥꯎ ꯃꯈꯩ ꯈꯣꯝꯂꯦꯟ ꯇꯨꯡꯒꯨꯟ ꯇꯥꯟꯈꯤꯔꯝꯃꯤ꯫ ꯃꯇꯝꯗꯤ ꯑꯗꯨꯃꯛ ꯍꯧꯖꯤꯟꯈꯤ꯫ ꯅꯨꯃꯤꯠ ꯑꯁꯤꯒꯤ ꯅꯨꯃꯤꯗꯥꯡꯒꯤ ꯃꯇꯝ ꯌꯧꯁꯤꯜꯂꯛꯂꯝꯃꯤ꯫ ꯃꯇꯝ ꯑꯁꯤꯗ ꯀꯝꯗꯧꯔꯤ? ꯅꯥꯀꯜ ꯑꯃꯔꯣꯝꯗꯅ ꯁꯨꯛꯂꯕ ꯎꯃꯪ ꯑꯗꯨꯗ ꯆꯣꯊꯦ ꯑꯗꯣ ꯂꯥꯏ ꯈꯨꯠꯁꯥꯡꯕꯤꯒꯨꯝꯅ ꯇꯧꯔꯕ ꯅꯨꯄꯤꯒꯤ ꯁꯕꯟ ꯃꯥꯟꯕ ꯃꯌꯥꯝ ꯑꯗꯨꯅ ꯃꯄꯨꯔꯣꯏꯕ ꯑꯣꯏꯒꯗꯕꯒꯤ ꯑꯃꯅ ꯑꯃ ꯂꯥꯛꯅ ꯐꯣꯏꯅꯗꯨꯅ ꯇꯧꯏ꯫ ꯆꯣꯊꯦ ꯑꯗꯨ ꯋꯥꯈꯜ ꯇꯥꯖꯩ ꯍꯥꯏꯕꯗꯅꯤ ꯃꯍꯥꯛ ꯑꯗꯨꯝ ꯃꯣꯟꯗ꯭ꯔꯪ ꯁꯨꯔꯤ꯫ ꯃꯆꯤꯜꯗꯁꯨ ꯃꯔꯤ ꯃꯈꯣꯡ ꯁꯝꯅꯗꯕ ꯋꯥꯍꯩ ꯀꯌꯥ ꯑꯃꯁꯨ ꯁꯣꯟ ꯉꯥꯡꯗꯨꯅ ꯇꯧꯔꯝꯃꯤ꯫ "ꯑꯩꯕꯨ ꯀꯟꯕꯤꯌꯨ, ꯑꯩꯕꯨ ꯀꯟꯕꯤꯌꯨ" ꯍꯥꯏꯕꯒꯤ ꯃꯑꯣꯡꯅꯤ ꯃꯍꯥꯛꯅ ꯇꯧꯔꯤꯕꯗꯣ꯫ ꯃꯍꯥꯛꯀꯤ ꯃꯈꯣꯡ ꯃꯈꯨꯠ ꯑꯗꯣ ꯃꯈꯣꯏ ꯃꯈꯨꯠ ꯃꯁꯥ ꯁꯥꯡꯂꯕ ꯐꯠꯇ꯭ꯔꯕ ꯂꯥꯏꯁꯤꯡ ꯑꯗꯨꯅ ꯅꯥꯀꯜ ꯑꯃꯗ ꯑꯃꯨꯛ ꯆꯤꯡ, ꯑꯃꯗ ꯑꯃꯨꯛ ꯆꯤꯡ, ꯐꯩꯒꯩ ꯆꯤꯡꯕꯒꯨꯝ ꯇꯧꯔꯤ꯫ ꯃꯃꯩ ꯊꯪꯗꯗꯤ ꯑꯁꯨꯝꯅ ꯂꯩꯔꯤꯉꯩ ꯁꯦꯔꯛ ꯑꯁꯤꯗ ꯂꯥꯏ ꯈꯨꯠꯁꯥꯡꯕꯤꯒꯨꯝꯂꯕ ꯃꯈꯣꯏ ꯃꯌꯥꯝ ꯑꯗꯨꯒꯤ ꯃꯔꯛꯇꯒꯤ ꯂꯨꯆꯤꯡꯕꯤ ꯑꯣꯏꯔꯤꯕꯤ ꯋꯥꯡ ꯆꯥꯎꯔꯕ ꯃꯁꯛ ꯃꯇꯧ ꯑꯗꯨꯅ ꯃꯈ꯭ꯌꯥꯠ ꯏꯁꯥꯡ ꯁꯥꯡꯕꯤ, ꯍꯦꯛ ꯌꯦꯡꯕꯗ ꯑꯀꯤꯕ ꯄꯣꯛꯂꯕꯤ ꯑꯃ ꯊꯣꯔꯛꯂꯝꯃꯤ꯫ ꯑꯗꯨꯒ ꯃꯈꯣꯏ ꯃꯌꯥꯝ ꯑꯗꯨꯗ ꯑꯁꯨꯝꯅ ꯂꯥꯎꯔꯛꯂꯝꯃꯤ, "ꯍꯦ ꯂꯝꯀꯦꯠ ꯂꯝꯍꯥꯏꯕꯤ ꯁꯥ, ꯑꯩ ꯂꯩꯅ ꯂꯩꯅ ꯅꯈꯣꯏꯅ ꯇꯧꯔꯤꯕꯁꯤ ꯀꯔꯤꯅꯣ? ꯑꯩꯅ ꯉꯁꯥꯏ ꯉꯜꯂꯤꯉꯩ ꯃꯇꯝꯗ ꯁꯥꯊꯨꯞꯇꯨꯅ ꯌꯦꯇꯥꯗꯨꯅ ꯂꯩꯔꯤꯕꯅꯤ꯫ ꯑꯩꯅ ꯃꯤꯀꯞ ꯊꯣꯔꯛꯂꯕ ꯀꯥꯟꯗ ꯑꯩ ꯂꯩ ꯍꯥꯏꯕ ꯀꯥꯎ ꯃꯈꯩ ꯅꯈꯣꯏꯅ ꯇꯥꯏꯕꯪ ꯃꯤꯑꯣꯏꯕꯁꯤꯕꯨ ꯁꯦꯠꯇꯅ ꯆꯥꯔꯒꯦ, ꯅꯋꯥ ꯑꯣꯏꯒꯦ ꯍꯥꯏꯗꯨꯅ ꯇꯧꯔꯤꯕ ꯃꯁꯤꯕꯨ ꯍꯧꯅꯕ꯭ꯔꯥ? ꯑꯩꯅ ꯁꯥꯎꯔꯛꯂꯕꯗꯤ ꯅꯈꯣꯏ ꯀꯣꯏꯆꯦꯟ ꯆꯦꯟꯒꯦꯔꯥ, ꯋꯥꯔꯛꯄꯤꯌꯨ ꯍꯥꯏꯕ꯭ꯔꯥ? ꯄꯣꯔꯛꯎ, ꯇꯥꯏꯕꯪ ꯇꯝꯕ ꯑꯣꯏꯕꯗꯣ ꯑꯩꯒꯤ ꯅꯨꯄꯥ ꯑꯣꯏꯊꯣꯛꯀꯦ, ꯅꯨꯡꯉꯥꯏ ꯌꯥꯏꯐꯅ ꯊꯝꯒꯦ, ꯂꯝ ꯑꯁꯤꯒꯤ ꯅꯤꯡꯊꯧꯕꯨ ꯑꯣꯏꯍꯟꯒꯦ꯫ ꯇꯥꯏꯕꯪ ꯃꯤꯑꯣꯏꯕ ꯂꯛꯇꯒꯤ ꯑꯊꯣꯏꯕ ꯃꯔꯥꯏꯕꯛ ꯃꯇꯤꯛ ꯆꯨꯝꯂꯕꯗꯣ ꯄꯣꯔꯛꯎ, ꯄꯣꯔꯛꯎ, ꯑꯩꯒꯤ ꯐꯝꯐꯝ ꯂꯥꯡ ꯑꯁꯤꯗ ꯃꯍꯥꯛ ꯐꯝꯍꯟꯒꯦ꯫" ꯋꯥꯍꯩ ꯀꯌꯥ ꯑꯁꯤ ꯍꯥꯏꯔꯒ ꯈꯥꯡꯅ ꯈꯥꯡꯅ ꯅꯣꯛꯏ꯫ ꯑꯉꯛꯄꯒꯤ ꯃꯇꯧꯅꯤ, ꯑꯀꯤꯕꯒꯤ ꯃꯁꯛꯅꯤ꯫ ꯃꯈ꯭ꯌꯥꯠ ꯏꯁꯥꯡ ꯁꯥꯡꯂꯗꯨꯅ ꯃꯃꯤꯠ ꯑꯗꯨꯅ ꯌꯨꯡꯐꯥꯠ ꯐꯥꯠꯂꯤ꯫ ꯉꯁꯤ ꯃꯤꯇꯥꯗꯧꯅ ꯇꯧꯏ꯫ ꯑꯗꯨꯒ ꯃꯌꯥ ꯑꯗꯨꯁꯨ ꯁꯤꯡꯖꯪꯃꯨꯛ ꯆꯥꯎꯏ꯫ ꯂꯩꯔꯤꯕ ꯃꯌꯥꯝ ꯑꯗꯨꯗꯒꯤ ꯃꯍꯥꯛꯅ ꯍꯦꯟꯅ ꯁꯛꯐꯝ ꯑꯗꯨ ꯌꯦꯡꯕꯗ ꯑꯀꯤꯕ ꯄꯣꯛꯂꯤ꯫ ꯃꯈꯨꯠ ꯑꯗꯨꯅ ꯂꯥꯏ ꯈꯨꯠꯁꯥꯡꯕꯤꯒ ꯆꯞ ꯃꯥꯟꯅꯔꯤꯕꯅꯤ꯫ ꯆꯣꯊꯦ ꯆꯣꯛꯊꯔꯕꯗꯣ ꯄꯨꯁꯤꯜꯂꯛꯂꯝꯃꯤ꯫ ꯑꯗꯨꯒ ꯎꯅꯥ ꯋꯥꯅꯥ ꯀꯌꯥꯅ ꯈꯨꯝꯖꯤꯜꯂꯒ ꯁꯥꯔꯕ ꯃꯍꯥꯛꯀꯤ ꯃꯀꯣꯜꯅꯤ ꯃꯌꯨꯝꯅꯤ ꯍꯥꯏꯗꯨꯅ ꯇꯧꯔꯤꯕꯗꯨꯒꯤ ꯐꯝꯕꯥꯜꯅꯤ ꯍꯥꯏꯗꯨꯅ ꯎꯀꯛ ꯋꯥꯀꯛ ꯀꯌꯥꯅ ꯁꯦꯝꯂꯤꯕꯗꯨꯗ ꯆꯣꯊꯦ ꯑꯗꯨ ꯉꯥꯊꯔꯒ ꯐꯝꯍꯜꯂꯝꯃꯤ꯫ ꯑꯗꯨꯒ ꯃꯈꯣꯏ ꯃꯤꯌꯥꯝꯒꯤ ꯂꯨꯆꯤꯡꯕꯤ ꯑꯣꯏꯔꯤꯕꯤ ꯂꯥꯏ ꯈꯨꯠꯁꯥꯡꯕꯤ ꯃꯥꯜꯂꯕꯤ ꯅꯨꯄꯤ ꯑꯗꯨꯅ ꯑꯁꯨꯝꯅ ꯍꯥꯏꯔꯛꯂꯝꯃꯤ, "ꯌꯦꯡꯕꯒꯤ ꯄꯦꯟꯕ ꯅꯥꯏꯗ꯭ꯔꯤ, ꯀꯌꯥꯒꯤ ꯃꯇꯤꯛ ꯐꯖꯔꯤꯕꯅꯣ꯫ ꯅꯪꯒꯨꯝꯅ ꯐꯖꯕ ꯇꯥꯏꯕꯪ ꯑꯣꯏꯕꯁꯤꯗꯤ ꯃꯪꯂꯥꯟꯗ ꯐꯥꯎꯕ ꯍꯦꯛ ꯎꯗ꯭ꯔꯤ꯫ ꯀꯌꯥꯗꯤ ꯃꯇꯤꯛ ꯐꯖꯈ꯭ꯔꯦ꯫ ꯅꯪꯁꯦ ꯑꯩꯒꯤ ꯑꯣꯏꯅ ꯐꯪꯖꯕꯗꯤ ꯃꯄꯨ ꯃꯍꯥꯛꯅ ꯑꯩꯉꯣꯟꯗ ꯇꯣꯛꯄꯒꯤ ꯃꯍꯩ ꯌꯥꯜꯂꯨ ꯍꯥꯏꯗꯨꯅ ꯇꯝꯖꯕꯒ ꯆꯞ ꯃꯥꯟꯅꯈ꯭ꯔꯦ꯫ ꯍꯦ, ꯅꯈꯣꯏ ꯀꯅꯥ ꯀꯅꯥꯅꯣ? ꯑꯩꯅ ꯃꯤꯠꯌꯦꯡ ꯇꯝꯂꯤꯉꯩꯗ ꯅꯈꯣꯏꯅ ꯀꯔꯤꯒꯤ ꯑꯃꯨꯛ ꯌꯦꯡꯁꯤꯜꯂꯛꯂꯤꯕꯅꯣ? ꯃꯤꯍꯧ ꯆꯥꯎꯔꯤꯕꯅꯣ? ꯆꯠꯂꯨ, ꯃꯝꯁꯤꯜꯂꯛꯂꯦ꯫ ꯅꯆꯤꯟꯖꯥꯛ ꯅꯊꯥ ꯇꯝꯂꯨꯔꯣ, ꯅꯠꯇ꯭ꯔꯒꯅ ꯋꯥꯇꯣꯜ ꯎꯇꯣꯟꯗ ꯌꯥꯔꯦꯛꯂꯨꯔꯣ꯫ ꯆꯠꯂꯨ, ꯆꯠꯂꯨꯅꯦꯍꯦ!" ꯋꯥꯍꯩ ꯀꯌꯥꯁꯤ ꯍꯥꯏꯔꯒ ꯃꯍꯥꯛꯅ ꯇꯥꯔꯤ꯫ ꯑꯍꯤꯡꯒꯤ ꯃꯇꯝ, ꯅꯨꯃꯤꯗꯥꯡꯒꯤ ꯃꯇꯝ ꯑꯣꯏꯁꯤꯜꯂꯛꯂꯕꯗ ꯆꯣꯊꯦ ꯑꯗꯨꯕꯨ ꯃꯍꯥꯛꯅ ꯃꯐꯝ ꯆꯥꯅ ꯑꯗꯨꯃꯛ ꯍꯤꯞꯄꯟꯈ꯭ꯔꯦ꯫ ꯑꯍꯤꯡ ꯑꯁꯤꯃꯛꯇꯗ ꯃꯍꯥꯛꯀꯤꯗꯃꯛ ꯃꯄꯨꯔꯣꯏꯕꯁꯤꯡꯗ ꯆꯠꯍꯟꯈ꯭ꯔꯦ꯫ ꯆꯣꯊꯦ ꯑꯗꯨ ꯎꯄꯥꯏ ꯂꯩꯇꯦ꯫ ꯆꯣꯊꯦ ꯑꯗꯨ ꯃꯄꯤꯔꯥ ꯆꯦꯟꯕ ꯅꯠꯇꯅ ꯃꯄꯥꯡꯒꯜ ꯄꯨꯝꯅꯃꯛ ꯁꯨꯟꯊꯈ꯭ꯔꯕꯅꯤ꯫ ꯃꯤꯔ ꯂꯥꯏꯔ ꯈꯪꯗꯕ ꯃꯈꯨꯠ ꯏꯁꯥꯡ ꯁꯥꯡꯕ ꯍꯤꯡꯆꯥꯕꯤ ꯑꯁꯤꯒꯤ ꯃꯄꯨꯔꯣꯏꯕ ꯑꯣꯏꯈ꯭ꯔꯦ ꯆꯣꯊꯦ ꯑꯗꯨ꯫ ꯑꯍꯤꯡ ꯆꯕꯨꯛꯀꯤ ꯃꯇꯝꯅꯤ꯫ ꯅꯥꯀꯜ ꯑꯃꯔꯣꯝꯗꯅ ꯑꯃꯨꯛ ꯀꯝꯗꯧꯔꯤ? ꯁꯝꯖꯥꯏ ꯑꯃꯗꯤ ꯆꯤꯡꯈꯩ ꯉꯥꯟꯕꯒꯤ ꯃꯌꯨꯝꯗꯅꯤ꯫ ꯆꯤꯡꯈꯩ ꯉꯥꯟꯕꯗꯨ ꯍꯟꯗꯛ ꯃꯔꯛ ꯑꯍꯤꯡ ꯑꯁꯤ ꯃꯍꯥꯛ ꯇꯨꯝꯕ ꯌꯥꯕ ꯅꯠꯇꯦ꯫ ꯃꯍꯥꯛꯀꯤ ꯅꯨꯄꯤ ꯑꯉꯥꯡꯁꯤꯡ ꯑꯗꯨ ꯇꯨꯝꯍꯜꯂꯒ ꯃꯍꯥꯛꯅ ꯁꯪꯉꯒ ꯂꯩꯔꯤ꯫ ꯃꯍꯥꯛꯀꯤ ꯃꯌꯥꯝꯕ ꯁꯝꯖꯥꯏ ꯑꯁꯤꯅ ꯀꯔꯤꯕꯨ ꯇꯧꯔꯛꯀꯗꯕ ꯍꯥꯏꯗꯅ ꯃꯍꯥꯛ ꯑꯗꯨ ꯀꯨꯞꯁꯦꯟ ꯁꯦꯟꯅꯔꯤ꯫ ꯍꯟꯗꯛ ꯃꯇꯩꯃ ꯃꯦꯅꯀꯥ ꯑꯉꯥꯎꯕꯤ ꯑꯁꯤꯒ ꯑꯉꯥꯎꯕ ꯇꯣꯟꯖꯥꯎꯒ ꯃꯁꯝ ꯐꯣꯏꯅꯈꯤꯕꯗꯒꯤ ꯑꯃꯨꯛꯀ ꯍꯦꯟꯅ ꯃꯍꯥꯛꯀꯤ ꯅꯨꯄꯤ ꯊꯣꯏꯅꯨ ꯑꯁꯤꯕꯨ ꯃꯌꯥꯝꯕ ꯁꯝꯖꯥꯏꯅ ꯁꯤꯡꯅꯔꯒ ꯂꯩꯔꯤꯕꯅꯤ꯫ ꯃꯇꯩ ꯃꯅꯥꯎ ꯑꯁꯤ ꯄꯨꯂꯞꯅ ꯂꯣꯏꯁꯤꯟꯈ꯭ꯔꯒꯦ ꯍꯥꯏꯗꯨꯅ ꯈꯜꯂꯕ ꯃꯥꯜꯂꯦ ꯁꯝꯖꯥꯏ ꯑꯗꯨ꯫ ꯑꯍꯤꯡ ꯆꯕꯨꯛꯀꯤ ꯃꯇꯝ ꯑꯣꯏꯔꯕꯁꯨ ꯃꯍꯥꯛ ꯂꯦꯞꯄ ꯂꯩꯇꯦ ꯈꯣꯏꯗ ꯋꯥ ꯑꯗꯨ ꯁꯥꯟꯅꯔꯤꯕ꯫ ꯑꯗꯨꯒ ꯑꯃꯨꯛ ꯑꯃꯨꯛꯁꯨ ꯈꯣꯏꯗ ꯋꯥ ꯁꯥꯟꯅꯕꯗꯨ ꯆꯞ ꯆꯞ ꯂꯦꯞꯂꯒ ꯃꯃꯥꯡꯒꯤ ꯃꯇꯝꯗ ꯋꯥꯔꯨꯀꯣꯛ ꯐꯨꯛꯄꯗ ꯐꯪꯈꯤꯕ ꯂꯥꯏꯔꯤꯛ ꯑꯗꯨ ꯐꯥꯛꯇꯣꯛꯂꯒ ꯂꯥꯏꯁꯣꯟ ꯆꯤꯊꯣꯟ ꯀꯌꯥ ꯌꯥꯎꯔꯤꯕꯗꯨ ꯃꯍꯥꯛ ꯂꯦꯞꯄ ꯂꯩꯇꯅ ꯄꯥꯔꯤ꯫ ꯑꯗꯨꯕꯨ ꯉꯁꯤꯒꯤ ꯅꯨꯃꯤꯠ ꯑꯁꯤꯗꯤ ꯑꯉꯛꯄꯒꯤ ꯃꯇꯧꯅꯤ꯫ ꯃꯈꯣꯏꯒꯤ ꯌꯨꯝ ꯏꯪꯈꯣꯜ ꯑꯁꯤꯒꯤ ꯑꯀꯣꯏꯕꯗ ꯉꯥꯛ ꯁꯦꯟꯗꯨꯅ ꯂꯩꯔꯤꯕꯤ ꯂꯥꯏꯔꯦꯝꯕꯤ ꯑꯗꯨ ꯉꯁꯤꯗꯤ ꯃꯍꯥꯛ ꯑꯉꯛꯄ ꯐꯪꯅ ꯁꯥꯐꯣꯡꯂꯛꯂꯔꯤ꯫ ꯃꯈꯣꯏꯒꯤ ꯌꯨꯝ ꯑꯁꯤꯗ ꯂꯩꯔꯤꯕ ꯃꯤꯑꯣꯏꯁꯤꯡ ꯑꯁꯤꯕꯨ ꯁꯥꯏꯗꯦꯛꯂꯒ ꯆꯥꯔꯒꯦ ꯍꯥꯏꯕꯒꯤ ꯃꯇꯥꯒꯨꯝꯅ ꯉꯁꯥꯏꯗꯒꯤ ꯑꯗꯨꯃꯛ ꯇꯝꯅꯔꯤꯕꯅꯤ꯫ ꯌꯦꯅꯈꯥ ꯂꯨꯈꯥꯁꯤꯗ ꯀꯅꯥꯒꯨꯝꯕ ꯈꯔꯅ ꯇꯨꯛ ꯇꯨꯛ ꯆꯦꯟꯕꯒꯤ ꯃꯈꯣꯜꯁꯨ ꯇꯥꯍꯜꯂꯤ꯫ ꯑꯗꯨꯒ ꯀꯔꯤꯒꯨꯝꯕꯗ ꯌꯨꯝ ꯑꯁꯤꯕꯨ ꯌꯨꯝꯊꯛ ꯑꯁꯤꯗꯒꯤ ꯀꯤꯠ ꯀꯤꯠ ꯍꯥꯏꯗꯅ ꯅꯝꯊꯔꯛꯄꯒꯨꯝ ꯇꯧꯏ꯫ ꯌꯨꯝ ꯑꯁꯤ ꯈꯥ ꯑꯋꯥꯡ ꯆꯤꯡꯏ꯫ ꯃꯅꯤꯡ ꯊꯣꯡ ꯑꯗꯨꯗ ꯀꯅꯥꯒꯨꯝꯕ ꯆꯥꯎꯔꯕ ꯃꯈꯨꯠ ꯑꯃꯅ ꯇꯣꯛ ꯇꯣꯛ ꯁꯨꯔꯛꯄꯒꯨꯝꯅ ꯃꯈꯣꯜ ꯀꯌꯥ ꯑꯃꯁꯨ ꯂꯦꯞꯇꯅ ꯇꯥꯔꯤꯕ꯫ ꯁꯝꯖꯥꯏꯒꯤ ꯀꯥ ꯃꯄꯥꯗ ꯆꯪꯁꯤꯜꯂꯒ ꯂꯥꯏ ꯀꯥꯒꯤ ꯄꯥꯜꯂꯤꯕ ꯊꯣꯡꯅꯥꯎ ꯑꯗꯨꯗ ꯃꯈꯨꯠ ꯑꯗꯨꯅ ꯀꯣꯛ ꯀꯣꯛ ꯍꯥꯏꯗꯨꯅ ꯑꯃꯨꯛꯁꯨ ꯊꯤꯜꯂꯤ꯫ ꯑꯗꯨꯒ ꯁꯝꯖꯥꯏ ꯑꯁꯤꯕꯨ ꯃꯤꯡꯒꯧ ꯊꯥꯒꯧꯔꯤ꯫ ꯀꯔꯤꯒꯨꯝꯕ ꯃꯍꯥꯛꯅ ꯃꯤꯡꯒꯧ ꯊꯥꯒꯧꯕꯁꯤ ꯁꯝꯖꯥꯏꯅ ꯍꯣꯏ ꯍꯥ ꯍꯥꯏꯗꯨꯅ ꯈꯨꯝꯂꯨꯕ ꯇꯥꯔꯕꯗꯤ ꯁꯝꯖꯥꯏꯒꯤ ꯊꯋꯥꯏ ꯃꯤꯔꯦꯜꯗꯨ ꯃꯍꯥꯛꯅ ꯁꯨꯝꯈꯤꯒꯗꯧꯔꯤꯕꯅꯤ꯫ ꯁꯝꯖꯥꯏꯒꯤ ꯑꯔꯣꯏꯕ ꯍꯥꯏꯕꯗꯨꯁꯨ ꯑꯣꯏꯈꯤꯒꯗꯧꯔꯤꯕꯅꯤ꯫ ꯃꯇꯝ ꯑꯁꯤꯃꯛꯇꯗ ꯁꯤꯡꯈꯩ ꯉꯥꯟꯕꯁꯨ ꯉꯁꯥꯏꯗꯒꯤ ꯇꯥꯔꯤꯕꯅꯤ꯫ ꯃꯍꯥꯛꯀꯤ ꯃꯄꯥꯗ ꯑꯃꯨꯛ ꯌꯧꯔꯅꯤ꯫ ꯃꯈꯣꯏꯒꯤ ꯐꯛꯂꯥꯡ ꯃꯄꯥ ꯑꯁꯤꯗ ꯇꯨꯝꯂꯤꯕꯤ ꯃꯆꯥꯅꯨꯄꯤꯒꯤ ꯈꯣꯟꯖꯦꯜ ꯁꯥꯅ, "ꯕꯥꯕꯥ, ꯕꯥꯕꯥ, ꯁꯦ, ꯑꯩ ꯃꯄꯥꯜꯗ ꯂꯩꯔꯦ꯫ ꯑꯩ ꯌꯥꯝꯅ ꯀꯤꯌꯦ ꯕꯥꯕꯥ꯫ ꯑꯃꯨꯛꯇ ꯊꯣꯛꯄꯤꯔꯛꯑꯣ꯫ ꯑꯩꯕꯨ ꯑꯃꯨꯛꯇ ꯀꯟꯕꯤꯌꯨ ꯕꯥꯕꯥ꯫ ꯑꯩ ꯌꯥꯝꯅ ꯀꯤꯌꯦ ꯕꯥꯕꯥ꯫ ꯕꯥꯕꯥ!" ꯋꯥꯍꯩ ꯀꯌꯥ ꯑꯁꯤ ꯍꯥꯏꯔꯒ ꯇꯨꯛ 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 ꯍꯥꯏꯗꯨꯅ ꯑꯃꯨꯛ ꯃꯈꯣꯏꯒꯤ ꯃꯅꯤꯡ ꯑꯗꯣꯝꯗ ꯆꯦꯟꯈꯤ꯫ ꯑꯗꯨꯕꯨ ꯁꯤꯡꯈꯩ ꯉꯥꯟꯕ ꯑꯁꯤ ꯀꯤꯒꯟꯈꯤꯗ꯭ꯔꯕ ꯃꯤꯑꯣꯏ ꯑꯃꯗꯤ ꯃꯍꯥꯛ ꯑꯣꯏꯔꯕꯅꯤ ꯍꯧꯖꯤꯛꯇꯤ꯫ ꯌꯦꯅꯈꯥ ꯑꯁꯤꯗ ꯆꯥꯛꯇꯥꯔꯤꯕꯁꯤ, ꯇꯝꯅꯔꯤꯕꯁꯤ ꯀꯅꯥ ꯑꯣꯏꯔꯤꯕꯅꯣ ꯍꯥꯏꯗꯨꯅ ꯃꯍꯥꯛ ꯌꯦꯡꯅꯤꯡꯂꯝꯃꯤ꯫ ꯃꯍꯥꯛꯀꯤ ꯋꯥꯈꯜꯗꯗꯤ ꯃꯌꯥꯝꯕ ꯁꯝꯖꯥꯏꯅ ꯁꯥꯟꯅꯔꯤꯕ ꯂꯥꯏ ꯑꯣꯏꯅ ꯅꯤꯡꯏ꯫ ꯃꯈꯣꯏꯒꯤ ꯌꯨꯝ ꯑꯁꯤꯒꯤ ꯑꯀꯣꯏꯕꯗ ꯂꯩꯔꯤꯕ ꯂꯥꯏꯔꯦꯝꯕꯤꯗꯨꯅꯤ ꯍꯥꯏꯗꯨꯅ ꯃꯍꯥꯛ ꯀꯩꯗꯧꯅꯨꯡꯗ ꯈꯜꯂꯨꯕ ꯇꯧꯗꯦ꯫ ꯋꯥꯈꯜꯗꯁꯨ ꯑꯁꯨꯝꯅ ꯈꯜꯂꯝꯃꯤ, "ꯉꯁꯤꯒꯤ ꯅꯨꯃꯤꯠꯇꯗꯤ ꯃꯍꯥꯛꯅ ꯁꯥꯟꯅꯔꯤꯕ ꯂꯥꯏ ꯑꯁꯤ ꯑꯩꯅ ꯐꯥꯔꯒꯅꯤ, ꯅꯝꯂꯒ ꯐꯥꯔꯒꯦ꯫ ꯑꯩꯈꯣꯏꯒꯤ ꯂꯥꯡ ꯑꯍꯤꯡꯕ ꯂꯩꯔꯤꯕꯁꯤꯅ ꯃꯍꯥꯛ ꯐꯥꯔꯒꯗꯕꯅꯤ, ꯊꯨꯔꯒꯗꯕꯅꯤ꯫ ꯑꯗꯨꯒ ꯃꯍꯥꯛꯅ ꯁꯥꯟꯅꯔꯤꯕ ꯂꯥꯏ ꯑꯁꯤ ꯑꯩꯅ ꯐꯥꯔꯕꯗꯤ ꯑꯩꯈꯣꯏꯒꯤ ꯐꯨꯡꯒꯥ ꯂꯩꯔꯤꯕ ꯑꯁꯤꯗ ꯈꯪꯖꯥꯎ ꯑꯁꯤ ꯊꯥꯡꯒꯠꯂꯒ ꯃꯩ ꯀ꯭ꯔꯣꯡ ꯀ꯭ꯔꯣꯡ ꯊꯥꯒꯠꯂꯒ ꯂꯥꯏ ꯑꯁꯤ ꯍꯦꯛꯇꯃꯛ ꯉꯧꯔꯒꯦ꯫ ꯃꯍꯥꯛ ꯍꯤꯡꯕ ꯉꯝꯕ꯭ꯔꯥ ꯍꯥꯏꯕꯗꯨ ꯌꯦꯡꯕ ꯇꯥꯕꯅꯤꯅ ꯆꯦꯟꯁꯤꯜꯂꯒ ꯑꯩ ꯈꯣꯡꯗ ꯇꯨꯔꯒꯗꯕꯅꯤ꯫ ꯄꯟꯊꯔꯨꯕ ꯀꯥꯟꯅꯔꯣꯏ꯫ ꯅꯨꯄꯤ ꯑꯉꯥꯡꯅ ꯇꯨꯝꯂꯤꯉꯩꯁꯤꯗ ꯑꯩ ꯃꯄꯥꯜ ꯊꯣꯛꯂꯒꯦ꯫ ꯃꯅꯤꯡ ꯊꯣꯡ ꯑꯁꯣꯝꯗꯒꯤ ꯐꯥꯎꯗꯣꯛꯂꯒ ꯆꯠꯄ ꯇꯥꯕꯅꯤ꯫" ꯑꯁꯨꯝꯅ ꯈꯜꯂꯒ ꯁꯤꯡꯈꯩ ꯉꯥꯟꯕ ꯑꯗꯣ ꯂꯥꯡ ꯑꯍꯤꯡꯕ ꯃꯍꯥꯛꯅ ꯍꯥꯟꯅꯗꯒꯤ ꯊꯧꯔꯥꯡ ꯇꯧꯗꯨꯅ ꯊꯝꯂꯕꯗꯨ ꯄꯨꯊꯣꯛꯂꯒ ꯊꯣꯡ ꯑꯗꯨ ꯇꯞꯅ ꯍꯥꯡꯗꯣꯛꯏ ꯃꯈꯣꯏꯒꯤ ꯀꯥ ꯑꯗꯣ꯫ ꯑꯗꯨꯒ ꯌꯨꯝ ꯑꯗꯨꯒꯤ ꯆꯥꯛꯈꯨꯝꯒꯤ ꯃꯅꯤꯡ ꯊꯣꯡ ꯑꯗꯣꯝꯗ ꯐꯥꯎꯗꯣꯔꯛꯂꯝꯃꯤ꯫ ꯑꯀꯣꯏꯕꯗ ꯀꯣꯏꯅ ꯀꯣꯏꯅ ꯌꯦꯡꯉꯤ꯫ ꯉꯁꯥꯏ ꯃꯈꯩ ꯃꯆꯥꯅꯨꯄꯤꯒꯤ ꯃꯈꯣꯜ ꯃꯥꯅ ꯀꯧꯔꯝꯕꯗꯣ ꯑꯃꯨꯛ ꯂꯩꯔꯝꯗ꯭ꯔꯤ꯫ ꯃꯅꯤꯡꯂꯣꯝꯗ ꯌꯦꯡꯂꯤꯉꯩꯗ ꯃꯃꯥꯡꯂꯣꯝꯗ ꯑꯃꯨꯛ ꯇꯨꯛ ꯇꯨꯛ ꯍꯥꯏꯗꯨꯅ ꯆꯦꯟꯈꯤꯕꯒꯤ ꯁꯃꯤꯜ ꯑꯃ ꯃꯉꯣꯟꯗ ꯐꯪꯏ꯫ ꯍꯤꯛꯅ ꯍꯤꯛꯅ ꯑꯃꯨꯛꯁꯨ ꯀꯞꯄꯒꯤ ꯃꯑꯣꯡ ꯇꯧꯏ꯫ ꯃꯅꯤꯡ ꯊꯣꯡ ꯑꯗꯣ ꯑꯃꯨꯛ ꯃꯍꯥꯛꯅ ꯃꯄꯥꯟꯂꯣꯝꯗꯒꯤ ꯆꯦꯠꯅ ꯄꯣꯅꯥ ꯊꯥꯔꯝꯂꯦ꯫ ꯃꯃꯥꯡ ꯑꯗꯣꯝꯗ ꯈꯣꯡꯊꯥꯡ ꯅꯥꯎꯔꯤ ꯊꯥꯡꯅ ꯃꯈꯣꯜ ꯊꯣꯛꯍꯟꯗꯕꯤ ꯆꯤꯡꯈꯩ ꯉꯥꯟꯕꯗꯨ ꯂꯥꯛꯑꯝꯃꯤ꯫ ꯑꯁꯨꯝ ꯑꯁꯨꯝ ꯂꯥꯛꯄ ꯃꯇꯝ ꯑꯁꯤꯗ ꯊꯥꯁꯤ ꯃꯇꯝꯒ ꯑꯣꯏꯕꯅꯤ꯫ ꯃꯈꯣꯏꯒꯤ ꯁꯨꯃꯥꯡꯒꯤ ꯃꯆꯤ ꯑꯃꯗ ꯑꯉꯥꯡ ꯄꯤꯛꯇ꯭ꯔꯨ ꯄꯤꯛꯄ ꯑꯃ ꯃꯐꯤ ꯑꯉꯧꯕ ꯁꯦꯠꯂꯒ ꯃꯀꯣꯛꯇ ꯆꯨꯔꯥ ꯊꯦꯠꯂꯒ ꯍꯤꯛꯅ ꯍꯤꯛꯅ ꯀꯞꯄꯒ ꯂꯩꯔꯝꯂꯤꯕꯗꯨ ꯎꯔꯤ꯫ ꯃꯇꯝ ꯑꯁꯤꯗ ꯃꯈꯣꯏꯒꯤ ꯂꯩꯀꯥꯏꯗ ꯂꯣꯏꯔꯤꯕ ꯇꯥꯎꯕꯈꯣꯏ ꯀꯌꯥ ꯑꯃꯁꯨ ꯃꯈꯣꯏꯒꯤ ꯃꯌꯨꯝꯗ ꯑꯣꯟꯁꯤꯜꯂꯒ ꯂꯥꯛ ꯂꯥꯛꯇꯅ ꯈꯣꯡꯉꯛꯏ꯫ ꯃꯗꯨ ꯄꯨꯝꯅꯃꯛꯇꯨ ꯅꯥꯊꯩꯔꯒ ꯆꯤꯡꯈꯩ ꯉꯥꯟꯕ ꯃꯈꯨꯠꯅ ꯄꯥꯏꯔꯤꯕ ꯂꯥꯡ ꯑꯍꯤꯡꯕꯗꯨꯅ ꯁꯨꯃꯥꯡ ꯃꯌꯥꯏꯗꯨꯗ ꯂꯩꯔꯤꯕꯗꯨ ꯀꯨꯞꯂꯒꯦ ꯐꯥꯔꯒꯦ ꯍꯥꯏꯕꯒꯤ ꯃꯇꯥꯒꯨꯝꯅ ꯈꯣꯡꯂꯩ ꯇꯞꯅ ꯇꯞꯅ ꯐꯥꯅ ꯆꯪꯉꯛꯂꯝꯃꯤ꯫ "ꯉꯁꯤꯒꯤ ꯅꯨꯃꯤꯠꯇꯗꯤ ꯅꯍꯥꯛ ꯉꯝꯂꯦ, ꯑꯩꯉꯣꯟꯗꯒꯤ ꯅꯥꯟꯊꯣꯛꯂꯒ ꯆꯠꯂꯨ꯫ ꯑꯗꯨꯗ ꯑꯩ ꯉꯝꯂꯕꯗꯤ ꯅꯍꯥꯛ ꯐꯥꯔꯒꯦ꯫ ꯑꯗꯨꯒ ꯑꯩꯈꯣꯏꯒꯤ ꯐꯨꯡꯒꯥꯗ ꯈꯥꯡꯖꯥꯎ ꯊꯥꯡꯒꯠꯂꯒ ꯅꯍꯥꯛꯄꯨ ꯉꯧꯔꯒ ꯃꯇꯤꯛ ꯆꯥꯕ ꯄꯔꯥ ꯑꯃ ꯏꯌꯥꯝꯕꯗ ꯇꯝꯕꯤꯔꯒꯗꯕꯅꯤ꯫" ꯋꯥꯍꯩ ꯀꯌꯥ ꯑꯁꯤ ꯍꯥꯏꯔꯒ ꯃꯍꯥꯛ ꯇꯞꯅ ꯇꯞꯅ ꯈꯣꯡꯊꯥꯡ ꯅꯧꯔꯤ ꯊꯥꯡꯅ ꯆꯪꯁꯤꯜꯂꯛꯂꯝꯃꯤ꯫ ꯑꯗꯨꯕꯨ ꯑꯉꯛꯄꯅꯤ, ꯃꯅꯥꯛ ꯌꯧꯔꯝꯗꯥꯏꯗ ꯆꯪꯃꯥꯡ ꯃꯥꯡꯈ꯭ꯔꯦ꯫ ꯆꯤꯡꯈꯩ ꯉꯥꯟꯕꯗꯨ ꯈꯪꯄ꯭ꯔꯦꯛ ꯈꯪꯏ꯫ ꯃꯥꯒꯤ ꯃꯇꯨꯡ ꯑꯗꯣꯝꯗꯒꯤ ꯑꯃꯨꯛ ꯍꯤꯛꯅ ꯍꯤꯛꯅ ꯀꯞꯂꯛꯂꯝꯃꯤ꯫ ꯃꯃꯥꯏ ꯑꯗꯣ ꯑꯃꯨꯛ ꯈꯨꯠ ꯂꯩꯊꯣꯔꯛꯏ꯫ ꯎꯔꯤ, ꯃꯃꯥꯏ ꯃꯃꯤꯠ ꯃꯦꯟꯃꯟ ꯇꯥꯗ꯭ꯔꯕꯤ, ꯃꯍꯥꯛꯀꯤ ꯐꯃꯨꯡꯗ ꯇꯨꯝꯗꯨꯅ ꯂꯩꯍꯧꯔꯤꯕꯤ ꯃꯆꯥꯅꯨꯄꯤꯒꯤ ꯁꯛꯇꯝ ꯃꯥꯟꯕ ꯑꯃꯈꯛ ꯌꯦꯅꯈꯥ ꯑꯗꯣꯝꯗ ꯑꯃꯨꯛ ꯆꯦꯟꯁꯤꯟꯈ꯭ꯔꯤꯕꯗꯣ꯫ "ꯍꯤꯔꯥ, ꯑꯣꯟꯊꯣꯛꯅ ꯃꯉꯥꯎ ꯊꯤꯈ꯭ꯔꯦꯗꯀꯣ꯫ ꯅꯪ ꯐꯥꯗꯗꯤ ꯐꯥꯔꯦ꯫" ꯑꯃꯨꯛ ꯃꯈꯣꯏꯒꯤ ꯑꯋꯥꯡ ꯊꯪꯕ ꯌꯦꯅꯈꯥ ꯆꯦꯟꯁꯤꯟꯈ꯭ꯔꯤꯕ ꯑꯗꯣꯝꯗ ꯄꯔꯞ ꯄꯔꯞ ꯆꯦꯟꯁꯤꯜꯂꯛꯂꯝꯃꯤ꯫ ꯑꯗꯨꯕꯨ ꯀꯅꯥꯁꯨ ꯑꯃꯨꯛ ꯂꯩꯔꯝꯗꯦ꯫ ꯆꯦꯟꯈꯤꯕꯒꯤ ꯁꯝ ꯐꯥꯎꯕ ꯎꯔꯤ꯫ ꯃꯝꯂꯕ ꯊꯥꯁꯤꯒꯤ ꯑꯍꯤꯡꯒ ꯑꯣꯏꯕꯅꯤ꯫ ꯃꯍꯥꯛ ꯇꯨꯗꯤ ꯈ꯭ꯌꯥꯎ ꯈ꯭ꯌꯥꯎ ꯆꯨꯡꯂꯤꯕꯅꯤ꯫ ꯃꯈꯨꯠ ꯑꯅꯤ ꯑꯗꯨꯅ ꯂꯥꯡ ꯑꯍꯤꯡꯕꯗꯨ ꯐꯜꯂꯒ ꯄꯥꯏꯔꯤꯕꯅꯤ꯫ ꯀꯨꯞꯁꯤꯜꯂꯒ ꯅꯝꯂꯒ ꯐꯥꯔꯒꯦ ꯍꯥꯏꯕꯒꯤ ꯃꯇꯥꯒꯨꯝ꯫ ꯃꯇꯝ ꯑꯁꯤꯃꯛꯇꯗ ꯃꯍꯥꯛꯀꯤ ꯀꯣꯛꯇꯣꯟ ꯃꯄꯥꯗꯒꯤ ꯃꯈꯣꯏꯒꯤ ꯃꯌꯨꯝꯒꯤ ꯌꯥꯡꯂꯦꯟ ꯃꯄꯥ ꯑꯗꯨꯗ ꯍꯤꯡꯆꯥꯕꯤ ꯃꯥꯜꯂꯕ ꯂꯥꯏꯔꯦꯝꯕꯤ ꯑꯗꯨꯅ ꯑꯣꯜꯂꯕ ꯁꯛꯇꯝ ꯑꯗꯨ ꯐꯜ ꯂꯥꯎꯅ ꯆꯣꯡꯊꯔꯛꯂꯝꯃꯤ꯫ ꯑꯗꯨꯒ ꯃꯍꯥꯛꯀꯤ ꯃꯔꯦꯡꯕꯥꯜ ꯑꯗꯨꯗ ꯇꯣꯡꯈ꯭ꯔꯦ꯫ ꯃꯈꯨꯠ ꯑꯅꯤ ꯑꯗꯨꯅ ꯆꯤꯡꯈꯩ ꯉꯥꯟꯕꯒꯤ ꯃꯀꯣꯛ ꯑꯗꯨ ꯂꯩꯊꯦꯛꯂꯒꯦ ꯍꯥꯏꯕꯒꯤ ꯃꯇꯥꯒꯨꯝꯅ ꯁꯦꯠꯅ ꯄꯥꯏꯔꯒ ꯂꯩꯈ꯭ꯔꯦ꯫ ꯃꯁꯥ ꯃꯔꯨ ꯏꯐꯥ ꯐꯥꯔꯒ ꯅꯍꯥꯟ ꯃꯈꯩ ꯐꯖꯕ ꯁꯛꯇꯝ ꯂꯥꯡꯂꯒ ꯂꯩꯔꯝꯕꯤ ꯂꯥꯏꯔꯦꯝꯕꯤ ꯑꯗꯨ ꯍꯧꯖꯤꯛꯇꯤ ꯑꯀꯤꯕꯒꯤ ꯃꯁꯛ ꯑꯣꯟꯈ꯭ꯔꯦ꯫ ꯃꯌꯥ ꯌꯥꯃꯥꯡ ꯑꯗꯨꯅ ꯁꯤꯡꯖꯃꯨꯛ ꯆꯥꯎꯏ꯫ ꯃꯈꯨꯠ ꯃꯁꯥꯗꯨꯅ ꯃꯨꯁꯤꯟ ꯃꯨꯟ ꯈꯨꯖꯤꯟ ꯑꯗꯨꯅ ꯏꯆꯥꯎ ꯆꯥꯎꯔꯒ ꯍꯦꯛ ꯂꯦꯡꯕꯗ ꯆꯤꯡꯈꯩ ꯉꯥꯟꯕꯁꯤ ꯑꯔꯣꯏꯕ ꯑꯣꯏꯔꯒꯅꯤ ꯍꯥꯏꯕꯗꯨ ꯃꯁꯥꯅ ꯈꯪꯖꯔꯝꯃꯤ꯫ ꯆꯤꯡꯈꯩ ꯉꯥꯟꯕ ꯁꯣꯔ ꯑꯗꯨ ꯇꯞꯂꯤ ꯇꯞꯂꯤ ꯍꯣꯜꯂꯒ ꯑꯀꯤꯕ ꯄꯨꯝꯅꯃꯛꯇꯨ ꯐꯥꯖꯤꯟꯅꯕꯒꯤꯗꯃꯛꯇ ꯍꯣꯠꯅꯔꯤ꯫ ꯌꯥꯟꯊꯔꯛꯂꯤꯕ ꯂꯥꯏꯔꯦꯝꯕꯤ ꯍꯤꯡꯆꯥꯕꯤ ꯑꯗꯨꯒꯤ ꯃꯈꯣꯡ ꯑꯅꯤꯃꯛꯇꯨ ꯃꯍꯥꯛ ꯃꯈꯨꯠ ꯑꯗꯨꯅ ꯆꯦꯠꯅ